ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕ ꯕꯤꯀꯥꯁ MBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯃꯤꯔꯦꯜ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕ ꯋꯥꯔꯤꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯃꯤꯔꯦꯜ꯫ ꯆꯥꯛꯈꯨꯝꯗꯨꯗ ꯆꯥꯛ ꯊꯣꯡꯅ ꯊꯣꯡꯅ ꯃꯃꯤꯠꯇꯒꯤ ꯇꯥꯔꯛꯂꯤꯕ ꯃꯄꯤ ꯑꯗꯨꯁꯨ ꯇꯩꯊꯣꯛꯂꯤ꯫ ꯃꯄꯨꯛꯅꯤꯡꯗꯁꯨ ꯑꯁꯨꯝꯅ ꯈꯜꯂꯤ ꯂꯤꯡꯖꯦꯜꯅ, "ꯄꯨꯟꯁꯤ ꯑꯁꯦ ꯋꯥꯅ ꯁꯨꯝ ꯍꯤꯡꯗꯣꯏ ꯁꯔꯨꯛ, ꯏꯃꯥꯒ ꯇꯥꯆꯧꯒ ꯑꯩꯈꯣꯏ ꯄꯨꯟꯅ ꯊꯣꯡꯂꯤꯕ ꯆꯥꯛꯁꯤꯗ ꯍꯨ ꯍꯥꯞꯇꯨꯅ ꯃꯤꯠꯀꯨꯞꯁꯤꯗ ꯄꯨꯟꯅ ꯑꯔꯣꯏꯕ ꯑꯣꯏꯈ꯭ꯔꯒꯦ꯫" ꯑꯁꯨꯝꯅ ꯍꯨ ꯂꯤꯛꯂꯤꯗꯨ ꯄꯨꯊꯣꯔꯛꯇꯨꯅ ꯍꯥꯞꯀꯦ ꯍꯦꯛ ꯇꯧꯕꯒ, ꯋꯥꯈꯜ ꯁꯣꯏꯔꯤꯕꯤ ꯃꯃꯥꯗꯨ ꯃꯀꯣꯛ ꯈꯣꯠ ꯈꯣꯠꯇꯨꯅ ꯊꯝꯕꯥꯜꯅ, "ꯏꯕꯦꯝꯃ, ꯅꯪꯕꯨ ꯆꯥꯛ ꯂꯣꯏꯔꯕ꯭ꯔꯣ? ꯏꯃꯥꯗꯤ ꯆꯥꯛ ꯌꯥꯝ ꯂꯥꯝꯃꯦ꯫" ꯁꯨꯝꯅ ꯐꯝꯊꯔꯛꯄꯒ ꯊꯥꯜꯂꯤꯕ ꯄꯨꯗꯣꯜ ꯃꯉꯥꯜꯗꯨꯗ ꯎꯔꯤ ꯃꯃꯥꯒꯤ ꯈꯨꯗꯥꯡꯗ ꯆꯩꯐꯝ ꯅꯥꯏꯅ ꯁꯣꯛꯂꯤꯕꯗꯨ꯫ ꯂꯤꯡꯖꯦꯜꯅ, "ꯏꯃꯥ, ꯈꯨꯗꯥꯡꯁꯤꯗꯤ ꯌꯥꯝꯅ ꯊꯤꯅ ꯁꯣꯛꯂꯤ꯫ ꯀꯩꯗꯧꯕꯗ ꯁꯣꯛꯂꯤꯅꯣ ꯁꯤꯕꯣ?" ꯊꯝꯕꯥꯜꯅ, "ꯑꯩꯅ ꯉꯁꯥꯏ ꯆꯥꯛ ꯂꯥꯝꯃꯟꯗꯅ ꯌꯨꯝꯊꯪꯅꯕꯁꯤꯗ ꯆꯪꯉꯒ ꯃꯣꯏꯒꯤ ꯆꯥꯛ ꯁꯔꯨꯛꯇꯣ ꯆꯥꯊꯣꯛꯎꯔꯦ꯫ ꯃꯗꯨꯗ ꯎꯔꯤꯔꯩꯅ ꯋꯥꯁꯥ ꯁꯥꯖꯩ ꯑꯃ ꯇꯨꯝꯅꯕ ꯏꯃꯥꯗ ꯀꯜꯂꯤꯅꯤ꯫" ꯂꯤꯡꯖꯦꯜ ꯃꯊꯃꯣꯏꯗꯨ ꯄꯨꯕ ꯉꯝꯗ ꯍꯦꯛꯅ ꯍꯦꯛꯅ ꯃꯃꯥꯕꯨ ꯀꯣꯟꯗꯨꯅ ꯀꯞꯆꯩ꯫ ꯊꯝꯕꯥꯜꯅ, "ꯏꯆꯥꯗ ꯀꯅꯥꯅ ꯀꯩ ꯍꯥꯏꯔꯛꯄꯒꯤ ꯀꯞꯄꯤꯅꯣ? ꯀꯞꯀꯅꯨ, ꯀꯞꯀꯅꯨ꯫ ꯑꯗꯣ ꯏꯃꯥ ꯋꯥꯔꯦ, ꯉꯥꯏꯍꯥꯛ ꯄꯣꯊꯥꯔꯨꯈꯤꯒꯦ, ꯆꯥꯛ ꯂꯣꯏꯕꯒ ꯀꯧꯔꯛꯎ꯫" ꯂꯤꯡꯖꯦꯜꯅ, "ꯏꯅꯦ, ꯅꯣꯏꯁꯦ ꯑꯣꯟꯊꯣꯛꯅꯁꯨ ꯐꯠꯇꯦꯗꯀꯣ꯫ ꯑꯇꯣꯞꯄꯁꯨ ꯅꯠꯇꯦ, ꯂꯩꯈꯤꯗ꯭ꯔꯕ ꯑꯩꯒꯤ ꯄꯥꯕꯒ ꯍꯦꯛ ꯄꯣꯛꯃꯤꯟꯅꯕ ꯃꯆꯟꯅꯤ꯫ ꯀꯩꯒꯤꯅꯣ ꯅꯣꯏꯅ ꯑꯩꯈꯣꯏꯗ ꯑꯁꯨꯛ ꯌꯥꯝꯅ ꯇꯥꯊꯤꯔꯤꯕ? ꯃꯁꯤꯕꯨ ꯁꯦꯝꯕꯤꯕ ꯃꯄꯨ ꯅꯪ ꯂꯩꯕꯒꯤꯗꯃꯛ ꯈꯨꯗꯝꯂꯣ? ꯑꯁꯨꯛ ꯂꯥꯏꯕꯛ ꯊꯤꯅ ꯇꯝꯂꯝꯂꯤꯕ ꯃꯄꯣꯛ ꯑꯁꯤꯕꯨ ꯍꯤꯡꯈꯤꯅꯤ, ꯀꯩꯒꯤ ꯁꯤꯔꯨꯅꯤ? ꯏꯃꯥ ꯏꯆꯥꯅ ꯁꯤꯈ꯭ꯔꯒ ꯃꯈꯣꯏꯅ ꯍꯔꯥꯎꯅꯕꯅꯤ꯫" ꯂꯤꯡꯖꯦꯜꯅ ꯉꯟꯇꯥ ꯍꯧꯒꯠꯇꯨꯅ ꯄꯥꯠꯇꯒꯤ ꯉꯥ ꯐꯥꯔꯨꯔꯦ ꯍꯥꯏꯔꯒ ꯀꯩꯊꯦꯜꯗ ꯌꯣꯟꯗꯨꯅ ꯐꯪꯂꯛꯄ ꯁꯦꯜ ꯈꯔ ꯑꯗꯨꯅ ꯏꯃꯨꯡ ꯄꯨꯅꯩ꯫ ꯂꯤꯡꯖꯦꯜꯒꯤ ꯃꯕꯨꯡ ꯃꯥꯂꯦꯝ ꯃꯔꯣꯜ ꯊꯣꯛꯇꯦ, ꯃꯈꯣꯡ ꯅꯥꯝꯃꯁꯨ ꯁꯤꯡꯏ꯫ ꯄꯣꯛꯂꯛꯄꯗ ꯑꯁꯨꯝꯅ ꯁꯣꯏꯅꯥꯏꯅ ꯄꯣꯛꯂꯛꯄꯗꯤ ꯅꯠꯇꯦ, ꯈꯉꯨ ꯊꯛꯇ ꯑꯣꯏꯈꯤꯕ ꯐꯤꯕꯝꯅꯤ꯫ ꯊꯝꯕꯥꯜ ꯋꯥꯈꯜ ꯄꯨꯔꯥ ꯆꯣꯏꯕꯃꯛꯇꯤ ꯅꯠꯇꯦ, ꯉꯥꯡꯅ ꯁꯛꯅꯕꯗꯤ ꯑꯗꯨꯝ ꯌꯥꯏ꯫ ꯁꯨꯝꯅ ꯉꯥꯏꯍꯥꯛꯀꯤ ꯃꯇꯨꯡ ꯆꯥꯛ ꯂꯣꯏꯔꯗꯨꯅ ꯃꯕꯨꯡꯒꯤ ꯀꯥꯗ ꯂꯥꯛꯂꯤ꯫ ꯂꯤꯡꯖꯦꯜꯅ, "ꯇꯥꯆꯧ, ꯇꯥꯆꯧ, ꯅꯁꯥꯗꯣ ꯇꯨꯝꯃꯒꯗ ꯂꯩꯔꯕꯗꯤ ꯌꯥꯔꯔꯣꯏꯌꯦ꯫ ꯆꯥꯛ ꯂꯣꯏꯔꯦ ꯂꯥꯛꯑꯣ꯫ ꯏꯃꯥꯗꯤ ꯀꯗꯥꯏ ꯆꯠꯈ꯭ꯔꯕ?" ꯃꯃꯥꯒꯤ ꯀꯥꯗ ꯑꯃꯨꯛ ꯂꯥꯛꯏ꯫ ꯊꯝꯕꯥꯜ ꯐꯃꯥꯡꯗꯨꯗ ꯂꯥꯏꯙꯤ ꯑꯃꯨꯕ ꯑꯃ ꯄꯥꯏꯗꯨꯅ ꯁꯥꯟꯅꯔꯒ ꯂꯩꯔꯝꯃꯤ꯫ ꯊꯝꯕꯥꯜꯅ, "ꯏꯆꯥ ꯑꯅꯤ ꯆꯥꯊꯣꯛꯄꯗꯤ ꯌꯥꯗꯦ꯫ ꯑꯩꯁꯨ ꯆꯥꯒꯅꯨ꯫ ꯍꯣꯔꯦꯜ ꯑꯍꯤꯡ ꯏꯕꯥꯅꯤ ꯀꯦꯀꯨ ꯂꯣꯠꯄꯤ ꯁꯥꯟꯅꯁꯤ ꯏꯇꯥ꯫" ꯍꯥꯏꯔꯛꯂꯤꯕ ꯋꯥꯗꯨ ꯇꯥꯕꯗ ꯂꯤꯡꯖꯦꯜ ꯃꯔꯝ ꯆꯥꯗꯅ ꯇꯨ ꯈꯪꯆꯨꯡ ꯆꯨꯡꯏ꯫ ꯃꯇꯝꯗꯨꯗ ꯃꯄꯥꯟꯂꯣꯝꯗꯒꯤ ꯊꯣꯡ ꯊꯤꯜꯂꯛꯂꯤ꯫ ꯂꯤꯡꯖꯦꯜ ꯊꯣꯡꯗꯨ ꯍꯥꯡꯂꯨꯕꯗ ꯎꯔꯤꯔꯩ ꯑꯣꯏꯔꯒ ꯂꯩꯔꯝꯃꯤ꯫ ꯎꯔꯤꯔꯩꯅ, "ꯏꯕꯦꯝꯃ, ꯅꯪꯗꯤ ꯅꯣꯡꯉꯥꯟꯕꯗꯒꯤ ꯅꯨꯃꯤꯠ ꯇꯥꯕ ꯐꯥꯎꯕ ꯁꯥ ꯊꯣꯛꯈꯩ ꯀꯣꯏꯆꯠ ꯆꯠꯂꯒ ꯂꯩꯔꯕꯅꯤꯅꯅꯦ, ꯀꯩꯝꯇ ꯈꯪꯉꯝꯃꯔꯣꯏꯅꯦ꯫ ꯅꯃꯥ ꯑꯉꯥꯎꯕꯁꯤꯅ ꯅꯪꯒꯤ ꯃꯥꯃꯒꯤ ꯆꯥꯛ ꯁꯔꯨꯛ ꯆꯥꯕꯗ ꯅꯠꯇꯅꯅꯦ, ꯑꯩꯒꯤ ꯃꯣꯟ ꯃꯈꯥꯗ ꯊꯝꯂꯝꯕ ꯁꯦꯜ ꯈꯔꯁꯨ ꯍꯨꯔꯥꯟꯗꯨꯅ ꯄꯨꯈ꯭ꯔꯦ꯫" ꯂꯤꯡꯖꯦꯜꯅ, "ꯀꯩꯅꯣ ꯍꯥꯏꯁꯤꯕꯣ? ꯏꯃꯥ ꯅꯪꯕꯨ ꯏꯅꯦꯒꯤ ꯁꯦꯜꯒ ꯂꯧꯊꯣꯛꯂꯨꯕ꯭ꯔꯣ?" ꯊꯝꯕꯥꯜꯅ, "ꯀꯥꯏꯗꯩ? ꯑꯩ ꯁꯦꯜ ꯂꯧꯈꯤꯗꯦ, ꯑꯩ ꯈꯪꯗꯦ꯫" ꯎꯔꯤꯔꯩꯅ, "ꯉꯥꯎꯁꯤꯟꯅꯔꯒ ꯃꯤꯒꯤ ꯃꯔꯜ ꯍꯨꯏ ꯍꯥꯏꯕꯗꯨ ꯍꯦꯛ ꯇꯧꯏꯗ꯫ ꯌꯥꯝꯅ ꯍꯩꯈ꯭ꯔꯦ꯫ ꯉꯥꯎꯔꯕꯁꯨ ꯑꯣꯏꯖꯅ ꯉꯥꯎꯏ꯫" ꯂꯤꯡꯖꯦꯜꯅ, "ꯏꯅꯦ ꯌꯥꯔꯦ ꯇꯣꯛꯄꯤꯔꯣ꯫ ꯁꯦꯜꯕꯨ ꯀꯌꯥꯅꯣ?" ꯎꯔꯤꯔꯩꯅ, "ꯂꯨꯄꯥ 400ꯅꯤ꯫ ꯃꯔꯨꯞꯀꯤ ꯍꯨꯟꯒꯦꯗꯨꯅ ꯊꯝꯂꯝꯕꯅꯤ꯫ ꯍꯌꯦꯡꯒꯤ ꯅꯨꯃꯤꯠꯇ ꯁꯦꯜꯗꯨ ꯄꯤꯗꯕ ꯌꯥꯔꯣꯏ꯫" ꯂꯤꯡꯖꯦꯜꯅ, "ꯏꯅꯦ, ꯑꯩ ꯊꯕꯛ ꯍꯜꯂꯛꯂꯒ ꯁꯤꯡꯉꯛꯂꯒꯦ꯫" ꯎꯔꯤꯔꯩꯅ, "ꯑꯗꯨꯒ ꯏꯕꯦꯝꯃ, ꯅꯪ ꯂꯩꯁꯥꯕꯤꯅꯤ, ꯁꯦꯜ ꯇꯥꯜꯂꯤꯕꯅꯤ ꯍꯥꯏꯗꯅ ꯀꯣꯏꯆꯠ ꯆꯠꯂꯤꯗꯣ ꯃꯤꯅ ꯐꯖꯅ ꯑꯃꯠꯇ ꯉꯥꯡꯅꯗꯦ꯫ ꯂꯝꯆꯠ ꯁꯥꯖꯠꯇꯣ ꯆꯨꯝꯅ ꯁꯦꯜ ꯇꯥꯜꯂꯨ꯫ ꯏꯆꯥ ꯏꯃꯧꯅꯤ ꯍꯥꯏꯕꯗ ꯃꯥꯏ ꯈꯨꯒꯗꯕ ꯊꯕꯛꯇꯤ ꯇꯧꯔꯛꯀꯅꯨ꯫" ꯂꯤꯡꯖꯦꯜ, "ꯌꯥꯔꯦ ꯏꯅꯦ, ꯇꯣꯛꯄꯤꯔꯣ, ꯃꯈꯥ ꯇꯥꯕꯤꯔꯛꯑꯅꯨ꯫ ꯃꯤꯕꯨ ꯂꯩꯇꯦ ꯂꯥꯏꯔꯔꯦ ꯍꯥꯏꯗꯅ ꯍꯥꯏꯔꯤꯈꯩ ꯄꯛꯅꯤ ꯈꯟꯕꯗꯨꯁꯨ ꯂꯥꯟꯒꯅꯤ꯫ ꯑꯗꯨꯒ ꯑꯩꯅ ꯉꯁꯤ ꯐꯥꯎꯕꯗ ꯏꯁꯥꯒꯤ ꯏꯖꯠ ꯌꯣꯜꯂꯒ ꯆꯥꯈꯤꯕꯁꯨ ꯂꯩꯇꯦ꯫ ꯏꯁꯥꯒꯤ ꯍꯨꯃꯥꯡ ꯃꯃꯜꯅ ꯋꯥꯅ ꯅꯣꯡꯉꯥꯟꯕꯗꯒꯤ ꯄꯥꯠꯇ ꯉꯥ ꯐꯥꯔꯨꯔꯒ ꯐꯪꯂꯛꯄ ꯁꯦꯜꯗꯨꯅ ꯐꯤꯕꯝ ꯆꯥꯗ꯭ꯔꯕ ꯇꯥꯆꯧꯒ ꯏꯃꯥꯒ ꯉꯝꯅꯕ ꯏꯃꯨꯡ ꯄꯨꯖꯔꯤꯕꯅꯤ꯫" ꯑꯗꯨꯝꯅ ꯑꯋꯥꯏ ꯑꯈꯨꯝ ꯇꯧꯅꯔꯤꯉꯩ ꯃꯥꯂꯦꯝ ꯃꯥꯒꯤ ꯀꯥꯗ ꯊꯥꯜꯂꯤꯕ ꯂꯥꯔꯇꯦꯟꯗꯨ ꯂꯥꯛꯇꯨꯅ ꯂꯪꯉꯛꯏ꯫ ꯊꯣꯡꯖꯤꯜ ꯃꯄꯥꯜꯗꯨꯗ ꯄꯨꯡꯆꯥꯏ ꯆꯥꯏꯅ ꯇꯥꯏ꯫ ꯃꯔꯣꯜ ꯊꯣꯛꯆꯔꯕꯁꯨ ꯃꯅꯦꯅ ꯃꯆꯜ ꯅꯨꯄꯤꯗ ꯉꯁꯥꯏꯗꯒꯤ ꯉꯥꯡꯂꯤꯕ ꯈꯣꯟꯗꯥ ꯑꯗꯨ ꯄꯥꯡꯒꯜ ꯊꯣꯛꯅ ꯈꯨꯝꯕꯗꯤ ꯉꯝꯗ, ꯉꯁꯥꯏꯗꯩ ꯉꯥꯡꯅꯔꯤꯕꯁꯤꯡꯗꯣ ꯇꯥꯕꯗ ꯈꯥꯡꯕ ꯉꯝꯕꯒꯤ ꯄꯥꯡꯒꯜ ꯋꯥꯡꯃ ꯂꯜꯂꯛꯂꯕꯗ ꯑꯁꯥꯎꯕ ꯐꯨꯗꯣꯛꯇꯨꯅ ꯎꯠꯂꯛꯂꯤꯕ ꯃꯑꯣꯡꯗꯨꯗ ꯎꯔꯤꯔꯩ ꯃꯃꯤꯠꯇꯨ ꯂꯥꯇꯦꯟ ꯂꯪꯂꯛꯂꯤꯕ ꯃꯥꯂꯦꯝꯒꯤ ꯀꯥꯗꯨꯗ ꯐꯩꯅ ꯌꯦꯡꯂꯝꯂꯒ ꯎꯔꯤꯔꯩꯅ, "ꯐꯩ ꯐꯩ, ꯃꯤ ꯎꯁꯤꯠꯇꯕ ꯁꯥꯔꯗꯅ ꯌꯦꯡꯅꯕ ꯇꯥꯔꯦꯗꯅ, ꯃꯊꯣꯡ ꯃꯔꯝ ꯈꯪꯗꯕ ꯑꯉꯥꯎ ꯑꯐꯩ ꯑꯣꯏꯅ ꯇꯧꯔꯗꯅ꯫" ꯃꯥꯂꯦꯝ ꯃꯥꯒꯤ ꯀꯥꯗꯒꯤ ꯊꯣꯛꯂꯛꯇꯨꯅ ꯀꯞꯂꯤꯕꯤ ꯂꯤꯡꯖꯦꯜꯒꯤ ꯃꯀꯣꯛꯇ "ꯀꯞꯀꯅꯨ, ꯇꯣꯛꯂꯣ" ꯍꯥꯏꯗꯨꯅ ꯅꯥꯟꯊꯕꯤꯔꯤ꯫ ꯁꯨꯝꯅ ꯂꯤꯡꯖꯦꯜ ꯋꯥꯈꯜ ꯅꯨꯡꯉꯥꯏꯇꯕꯒꯤ ꯃꯌꯥꯏꯅ ꯊꯝꯕꯥꯜꯅ ꯁꯥꯟꯅꯔꯤꯕ ꯂꯥꯏꯙꯤ ꯑꯗꯨꯒꯤ ꯃꯔꯝꯗ ꯍꯪꯒꯦ ꯈꯜꯂꯝꯕꯗꯨꯁꯨ ꯀꯥꯎꯊꯣꯛꯈ꯭ꯔꯦ꯫ ꯆꯥꯛ ꯆꯥꯕ ꯇꯣꯛꯂꯕ ꯃꯇꯨꯡ ꯃꯅꯤꯡꯂꯣꯝꯗ ꯃꯈꯨꯠꯇ ꯊꯥꯎꯃꯩ ꯑꯃ ꯄꯥꯏꯔꯒ ꯀꯣꯟꯗꯣ ꯐꯦꯡꯂꯤ꯫ ꯌꯦꯟꯊꯧ ꯍꯧꯔꯤꯕ ꯃꯈꯣꯡꯗꯨꯗ ꯀꯔꯤꯒꯨꯝꯕ ꯈꯔ ꯁꯨꯔꯨ ꯁꯨꯔꯨ ꯅꯩꯗꯨꯅ ꯂꯩꯕꯒꯤ ꯃꯈꯣꯜ ꯇꯥꯔꯛꯂꯤ꯫ ꯂꯤꯡꯖꯦꯜ ꯃꯁꯥꯗꯨ ꯀꯤꯊꯤ ꯀꯤꯔꯨꯝ ꯇꯧꯕ ꯀꯌꯥ ꯐꯥꯎꯔꯛꯇꯨꯅ ꯀꯣꯟꯗꯨ ꯊꯨꯅ ꯐꯦꯡꯕ ꯂꯣꯏꯁꯤꯜꯂꯔꯦ ꯍꯥꯏꯔꯒ ꯏꯃꯨꯡꯗ ꯆꯪꯂꯛꯂꯤ꯫ ꯃꯅꯤꯡ ꯊꯣꯡ ꯑꯗꯨ ꯆꯦꯠꯅ ꯂꯣꯟꯁꯤꯜꯂꯝꯂꯒ ꯃꯥꯒꯤ ꯀꯥ ꯇꯝꯅ ꯆꯪꯂꯛꯂꯤ꯫ ꯃꯃꯥꯒꯤ ꯀꯥꯗ ꯆꯪꯒꯦ ꯍꯥꯏꯗꯨꯅ ꯍꯦꯛ ꯇꯧꯕꯒ ꯎꯔꯦ, ꯊꯥꯎꯃꯩꯒꯤ ꯃꯉꯥꯜꯗ ꯃꯨꯁꯤꯟ ꯃꯨꯕ ꯑꯃ ꯃꯃꯥꯒꯤ ꯅꯥꯀꯜꯗ ꯐꯝꯗꯨꯅ ꯂꯩꯔꯤꯕꯗꯨ꯫ ꯂꯤꯡꯖꯦꯜ ꯁ꯭ꯋꯥꯏ ꯂꯥꯎꯏ꯫ ꯀꯥꯗꯨꯗ ꯃꯈꯣꯡ ꯊꯥꯡꯖꯤꯟꯕ ꯉꯝꯗ ꯀꯤꯅ ꯃꯆꯤ ꯂꯦꯡꯗ ꯂꯩꯔꯤꯉꯩ ꯂꯤꯡꯖꯦꯜꯒꯤ ꯅꯥꯔꯨꯝꯂꯣꯝꯗ ꯁꯣꯔ ꯈꯪꯀꯥꯝ ꯀꯥꯝꯁꯤꯜꯂꯛꯄꯒꯨꯝ ꯂꯨꯇꯨꯝ ꯇꯥꯕ ꯁꯝꯂꯥꯡ ꯑꯗꯨ ꯍꯥꯏꯒꯠꯂꯛꯏ꯫ ꯈꯪꯄ꯭ꯔꯦꯛ ꯈꯪꯅ ꯃꯃꯥꯏ ꯂꯩꯊꯣꯛꯇꯨꯅ ꯌꯦꯡꯂꯨꯕꯗ ꯀꯅꯥꯁꯨ ꯂꯩꯔꯝꯗꯦ꯫ ꯃꯃꯥꯒꯤ ꯐꯃꯨꯡ ꯇꯝꯅ ꯑꯣꯟꯁꯤꯜꯂꯛꯄꯗ ꯉꯁꯥꯏ ꯐꯝꯗꯨꯅ ꯂꯩꯔꯝꯕ ꯑꯃꯨꯕꯗꯨꯁꯨ ꯑꯃꯨꯛ ꯂꯩꯔꯝꯗ꯭ꯔꯦ꯫ ꯁꯣꯔ ꯁꯥꯡꯅ ꯍꯣꯟꯗꯣꯛꯇꯨꯅ ꯃꯃꯥꯒꯤ ꯀꯥꯗ ꯆꯪꯂꯛꯇꯨꯅ ꯊꯥꯔꯤꯕ ꯀꯥꯡꯈꯜꯗꯨ ꯐꯖꯅ ꯌꯦꯞꯁꯤꯟꯕꯤꯔꯝꯂꯦ ꯍꯥꯏꯔꯒ ꯃꯥꯒꯤ ꯇꯨꯝꯐꯝ ꯂꯩꯔꯤꯕ ꯀꯥꯗꯨꯗ ꯑꯃꯨꯛ ꯆꯪꯉꯛꯏ꯫ ꯂꯤꯡꯖꯦꯜ ꯅꯣꯡꯉꯥꯟꯕꯗꯒꯤ ꯊꯕꯛ ꯆꯠꯂꯨꯕ ꯑꯣꯏꯕꯅ ꯀꯣꯛꯀ ꯃꯣꯟꯒ ꯍꯦꯛ ꯇꯥꯏꯅꯈꯤꯕꯒ ꯑꯗꯨꯃꯛ ꯇꯨꯝꯊꯈ꯭ꯔꯦ꯫ ꯁꯣꯝꯗꯅ ꯃꯥꯂꯦꯝ ꯇꯨꯝꯊꯕ ꯌꯥꯗ ꯃꯃꯤꯠꯇꯒꯤ ꯃꯄꯤ ꯇꯥꯅ ꯀꯞꯂꯤ꯫ ꯃꯄꯨꯛꯅꯤꯡꯗꯁꯨ ꯈꯜꯂꯤ ꯃꯥꯂꯦꯝꯅ, "ꯑꯩ ꯍꯤꯡꯂꯨꯕꯩ ꯀꯥꯟꯅꯗ꯭ꯔꯦ꯫ ꯑꯁꯨꯛ ꯅꯧꯖꯔꯤꯕꯤ ꯑꯩꯒꯤ ꯏꯆꯟꯒꯤ ꯀꯣꯛꯊꯛꯇ ꯑꯋꯥꯕ ꯄꯨꯝꯕ ꯄꯨꯗꯨꯅ ꯏꯀꯥꯏ ꯏꯀꯤ ꯊꯥꯗꯣꯛꯇꯨꯅ ꯄꯥꯠꯇ ꯂꯣꯡ ꯈꯣꯟꯗꯨꯅ ꯉꯥ ꯐꯥꯔꯒ ꯐꯪꯂꯛꯄ ꯁꯦꯜꯗꯨꯅ ꯆꯥꯛꯈꯨꯝꯒꯤ ꯉꯥꯆꯦꯠ ꯊꯨꯝꯆꯦꯠ ꯄꯨꯗꯨꯅ ꯂꯩꯔꯤ꯫ ꯑꯩꯅ ꯀꯔꯤꯃꯠꯇ ꯇꯧꯗꯈꯩ ꯌꯨꯝꯁꯤꯗ ꯏꯁꯥꯁꯤꯁꯨ ꯑꯍꯤꯡꯁꯤꯅ ꯊꯦꯡꯂ ꯊꯦꯡꯂꯒ ꯍꯦꯜꯂꯛꯂꯤ꯫ ꯍꯥꯏꯐꯝ ꯈꯪꯗꯅ ꯆꯤꯛꯄ ꯅꯥꯕ꯫" ꯑꯁꯨꯝꯅ ꯃꯥꯂꯦꯝ ꯋꯥꯈꯜ ꯈꯟꯗꯨꯅ ꯂꯩꯔꯤꯉꯩꯗ ꯃꯅꯤꯡ ꯊꯣꯡꯗꯨ ꯀꯅꯥꯒꯨꯝꯕ ꯑꯃꯅ ꯁꯥꯐꯨ ꯀꯟꯅ ꯀꯧꯈꯥꯏꯔꯛꯄꯒꯨꯝ ꯇꯧꯔꯛꯂꯤꯕꯗꯨ ꯇꯥꯕꯗ ꯈꯪꯄ꯭ꯔꯦꯛ ꯈꯪꯏ꯫ ꯍꯤꯞꯇꯨꯅ ꯂꯩꯔꯝꯕꯗꯒꯤ ꯍꯧꯒꯠꯂꯛꯇꯨꯅ ꯆꯥꯛꯈꯨꯝ ꯑꯗꯣꯝꯗ ꯆꯪꯒꯦ ꯇꯧꯕꯒ ꯆꯥꯛꯈꯨꯝꯒꯤ ꯀꯣꯟ ꯂꯩꯔꯤꯕꯁꯤꯡꯗꯨ ꯆꯩꯈꯥꯏ ꯂꯪꯈꯥꯏꯕ ꯇꯧꯔꯛꯂꯤ꯫ ꯃꯈꯣꯡꯗꯨ ꯁꯤꯡ ꯁꯤꯡꯗꯨꯅ ꯂꯥꯛꯂꯦ ꯍꯥꯏꯔꯒ ꯂꯤꯡꯖꯦꯜꯒꯤ ꯀꯥꯗ ꯆꯪꯂꯛꯇꯨꯅ ꯇꯨꯝꯗꯨꯅ ꯂꯩꯔꯝꯂꯤꯕꯤ ꯂꯤꯡꯖꯦꯜꯕꯨ ꯃꯁꯥ ꯅꯣꯝꯗꯨꯅ ꯍꯧꯗꯣꯔꯛꯂꯤ꯫ ꯂꯤꯡꯖꯦꯜ ꯏꯁꯤ ꯁꯤꯡꯉꯩ ꯇꯨꯝꯂꯝꯕꯗꯒꯤ ꯃꯕꯨꯡꯅ ꯍꯧꯗꯣꯔꯛꯂꯤꯕꯗꯨ ꯇꯥꯕꯗꯒꯤ ꯍꯧꯒꯠꯂꯛꯇꯨꯅ ꯃꯕꯨꯡꯅ ꯏꯪꯒꯤꯠ ꯄꯤꯔꯤꯕ ꯆꯥꯛꯈꯨꯝ ꯑꯗꯣꯝꯗ ꯃꯈꯨꯠꯇ ꯊꯥꯎꯃꯩ ꯄꯥꯏꯗꯨꯅ ꯂꯥꯛꯂꯤ꯫ ꯑꯗꯨꯕꯨ ꯌꯥꯝꯅ ꯉꯛꯂꯤꯕꯗꯤ ꯃꯅꯤꯡ ꯊꯣꯡꯗꯨ ꯐꯤꯕꯝ ꯀꯥꯏꯗ ꯂꯩꯔꯝꯃꯤ꯫ ꯀꯣꯜ ꯂꯤꯛꯁꯤꯡꯗꯨꯁꯨ ꯃꯐꯝ ꯆꯥꯅ ꯃꯁꯤ ꯂꯦꯡꯗ ꯂꯩꯔꯝꯃꯤ꯫ ꯂꯤꯡꯖꯦꯜꯅ, "ꯇꯥꯆꯧ, ꯑꯩ ꯃꯅꯤꯡ ꯊꯣꯡꯗꯤ ꯆꯦꯠꯅ ꯂꯣꯜꯂꯝꯕꯅꯤ꯫ ꯑꯩꯗꯤ ꯏꯀꯥꯎꯕꯨ ꯀꯥꯎꯏ꯫ ꯇꯥꯆꯧꯒꯤ ꯀꯥꯗꯨ ꯊꯥꯎꯃꯩ ꯊꯥꯜꯂꯝꯗ꯭ꯔꯦ꯫ ꯑꯩ ꯊꯥꯎꯃꯩ ꯑꯃꯇꯪ ꯆꯨꯈꯠꯂꯨꯈꯤꯒꯦꯀꯣ꯫" ꯁꯨꯝꯅ ꯀꯩꯁꯨ ꯇꯧꯔꯝꯗ꯭ꯔꯕꯗꯨꯗ ꯃꯥꯒꯤ ꯃꯥꯒꯤ ꯀꯥꯗ ꯆꯪꯅꯈ꯭ꯔꯦ꯫ ꯑꯁꯣꯝꯗꯅ ꯎꯔꯤꯔꯩ ꯃꯤ ꯃꯥꯟꯅꯗ꯭ꯔꯦ ꯈꯟꯅ ꯌꯦꯡꯕꯤꯕꯅꯤ꯫ ꯎꯁꯤꯠ ꯊꯑꯣꯏꯗꯕ ꯇꯧꯔꯛꯂꯕꯅꯤꯅ ꯎꯔꯤꯔꯩ ꯀꯅꯥꯅꯣ ꯈꯪꯍꯟꯕ ꯇꯥꯔꯦꯗꯅ꯫ ꯅꯤꯃꯥꯏꯅ, "ꯑꯩꯗꯤ ꯍꯥꯠꯇꯣꯛꯈ꯭ꯔꯁꯦ ꯍꯥꯏꯗꯨꯅꯤꯀꯣ, ꯏꯪꯈꯣꯜꯁꯦ ꯑꯩꯈꯣꯏꯒꯤ ꯄꯨꯂꯞ ꯑꯣꯏꯅꯕ꯫" ꯎꯔꯤꯔꯩꯅ, "ꯍꯥꯠꯄꯗꯨꯗꯤ ꯀꯣꯟꯅꯒꯤ ꯊꯕꯛꯅꯤꯅꯦ, ꯍꯤꯡꯅ ꯍꯤꯡꯅ ꯑꯣꯠꯄꯁꯦ ꯃꯁꯤꯅ ꯍꯦꯟꯅ ꯅꯨꯡꯉꯥꯏꯇ꯭ꯔꯣ? ꯑꯩꯁꯦ ꯀꯌꯥꯝ ꯈꯪ ꯍꯩꯔꯒꯦ ꯍꯥꯏꯕꯁꯨ ꯆꯥꯡꯌꯦꯡꯁꯤꯅ ꯈꯪꯕꯗꯣ ꯉꯝꯅꯤ꯫" ꯅꯤꯃꯥꯏꯅ, "ꯑꯣꯖꯥꯗꯒꯤ ꯁꯥꯇ꯭ꯔꯅ ꯍꯦꯜꯂꯤ ꯍꯥꯏꯕꯗꯨ ꯅꯪ ꯑꯣꯏꯔꯦ꯫" ꯎꯔꯤꯔꯩꯅ, "ꯅꯪꯁꯦ ꯌꯥꯝꯅ ꯍꯩꯕ ꯖꯥꯠꯅꯤ꯫ ꯑꯗꯨꯕꯨ ꯈꯨꯜꯁꯤꯒꯤ ꯃꯤꯌꯥꯝꯁꯤꯅꯗꯤ ꯅꯪ ꯃꯥꯏꯕ ꯑꯃꯅꯤ ꯍꯥꯏꯕ ꯈꯪꯗꯦ꯫ ꯑꯩꯁꯨ ꯐꯠꯇꯕꯗꯒꯤ ꯂꯝꯗ ꯈꯪ ꯍꯩ ꯍꯥꯏꯕꯁꯨ ꯀꯅꯥꯝ ꯈꯪꯗꯦ꯫" ꯅꯤꯃꯥꯏꯅ, "ꯐꯖꯈ꯭ꯔꯕ ꯍꯩꯅꯧ ꯃꯅꯨꯡꯗ ꯇꯤꯟ ꯆꯥꯕꯕꯨ ꯀꯅꯥꯅ ꯎꯗꯣꯏꯅꯣ?" ꯋꯥꯍꯩꯁꯦ ꯍꯥꯏꯔꯒ ꯅꯣꯛꯂꯤ꯫ ꯅꯤꯃꯥꯏꯅ, "ꯉꯁꯤꯒꯤꯗꯤ ꯁ꯭ꯋꯥꯏꯗ ꯂꯣꯏꯁꯤꯜꯂꯁꯤ ꯅꯨꯄꯤ꯫ ꯇꯞꯅ ꯇꯞꯅ ꯂꯥꯛꯁꯤꯜꯂꯒ ꯂꯣꯏꯔꯦ꯫ ꯅꯪ ꯈꯔ ꯀꯨꯏꯅ ꯑꯣꯠꯈꯤꯁꯦ ꯍꯥꯏꯔꯕꯅꯤꯅꯅꯦ, ꯅꯆꯥ ꯅꯤꯄꯥ ꯑꯅꯤꯗꯤ ꯇꯨꯝꯈ꯭ꯔꯕ ꯖꯥꯠꯂꯥ?" ꯎꯔꯤꯔꯩꯅ, "ꯍꯟꯖꯤꯜꯂꯛꯈꯤꯔꯣꯏ, ꯋꯥꯠꯂꯤ꯫ ꯑꯃꯅ ꯌꯨꯔꯥꯏ ꯆꯨ ꯂꯩꯔꯦꯗꯅ, ꯑꯃꯅ ꯒꯟꯖꯥꯗ ꯉꯥꯎꯔꯒ ꯂꯩꯔꯦ꯫ ꯀꯥꯟꯗꯦ, ꯇꯨꯝꯅꯕ ꯇꯧꯔꯨꯔꯁꯤ꯫ ꯍꯅꯨꯔꯕ ꯃꯣꯏꯕꯨ ꯑꯩꯈꯣꯏꯅ ꯁꯨꯝ ꯁꯦꯟꯅ ꯂꯩ ꯉꯝꯄꯣꯠꯇꯦ꯫" ꯃꯊꯪꯒꯤ ꯅꯨꯃꯤꯠꯅꯤ꯫ ꯂꯤꯡꯖꯦꯜ, "ꯇꯥꯆꯧ, ꯑꯩ ꯄꯥꯠꯇ ꯆꯠꯂꯨꯈꯤꯒꯦ꯫ ꯆꯥꯛ ꯂꯣꯏꯔꯝꯂꯕꯅꯤ꯫ ꯏꯃꯥꯁꯦ ꯆꯠꯊꯣꯛꯍꯟꯒꯅꯨꯀꯣ꯫" ꯃꯥꯂꯦꯝꯁꯨ ꯍꯣꯏ ꯍꯥꯏꯗꯅ ꯀꯣꯛ ꯅꯣꯝꯂꯤ꯫ ꯂꯤꯡꯖꯦꯜꯁꯨ ꯄꯥꯠ ꯇꯝꯅ ꯂꯥꯛꯇꯨꯅ ꯉꯔꯥꯡ ꯃꯆꯤ ꯑꯃꯗ ꯃꯐꯝ ꯆꯥꯅ ꯊꯝꯂꯝꯕ ꯏꯟ ꯍꯪꯒꯦꯜꯗꯨ ꯃꯩ ꯊꯥꯗꯣꯛꯇꯨꯅ ꯊꯝꯂꯝꯕꯗꯨ ꯎꯕꯗ ꯃꯄꯤ ꯇꯥꯅ ꯀꯞꯂꯤ꯫ ꯂꯤꯡꯖꯦꯜꯅ, "ꯀꯩꯅꯣ ꯑꯩꯅ ꯍꯧꯖꯤꯛ ꯇꯧꯗꯣꯏꯁꯤꯕꯣ? ꯉꯥ ꯌꯣꯜꯂꯒ ꯏꯅꯦꯒꯤ ꯁꯦꯜ ꯆꯤꯡꯒꯦ ꯈꯟꯅ ꯂꯥꯛꯄꯁꯤꯗꯤ ꯑꯔꯦꯝꯕꯗ ꯇꯥꯔꯗ꯭ꯔꯥ? ꯑꯣꯟꯊꯣꯛꯅꯁꯨ ꯐꯠꯇꯦꯗꯀꯣ ꯃꯤꯁꯤꯡꯁꯦ꯫" ꯑꯗꯨꯝꯅ ꯀꯞꯂꯤꯉꯩꯗ ꯉꯥ ꯐꯥꯃꯤꯟꯅꯕ ꯅꯨꯄꯤ ꯑꯃꯅ ꯂꯤꯡꯖꯦꯜꯒꯤ ꯃꯅꯥꯛ ꯇꯝꯅ ꯆꯪꯂꯛꯇꯨꯅ ꯂꯩꯕꯥꯛꯂꯩꯅ, "ꯀꯩꯗꯧꯔꯦ ꯏꯕꯦꯝꯃ?" ꯂꯤꯡꯖꯦꯜꯅ, "ꯏꯅꯦ, ꯑꯩꯒꯤ ꯏꯟ ꯍꯪꯒꯦꯟꯁꯤ ꯀꯅꯥꯅꯅꯣ ꯈꯪꯗꯦ, ꯃꯩ ꯊꯥꯗꯣꯛꯄꯤꯔꯝꯃꯤ꯫" ꯂꯩꯕꯥꯛꯂꯩꯅ, "ꯃꯊꯣꯡ ꯍꯨꯛꯇꯕ ꯌꯨ ꯉꯥꯎꯕꯅ ꯊꯥꯔꯝꯃꯤ ꯑꯣꯏꯔꯝꯅꯤ꯫ ꯄꯥꯠ ꯃꯌꯥꯁꯤꯗꯤ ꯌꯨ ꯊꯛꯄ ꯈꯨꯜꯒꯤ ꯅꯤꯄꯥ ꯅꯍꯥ ꯈꯔ ꯂꯩꯕꯅꯤ, ꯑꯗꯨꯅ ꯑꯣꯏꯔꯝꯅꯤ꯫ ꯀꯞꯄꯅꯨ, ꯇꯣꯛꯑꯁꯦ꯫ ꯏꯅꯦꯗꯤ ꯃꯝꯃꯤꯉꯩꯗꯒꯤ ꯏꯟ ꯆꯤꯡꯕꯅꯤꯅꯅꯦ, ꯉꯥꯁꯨ ꯌꯥꯝꯃꯦ ꯐꯥꯔꯤꯁꯦ꯫ ꯀꯩꯊꯦꯜꯗ ꯆꯠꯄꯗꯤ ꯄꯥꯛ ꯉꯝꯗꯦ, ꯑꯍꯜ ꯑꯣꯏꯔꯛꯄꯁꯤꯗ ꯌꯥꯝ ꯋꯥꯏ꯫ ꯑꯗꯨꯅ ꯉꯁꯤꯗꯒꯤ ꯅꯪꯅ ꯏꯅꯦꯒꯤ ꯉꯥꯁꯤ ꯄꯨꯔꯒꯅꯦ, ꯀꯩꯊꯦꯜꯗ ꯌꯣꯟꯕꯤꯔꯣ꯫ ꯐꯪꯂꯛꯄ ꯁꯦꯜꯗꯨꯅ ꯇꯪꯈꯥꯏ ꯇꯪꯈꯥꯏ ꯌꯦꯟꯅꯔꯁꯤ꯫ ꯂꯥꯛꯑꯣ, ꯂꯥꯛꯑꯣ, ꯉꯥꯁꯤ ꯄꯨꯔꯒ ꯀꯩꯊꯦꯜꯗ ꯌꯣꯜꯂꯨꯔꯣ꯫" ꯂꯤꯡꯖꯦꯜꯁꯨ, "ꯑꯗꯣ ꯏꯅꯦ, ꯏꯅꯦꯒꯤ ꯌꯨꯝꯗꯤ ꯀꯥꯏꯗꯩꯅꯣ?" ꯂꯩꯕꯥꯛꯂꯩꯅ, "ꯄꯥꯠꯁꯤꯒꯤ ꯋꯥꯡꯃꯗ ꯎꯃꯪ ꯑꯣꯏꯅ ꯂꯩꯔꯤꯁꯦ, ꯑꯁꯤꯗ ꯌꯨꯝꯗꯣꯡꯄꯣꯛ ꯑꯃ ꯂꯩꯕꯅꯤ, ꯃꯗꯨ ꯑꯩꯒꯤ ꯌꯨꯝꯅꯤ꯫ ꯑꯗꯣ ꯉꯥꯁꯤ ꯂꯣꯏꯅꯃꯛ ꯌꯣꯟꯕꯗꯗꯤ ꯅꯨꯃꯤꯠ ꯇꯥꯔꯅꯤ꯫ ꯑꯗꯨꯅ ꯁꯦꯜꯗꯣ ꯅꯪꯉꯣꯟꯗ ꯊꯝꯖꯤꯟꯖꯔꯣ꯫ ꯍꯌꯦꯡ ꯑꯌꯨꯛ ꯅꯪꯅ ꯂꯥꯛꯄꯗꯅꯦ ꯑꯗꯨꯝ ꯄꯥꯏꯔꯛꯎ꯫ ꯀꯩꯁꯨ ꯀꯥꯏꯗꯦ ꯏꯅꯦꯒꯤꯗꯤ꯫" ꯂꯤꯡꯖꯦꯜꯁꯨ ꯍꯣꯏ ꯍꯥꯏꯗꯨꯅ ꯉꯥꯌꯥꯝꯗꯨ ꯄꯨꯗꯨꯅ ꯀꯩꯊꯦꯜ ꯇꯝꯅ ꯆꯠꯈꯤ꯫ ꯑꯁꯣꯝꯗꯅ ꯊꯝꯕꯥꯜ ꯃꯥꯒꯤ ꯂꯥꯏꯙꯤꯗꯨ ꯄꯨꯊꯣꯛꯇꯨꯅ ꯐꯃꯥꯡꯗꯨꯗ ꯁꯥꯟꯅꯔꯤ꯫ ꯃꯥꯂꯦꯝ ꯃꯃꯥꯒꯤ ꯃꯅꯥꯛꯇ ꯐꯝꯗꯨꯅ ꯃꯃꯥꯅ ꯇꯧꯔꯤꯕꯗꯨ ꯎꯕꯗ ꯃꯃꯤꯠꯇꯒꯤ ꯃꯄꯤ ꯇꯥꯅ ꯀꯞꯂꯤ꯫ ꯑꯁꯣꯝꯗꯅ ꯑꯆꯧꯕꯅ, "ꯏꯃꯥꯅ ꯍꯥꯏꯕ ꯊꯕꯛꯇꯣ ꯑꯩꯅ ꯄꯥꯡꯊꯣꯛꯂꯝꯂꯕꯅꯤ꯫ ꯉꯔꯥꯡ ꯑꯍꯤꯡ ꯂꯤꯡꯖꯦꯜꯒꯤ ꯏꯟ ꯍꯪꯒꯦꯗꯣ ꯑꯩꯅ ꯏꯃꯥꯟꯅꯕ ꯈꯔꯒ ꯆꯠꯂꯒ ꯃꯩꯅ ꯇꯨꯝꯅ ꯊꯥꯔꯝꯂꯕꯅꯤ꯫" ꯎꯔꯤꯔꯩꯅ, "ꯑꯗꯨꯅꯤꯗꯅ, ꯃꯃꯥ ꯃꯆꯥꯁꯦ ꯎꯐꯨꯜ ꯇꯥꯕ ꯃꯈꯩ ꯅꯩꯈꯥꯏꯒꯗꯕꯅꯤ꯫ ꯅꯩꯕ ꯂꯣꯏꯔꯦ ꯍꯥꯏꯔꯀꯥꯟꯗꯅꯦ ꯍꯥꯠꯇꯣꯛꯀꯗꯕ꯫" ꯏꯉꯣꯕꯤꯅ, "ꯏꯃꯥ, ꯑꯩ ꯉꯁꯥꯏꯗꯒꯤ ꯇꯥꯒꯦ ꯌꯧꯅ ꯇꯥꯕꯅꯤ꯫ ꯅꯣꯏ ꯇꯧꯔꯤꯁꯦ ꯈꯔ ꯍꯦꯟꯃꯜꯂꯤꯀꯣ꯫ ꯃꯥꯂꯦꯝ ꯍꯥꯏꯔꯦ ꯄꯥꯕ ꯏꯃꯥꯅ ꯄꯣꯠꯁꯦꯝ ꯇꯧꯗꯅ ꯑꯉꯥꯡ ꯑꯣꯏꯔꯤꯉꯩꯗꯒꯤ ꯃꯈꯣꯡꯁꯤꯁꯨ ꯁꯤꯡꯍꯜꯂꯦ꯫ ꯃꯔꯣꯜ ꯍꯥꯏꯔ ꯊꯣꯛꯍꯟꯗ꯭ꯔꯦ꯫ ꯅꯦꯆꯧꯕꯤꯁꯤꯁꯨ ꯉꯥꯎ ꯐꯩꯗꯅ ꯂꯩꯔꯤ꯫ ꯏꯆꯜꯁꯤꯅ ꯋꯥꯅ ꯉꯥ ꯌꯣꯜꯂꯒ ꯏꯃꯨꯡ ꯄꯨ ꯂꯩꯔꯤ꯫ ꯐꯤꯕꯝꯁꯤꯗ ꯍꯦꯟꯅ ꯋꯥꯅꯕ ꯁꯤꯜꯂꯤꯕꯁꯤꯕꯨ ꯅꯣꯏꯕꯨ ꯃꯤꯔꯣ?" ꯋꯥꯍꯩꯁꯤ ꯍꯥꯏꯔꯝꯂꯒ ꯁꯥꯎꯅ ꯏꯃꯨꯡꯗꯒꯤ ꯊꯣꯛꯈꯤ꯫ ꯑꯆꯧꯕ ꯐꯝꯂꯝꯕꯗꯒꯤ ꯃꯈꯨꯠ ꯈꯨꯇꯨꯝ ꯇꯥꯁꯤꯟꯗꯨꯅ ꯁꯥꯎꯅ ꯐꯨꯛ ꯍꯧꯒꯠꯂꯛꯄꯒ ꯎꯔꯤꯔꯩꯅ, "ꯉꯥꯏꯈꯣꯅꯦ ꯑꯆꯧꯕ, ꯍꯧꯖꯤꯛ ꯅꯆꯤꯟ ꯅꯅꯥꯎ ꯈꯨꯠ ꯊꯥꯅꯗꯨꯅ ꯈꯠꯅꯕ ꯊꯣꯛꯂꯕꯗꯤꯅꯦ, ꯃꯤꯅ ꯇꯥꯈ꯭ꯔꯒ ꯐꯖꯕ ꯋꯥꯐꯝ ꯅꯠꯇꯦꯅꯦ꯫" ꯏꯉꯣꯕꯤꯁꯨ ꯑꯁꯨꯝ ꯁꯥꯎꯅ ꯁꯥꯎꯅ ꯊꯣꯛꯂꯛꯄꯗꯨꯗ ꯂꯝꯄꯥꯛ ꯌꯧꯔꯛꯄꯗ ꯃꯃꯥꯟꯅꯕ ꯂꯨꯈꯣꯏ ꯕꯨꯡꯉꯣ ꯊꯦꯡꯅꯔꯦ꯫ ꯂꯨꯈꯣꯏꯅ, "ꯅꯪ ꯉꯥꯏꯕꯗ ꯋꯥꯔꯕꯅꯤꯅꯦ ꯑꯩꯈꯣꯏꯗꯤ꯫ ꯀꯥꯟꯗꯦ, ꯊꯕꯛ ꯍꯧꯔꯁꯤ ꯂꯥꯛꯑꯣ꯫" ꯏꯉꯣꯕꯤꯅ, "ꯑꯁ ꯏꯇꯥꯎ, ꯒꯟꯖꯥ ꯊꯛꯄꯒ ꯂꯥꯏꯔꯤ, ꯑꯩ ꯃꯤ ꯑꯃ ꯐꯥꯗ ꯌꯥꯗ꯭ꯔꯦ꯫" ꯕꯨꯡꯉꯣꯅ, "ꯅꯨꯄꯤ ꯐꯥꯕꯩ ꯋꯥꯔꯣ ꯏꯇꯥꯎ, ꯑꯗꯨꯛ ꯂꯥꯏꯕꯗꯨꯕꯣ?" ꯏꯉꯣꯕꯤꯅ, "ꯅꯪ ꯑꯃ ꯅꯨꯄꯤ ꯑꯉꯥꯡ ꯋꯥꯗ ꯇꯧ ꯂꯩꯌꯨ꯫" ꯕꯨꯡꯉꯣꯅ, "ꯅꯨꯄꯤ ꯅꯠꯇꯦ ꯍꯥꯏꯔꯗꯤ ꯐꯥꯗꯣꯏ ꯃꯤꯗꯨ ꯀꯩꯒꯤꯅꯣ? ꯀꯅꯥꯅꯣ ꯍꯥꯏꯔꯣꯗꯅ?" ꯏꯉꯣꯕꯤꯅ, "ꯑꯩ ꯋꯥꯁꯦ ꯁ꯭ꯋꯥꯏꯗ ꯍꯥꯏꯕ ꯅꯨꯡꯉꯥꯏꯇ꯭ꯔꯦ꯫" ꯁꯣꯝꯗꯅ ꯎꯔꯤꯔꯩ ꯃꯆꯥꯅꯤꯄꯥ ꯏꯉꯣꯕꯤꯅ ꯁꯦꯠꯂꯤꯕ ꯐꯨꯔꯤꯠꯇꯨ ꯀꯥꯇꯤꯅ ꯆꯞꯊꯠꯂꯦ ꯍꯥꯏꯔꯒ ꯂꯥꯏꯙꯤꯒꯤ ꯃꯤꯇꯝ ꯑꯃ ꯁꯥꯅ ꯅꯤꯃꯥꯏꯗ ꯄꯤꯔꯤ꯫ ꯅꯤꯃꯥꯏ ꯄꯤꯔꯛꯂꯤꯕ ꯂꯥꯏꯙꯤ ꯑꯗꯨꯗ ꯂꯥꯏꯁꯣꯟ ꯁꯣꯟꯗꯨꯅ ꯂꯪ ꯑꯍꯤꯡꯕꯅ ꯇꯔꯦꯠꯂꯛ ꯌꯦꯠꯁꯤꯜꯂꯤ꯫ ꯑꯁꯨꯝꯅ ꯍꯦꯛ ꯂꯣꯏꯕꯒ ꯃꯆꯥꯅꯤꯄꯥ ꯏꯉꯣꯕꯤꯒꯤ ꯐꯃꯨꯡ ꯊꯥꯔꯤꯕ ꯀꯥꯡꯈ ꯃꯈꯥꯗꯨꯗ ꯅꯤꯃꯥꯏꯅ ꯊꯥꯡꯖꯧ ꯑꯃ ꯄꯥꯏꯔꯒ ꯇꯧꯊꯣꯛꯂꯤ꯫ ꯃꯗꯨ ꯍꯦꯛ ꯂꯣꯏꯕꯒ ꯂꯥꯏ ꯐꯤꯔꯤꯕꯤꯗꯨ ꯐꯨꯝꯖꯤꯜꯂꯤ꯫ ꯐꯨꯝꯂꯤꯕ ꯃꯐꯝꯗꯨꯗ ꯃꯆꯤꯟꯅ ꯑꯍꯨꯝꯂꯛ ꯐꯨ ꯐꯨ ꯀꯥꯝꯊꯣꯛꯂꯤ꯫ ꯅꯤꯃꯥꯏꯅ, "ꯁꯤ ꯑꯣꯏꯔꯗꯤ ꯍꯥꯏꯅ ꯇꯥꯅꯕ ꯌꯥꯔꯅꯤ꯫" ꯎꯔꯤꯔꯩꯅ, "ꯑꯉꯥꯡ ꯃꯥꯅꯁꯨ ꯃꯃꯥ ꯃꯄꯥꯒꯤ ꯃꯥꯌꯣꯛꯇ ꯂꯦꯞꯄ ꯁꯥꯔꯗꯅ꯫" ꯁꯣꯝꯗꯅ ꯂꯝꯄꯥꯛꯇꯨꯗꯒꯤ ꯐꯅ ꯁꯥꯡꯅ ꯂꯥꯛꯂꯤ꯫ ꯃꯈꯣꯏ ꯑꯍꯨꯝꯒꯤ ꯒꯟꯖꯥ ꯊꯛꯐꯝ ꯇꯝ꯫ ꯏꯉꯣꯕꯤ ꯁꯨꯝ ꯆꯠꯂꯝꯕꯗꯒꯤ ꯃꯀꯣꯛ ꯉꯥꯎꯔꯤ ꯉꯥꯎꯔꯤ ꯇꯧꯔꯦ ꯍꯥꯏꯗꯅ ꯂꯩꯃꯥꯏꯗ ꯐꯝꯊꯈꯤ꯫ ꯁꯨꯝꯅ ꯅꯨꯃꯤꯠꯇꯣ ꯇꯥꯁꯤꯟꯈꯤꯕ ꯈꯪꯍꯧꯗꯦ꯫ ꯂꯤꯡꯖꯦꯜꯁꯨ ꯉꯥ ꯈꯔ ꯂꯩꯔꯤꯕ ꯌꯣꯟꯊꯣꯛꯂꯒ ꯍꯜꯂꯒꯦ ꯈꯟꯗꯨꯅ ꯂꯩꯔꯤ꯫ ꯃꯥꯂꯦꯝꯁꯨ ꯃꯆꯟꯅ ꯍꯜꯂꯛꯄꯗ ꯋꯥꯔꯅꯤ ꯈꯟꯅ ꯆꯥꯛꯈꯨꯝꯗꯨꯗ ꯆꯪꯗꯨꯅ ꯆꯥꯛ ꯃꯩ ꯊꯥꯒꯠꯂꯤ꯫ ꯊꯝꯕꯥꯜꯗꯤ ꯂꯥꯏ ꯐꯤꯔꯤꯕꯤꯗꯨ ꯍꯦꯛ ꯂꯣꯏꯅꯈꯤꯕꯗꯒꯤ ꯉꯥꯏꯍꯥꯛ ꯐꯥꯎ ꯄꯣꯊꯥꯗꯦ꯫ ꯃꯊꯟꯗ ꯃꯨꯔꯨꯝ ꯃꯨꯔꯨꯝ ꯁꯣꯟꯗꯨꯅ ꯅꯣꯛꯐꯦꯠ ꯅꯣꯛꯐꯦꯠ ꯇꯧꯅ ꯂꯩꯔꯤ꯫ ꯂꯥꯏꯙꯤꯗꯨꯅ, "ꯏꯇꯥ, ꯃꯄꯥꯟ ꯊꯣꯛꯑꯁꯦ, ꯑꯗꯨꯒ ꯀꯦꯀꯨ ꯂꯣꯠꯄꯤ ꯁꯥꯟꯅꯔꯨꯁꯦ꯫" ꯑꯁꯨꯝꯅ ꯊꯝꯕꯥꯜ ꯃꯃꯥꯡ ꯊꯣꯡ ꯉꯥꯁꯤꯟꯗꯨꯅ ꯂꯩꯔꯤꯕꯗꯨ ꯇꯞꯅ ꯍꯥꯡꯗꯣꯛꯇꯨꯅ ꯊꯣꯛꯈ꯭ꯔꯤ꯫ ꯂꯥꯏꯙꯤꯗꯨꯁꯨ ꯊꯝꯕꯥꯜꯒꯤ ꯃꯈꯨꯠꯇꯒꯤ ꯆꯣꯡꯊꯔꯛꯂꯦ ꯍꯥꯏꯔꯒ ꯊꯋꯥꯏ ꯄꯥꯟꯕ ꯑꯃꯒꯨꯝ ꯊꯝꯕꯥꯜꯒꯤ ꯃꯃꯥꯡ ꯊꯥꯅ ꯆꯣꯡ ꯆꯣꯡꯗꯨꯅ ꯆꯠꯂꯤ꯫ ꯊꯝꯕꯥꯜꯁꯨ ꯂꯥꯏ ꯐꯤꯔꯤꯕꯤꯗꯨꯒꯤ ꯃꯇꯨꯡ ꯏꯟꯅꯗꯨꯅ ꯆꯦꯟꯕꯣꯏ ꯆꯠꯄꯣꯏ ꯇꯥꯟꯅꯕꯤ ꯁꯥꯟꯅꯔꯤꯉꯩ, ꯂꯤꯡꯖꯦꯜ ꯊꯣꯡꯒꯥꯜ ꯍꯦꯛ ꯀꯥꯟꯁꯤꯜꯂꯛꯄꯒ ꯁꯨꯃꯥꯡꯒꯤ ꯑꯀꯣꯏꯕꯗꯨꯗ ꯃꯨꯁꯤꯟ ꯃꯨꯕ ꯃꯁꯛ ꯃꯁꯥ ꯈꯪꯗꯕ ꯑꯃꯒꯤ ꯃꯇꯨꯡꯗ ꯃꯃꯥꯅ ꯆꯦꯟꯕꯣꯏ ꯆꯠꯄꯣꯏ ꯇꯧꯗꯨꯅ ꯏꯟꯅꯔꯒ ꯂꯩꯔꯤꯕꯗꯨ ꯎꯕꯗ ꯋꯥꯈꯜ ꯇꯥꯗ ꯂꯦꯛꯊꯈ꯭ꯔꯦ꯫ ꯃꯥꯂꯦꯝ ꯆꯥꯛ ꯂꯣꯏꯁꯤꯟꯗꯨꯅ ꯃꯃꯥꯒꯤ ꯀꯥꯗ ꯆꯪꯂꯛꯄꯗ ꯃꯃꯥꯅ ꯂꯩꯕ ꯎꯗꯕꯗꯨꯗ ꯃꯄꯥꯟꯂꯣꯝꯗ ꯊꯣꯛꯂꯛꯂꯤ꯫ ꯃꯥꯅ ꯇꯧꯔꯝꯂꯤꯕ ꯃꯑꯣꯡꯗꯨ ꯎꯕꯗ ꯈꯪꯄ꯭ꯔꯦꯛ ꯈꯪꯅ ꯀꯤꯅ ꯇꯨꯡ ꯍꯜꯂꯛꯄꯗ ꯃꯈꯣꯡꯗꯨ ꯊꯣꯡꯖꯤꯜ ꯄꯥꯟꯗꯨꯗ ꯇꯨꯁꯜꯂꯤ꯫ ꯃꯥꯂꯦꯝ ꯃꯈꯨꯠꯅ ꯂꯩꯃꯥꯏꯗ ꯅꯝꯗꯨꯅ ꯊꯣꯡꯗꯨꯗ ꯁꯧꯔꯒ ꯇꯞꯅ ꯍꯧꯒꯠꯂꯛꯄ ꯃꯇꯝꯗꯗꯤ ꯍꯧꯖꯤꯛꯇ ꯃꯃꯥꯡꯗ ꯂꯩꯔꯝꯕ ꯃꯃꯥꯗꯨ ꯂꯩꯔꯝꯗ꯭ꯔꯤ꯫ ꯂꯝꯌꯥꯏꯗ ꯊꯥꯜꯂꯤꯕ ꯂꯥꯔꯇꯦꯟꯗꯨ ꯄꯥꯏꯔꯒ ꯃꯈꯣꯡ ꯆꯤꯡ ꯆꯤꯡꯗꯨꯅ ꯋꯥꯅ ꯀꯣꯟꯊꯣꯡ ꯇꯝꯅ ꯂꯥꯛꯂꯤ꯫ ꯃꯇꯝꯗꯨꯗ ꯀꯣꯟꯊꯣꯡ ꯃꯌꯥꯗ ꯀꯅꯥꯒꯨꯝꯕ ꯑꯃ ꯇꯥꯔꯒ ꯂꯩꯔꯤꯕꯗꯨ ꯎꯕꯗ ꯃꯥꯂꯦꯝ ꯆꯪꯁꯟꯗꯨꯅ ꯌꯦꯡꯂꯨꯕꯗ ꯂꯤꯡꯖꯦꯜ ꯑꯣꯏꯗꯨꯅ ꯂꯩꯔꯝꯃꯤ꯫ ꯃꯥꯂꯦꯝ ꯃꯄꯤ ꯇꯥꯅ ꯀꯞꯇꯨꯅ ꯃꯆꯟꯕꯨ ꯃꯁꯥ ꯅꯣꯝꯗꯨꯅ ꯋꯥꯈꯜ ꯂꯥꯛꯅꯕ ꯍꯣꯠꯅꯔꯤꯉꯩ ꯂꯤꯡꯖꯦꯜ ꯃꯃꯤꯠ ꯇꯞꯅ ꯄꯥꯡꯂꯛꯇꯨꯅ, "ꯇꯥꯆꯧ, ꯏꯃꯥꯗꯤ ꯍꯧꯖꯤꯛꯇ ꯁꯨꯃꯥꯡꯁꯤꯗ ꯀꯅꯥꯒꯨꯝꯕ ꯑꯃꯒ ꯆꯦꯟ ꯆꯣꯡꯗꯨꯅ ꯁꯥꯟꯅꯔꯝꯕꯅꯤ꯫" ꯁꯨꯝꯅ ꯃꯆꯤꯜ ꯃꯅꯥꯎ ꯆꯪꯗꯨꯅ ꯃꯃꯥꯕꯨ ꯏꯪꯈꯣꯜꯒꯤ ꯑꯀꯣꯏꯕꯗ ꯆꯠ ꯆꯠꯇꯨꯅ ꯌꯦꯡꯂꯤ꯫ ꯂꯩꯕ ꯎꯔꯛꯇ꯭ꯔꯕꯗꯨꯗ ꯏꯃꯨꯡꯗ ꯑꯃꯨꯛ ꯆꯪꯂꯛꯇꯨꯅ ꯀꯣꯏꯌꯦꯡ ꯌꯦꯡꯉꯤ꯫ ꯊꯝꯕꯥꯜ ꯃꯥꯒꯤ ꯐꯃꯨꯡꯗꯨꯗ ꯅꯤꯡꯉꯥꯏꯗꯨꯅ ꯇꯨꯝꯗꯨꯅ ꯂꯩꯔꯝꯃꯤ꯫ ꯃꯃꯥꯏ ꯂꯩꯔꯝꯕꯗꯨ ꯎꯕꯗ ꯈꯔ ꯅꯤꯅꯥ ꯇꯥꯖꯩ ꯃꯆꯤꯜ ꯃꯅꯥꯎꯗꯨ꯫ ꯑꯗꯨꯝꯅ ꯂꯩꯔꯤꯉꯩ ꯃꯃꯥꯡ ꯊꯣꯡ ꯉꯥꯁꯤꯜꯂꯒ ꯂꯩꯔꯤꯕꯗꯨ ꯍꯥꯡꯗꯣꯔꯛꯂꯤ꯫ ꯎꯔꯤꯔꯩꯅ, "ꯀꯩꯗꯧꯕ ꯌꯥꯎꯔꯦ ꯂꯤꯡꯖꯦꯜ? ꯁꯦꯜꯁꯨ ꯅꯁꯥꯅ ꯈꯪꯅ ꯊꯤꯜꯂꯛꯄ ꯀꯧꯕ ꯂꯩꯇꯦ꯫" ꯂꯤꯡꯖꯦꯜ ꯍꯣꯏ ꯃꯥꯏ ꯍꯥꯏꯗ ꯐꯤꯖꯤꯗ ꯀꯤꯔꯤꯕ ꯁꯦꯜꯗꯨ ꯂꯧꯊꯣꯔꯛꯇꯨꯅ ꯎꯔꯤꯔꯩꯗ ꯄꯤ꯫ ꯎꯔꯤꯔꯩꯁꯨ ꯁꯦꯜꯗꯨ ꯂꯧꯁꯤꯜꯂꯦ ꯍꯥꯏꯔꯒ ꯃꯆꯤꯜ ꯃꯅꯥꯎꯗ ꯀꯔꯦꯝꯅꯕ ꯃꯤꯠꯌꯦꯡ ꯑꯃ ꯌꯦꯡꯂꯝꯂꯒ ꯆꯠꯈꯤ꯫ ꯊꯝꯕꯥꯜ ꯍꯧꯗꯣꯛꯇꯨꯅ ꯆꯥꯛꯈꯨꯝꯗ ꯄꯨꯁꯤꯜꯂꯛꯂꯤ꯫ ꯊꯝꯕꯥꯜꯅ, "ꯅꯣꯏ ꯆꯥꯛꯁꯤ ꯑꯩ ꯆꯥꯅꯤꯡꯗꯦ꯫ ꯍꯤꯡꯒꯥꯏ ꯃꯅꯝ ꯅꯝꯃꯤ, ꯑꯩ ꯍꯩꯅꯗꯦ, ꯑꯩ ꯆꯥꯔꯔꯣꯏ꯫" ꯊꯝꯕꯥꯜ ꯐꯨꯛ ꯍꯧꯒꯠꯂꯛꯂꯦ ꯍꯥꯏꯔꯒ ꯃꯈꯨꯠꯇꯨ ꯈꯨꯖꯥꯝ ꯂꯩꯔꯤꯕꯗꯨꯗ ꯍꯥꯝꯂꯒ ꯃꯥꯒꯤ ꯀꯥꯗ ꯑꯃꯨꯛ ꯆꯪꯈ꯭ꯔꯦ꯫ ꯃꯥꯂꯦꯝ ꯃꯆꯜ ꯅꯨꯄꯤꯗ ꯌꯦꯡꯂꯒ ꯃꯀꯣꯛꯇꯨ ꯍꯥꯏ, ꯃꯥꯅ ꯊꯣꯛꯄ ꯇꯧꯖꯔꯁꯅꯨ ꯍꯥꯏꯗꯅ꯫ ꯑꯁꯨꯝꯅ ꯑꯍꯤꯡꯒꯤ ꯃꯇꯝ ꯌꯧꯔꯛꯂꯕꯗ ꯂꯤꯡꯖꯦꯜ ꯇꯨꯝꯊꯕ ꯌꯥꯗ ꯂꯩꯔꯤꯉꯩ ꯃꯇꯝꯗꯨꯗ ꯃꯃꯥꯒꯤ ꯀꯥꯗꯣꯝꯗꯒꯤ ꯅꯨꯄꯤ ꯑꯃꯅ ꯁꯤꯊ ꯁꯤꯊꯗꯅ ꯅꯣꯛꯄꯒꯤ ꯈꯣꯟꯖꯦꯜ ꯇꯥꯔꯛꯄꯗ ꯍꯤꯞꯂꯝꯕꯗꯒꯤ ꯇꯞꯅ ꯀꯨꯝꯊꯔꯛꯂꯦ ꯐꯃꯨꯡꯗꯨꯗꯒꯤ꯫ ꯃꯃꯥꯒꯤ ꯀꯥ ꯂꯩꯔꯤꯕꯗꯨꯗ ꯈꯣꯡꯊꯥꯡ ꯃꯈꯣꯜ ꯊꯣꯛꯍꯟꯗꯅ ꯂꯣꯟꯅ ꯌꯦꯡꯂꯤ꯫ ꯊꯝꯕꯥꯜꯒꯤ ꯐꯃꯥꯡꯗꯨꯗ ꯃꯨꯁꯤꯟ ꯃꯨꯕ ꯅꯨꯄꯤ ꯑꯃ ꯃꯁꯝ ꯏꯁꯥꯡ ꯁꯥꯡꯈꯩ ꯀꯣꯏꯆꯠ ꯆꯠꯇꯨꯅ ꯂꯩꯔꯝꯕꯗꯨ ꯎꯕꯗ ꯂꯤꯡꯖꯦꯜ ꯃꯤꯍꯨꯜꯒꯤ ꯈꯣꯡꯖꯦꯜ ꯑꯗꯨ ꯍꯦꯟꯒꯠꯂꯛꯂꯤ꯫ ꯂꯥꯎꯒꯦ ꯇꯧꯕꯁꯨ ꯂꯥꯏꯌꯦꯡ ꯐꯥꯖꯤꯟꯈꯤꯕꯒꯨꯝ ꯏꯛ ꯑꯥ ꯏꯛ ꯑꯥ ꯇꯧꯅ ꯂꯩꯔꯤ꯫ ꯊꯝꯕꯥꯜ ꯇꯨꯝꯂꯝꯕꯗꯒꯤ ꯍꯧꯒꯠꯂꯛꯂꯦ ꯍꯥꯏꯔꯒ ꯃꯨꯁꯤꯟ ꯃꯨꯕ ꯅꯨꯄꯤꯗꯨꯅ ꯃꯥꯡ ꯊꯥ ꯃꯃꯥꯡ ꯊꯣꯡꯗꯨ ꯃꯊꯟꯇ ꯍꯥꯡꯗꯣꯔꯛꯇꯨꯅ ꯅꯨꯄꯤꯗꯨꯒ ꯊꯣꯛꯃꯤꯟꯅꯈꯤꯕꯗꯨ ꯎꯕꯗ ꯄꯥꯈꯠꯅ ꯃꯅꯤꯡꯒꯤ ꯀꯥ ꯇꯝꯅ ꯂꯥꯛꯇꯨꯅ ꯂꯤꯡꯖꯦꯜꯅ, "ꯇꯥꯆꯧ, ꯇꯥꯆꯧ ꯇꯥꯕ꯭ꯔꯣ? ꯇꯥꯔꯗꯤ ꯑꯃꯨꯛꯇ ꯍꯧꯒꯠꯄꯤꯔꯛꯑꯣ꯫ ꯏꯃꯥꯗꯣ ꯃꯄꯥꯜ ꯊꯣꯛꯈ꯭ꯔꯦ, ꯑꯃꯨꯛꯇ ꯌꯦꯡꯂꯨꯁꯤ꯫" ꯁꯨꯝꯅ ꯃꯥꯂꯦꯝ ꯃꯆꯟꯅꯨꯄꯤꯅ ꯀꯧꯕꯗꯨ ꯇꯥꯔꯗꯨꯅ ꯍꯧꯒꯠꯂꯛꯂꯤ꯫ ꯃꯃꯥꯅ ꯆꯠꯈꯤꯕꯗꯨ ꯌꯦꯡꯂꯨꯒꯦ ꯍꯥꯏꯗꯨꯅ ꯊꯣꯛꯂꯛꯄ ꯃꯇꯝꯗꯗꯤ ꯃꯃꯥꯡ ꯊꯣꯡꯗꯨ ꯃꯄꯥꯜ ꯑꯗꯣꯝꯗꯒꯤ ꯂꯣꯟꯁꯤꯜꯂꯝꯕꯒꯨꯝ ꯊꯣꯡꯗꯨ ꯍꯥꯡꯗꯣꯛꯄ ꯌꯥꯈꯤꯗ꯭ꯔꯦ꯫ ꯂꯤꯡꯖꯦꯜꯅ, "ꯇꯥꯆꯧ, ꯁꯤꯗꯤ ꯀꯃꯥꯏꯅ ꯇꯧꯅꯤ? ꯊꯣꯡꯁꯤ ꯍꯥꯡꯕ ꯌꯥꯈꯤꯗ꯭ꯔꯦ꯫" ꯃꯥꯂꯦꯝ ꯊꯣꯡꯅꯥꯎ ꯂꯩꯔꯤꯕꯗꯨ ꯍꯥꯡꯗꯣꯛꯇꯨꯅ ꯃꯃꯥꯕꯨ ꯂꯩꯕ꯭ꯔꯥ ꯌꯦꯡꯂꯤ꯫ ꯂꯤꯡꯖꯦꯜꯁꯨ ꯊꯣꯡꯅꯥꯎꯗꯨꯗ ꯃꯃꯥꯕꯨ ꯌꯦꯡꯂꯤ꯫ ꯃꯇꯝꯗꯨꯗ ꯎꯔꯦ ꯊꯥꯕꯜ ꯃꯉꯥꯜꯗꯨꯗ ꯃꯈꯣꯏꯒꯤ ꯁꯨꯃꯥꯡꯗ ꯃꯨꯁꯤꯟ ꯃꯨꯕ ꯅꯨꯄꯤ ꯇꯔꯦꯠꯀ ꯂꯣꯏꯅꯅ ꯊꯝꯕꯥꯜ ꯃꯈꯨꯠ ꯁꯝꯅꯗꯨꯅ ꯏꯀꯣꯏ ꯀꯣꯏꯅ ꯊꯥꯕꯜ ꯆꯣꯡꯕꯒꯤ ꯃꯑꯣꯡꯒꯨꯝ ꯇꯧꯔꯤꯕꯗꯨ꯫ ꯃꯥꯂꯦꯝ ꯊꯣꯡꯅꯥꯎꯗꯨ ꯈꯪꯂꯣꯟ ꯂꯣꯟꯁꯤꯟꯈꯤ꯫ ꯑꯗꯨꯒ ꯃꯥꯒꯤ ꯀꯥꯗ ꯋꯥ ꯑꯃꯠꯇ ꯍꯥꯏꯔꯝꯗ ꯆꯪꯈꯤ꯫ ꯂꯤꯡꯖꯦꯜ ꯃꯕꯨꯡꯒꯤ ꯃꯇꯨꯡ ꯏꯟꯅꯗꯨꯅ ꯂꯥꯛꯂꯤ꯫ ꯃꯥꯂꯦꯝ ꯃꯥꯒꯤ ꯐꯃꯥꯡꯗꯨꯗ ꯐꯝꯊꯈ꯭ꯔꯤ꯫ ꯃꯄꯤ ꯇꯥꯅ ꯀꯞꯂꯤ꯫ ꯃꯃꯥꯏꯗꯁꯨ ꯈꯨꯄꯥꯛꯅ ꯃꯊꯟꯇ ꯊꯥꯖꯤꯟꯖꯩ꯫ ꯂꯤꯡꯖꯦꯜ ꯃꯕꯨꯡꯕꯨ ꯈꯥꯝꯃꯤ꯫ ꯑꯗꯨꯝꯅ ꯂꯩꯔꯤꯉꯩ ꯃꯃꯥꯡ ꯊꯣꯡꯗꯨ ꯁꯥꯐꯨ ꯀꯟꯅ ꯀꯧꯈꯥꯏꯔꯛꯂꯤ꯫ ꯃꯥꯂꯦꯝ ꯂꯤꯡꯖꯦꯜ ꯈꯪꯄ꯭ꯔꯦꯛ ꯈꯪꯅ ꯃꯁꯥꯗꯨ ꯆꯣꯡꯈꯠꯂꯤ꯫ ꯃꯇꯝꯗꯨꯗ ꯊꯝꯕꯥꯜ ꯁꯥꯎꯅ ꯃꯆꯤꯜꯗ ꯁꯥ ꯀꯩꯅ ꯉꯥꯡꯕꯒꯤ ꯃꯑꯣꯡꯒꯨꯝ ꯇꯧꯔꯒ ꯈꯣꯡꯊꯥꯡ ꯀꯟꯅ ꯊꯥꯡꯗꯨꯅ ꯊꯝꯕꯥꯜ ꯃꯥꯒꯤ ꯀꯥꯗ ꯆꯪꯈꯤ꯫ ꯌꯨꯝꯊꯛꯇꯁꯨ ꯃꯤ ꯆꯠꯄꯒꯨꯝ ꯀꯟꯅ ꯀꯟꯅ ꯅꯦꯠꯊꯔꯛꯂꯤ꯫ ꯌꯨꯝꯒꯤ ꯑꯀꯣꯏꯕꯗꯅ ꯀꯅꯥꯒꯨꯝꯕ ꯑꯃ ꯆꯦꯟꯈꯤꯕꯒꯤ ꯃꯑꯣꯡꯁꯨ ꯇꯧꯏ꯫ ꯃꯅꯤꯡ ꯊꯣꯡ ꯂꯣꯝꯗꯅ ꯁꯞꯇ꯭ꯔ ꯀꯥꯏꯈꯩ ꯊꯣꯡꯗꯨ ꯀꯟꯅ ꯀꯟꯅ ꯊꯤꯜꯂꯛꯂꯤ꯫ ꯑꯀꯤꯕ ꯐꯪꯅ ꯌꯨꯝꯗꯨꯗ ꯇꯧꯔꯛꯂꯤꯕ ꯁꯞꯇ꯭ꯔ ꯀꯌꯥꯗꯨ ꯇꯥꯕ ꯉꯝꯗ꯭ꯔꯗꯨꯅ ꯃꯆꯤꯜ ꯃꯅꯥꯎꯗꯨ ꯃꯅꯥꯗ ꯃꯈꯨꯠꯅ ꯆꯦꯠꯅ ꯃꯦꯟꯁꯤꯟꯗꯨꯅ ꯈꯥꯡꯂꯤ꯫ ꯑꯁꯣꯝꯗꯅ ꯅꯤꯃꯥꯏ ꯎꯔꯤꯔꯩ ꯂꯥꯏ ꯁꯥꯟꯅꯐꯝ ꯀꯥꯗꯨꯗ ꯍꯧꯅ ꯍꯧꯅ ꯅꯣꯛꯂꯤ꯫ ꯎꯔꯤꯔꯩꯅ, "ꯇꯥꯆꯧꯁꯨ ꯑꯩꯒꯤ ꯅꯨꯄꯥꯒꯤ ꯈꯨꯠꯇ ꯃꯄꯨꯟꯁꯤ ꯂꯣꯏꯈ꯭ꯔꯦ, ꯑꯗꯨꯒ ꯏꯅꯝꯃꯁꯨ ꯑꯩꯒꯤ ꯈꯨꯠꯇ꯫" ꯋꯥꯍꯩꯁꯤ ꯍꯥꯏꯔꯒ ꯄꯦꯟꯅ ꯅꯣꯛꯂꯤ꯫ ꯁꯨꯝꯅ ꯑꯍꯤꯡ ꯑꯗꯨꯃ ꯍꯧꯈ꯭ꯔꯦ꯫ ꯅꯣꯡ ꯉꯥꯜꯂꯤ ꯉꯥꯜꯂꯤ ꯇꯧꯕ ꯃꯇꯝꯗꯨꯗ ꯃꯆꯤꯜ ꯃꯅꯥꯎꯗꯣ ꯇꯨꯝꯗꯈꯩ ꯅꯣꯡ ꯉꯥꯟꯕ ꯐꯥꯎꯕ ꯂꯩꯕꯅ ꯃꯁꯥꯁꯤꯡꯗꯣ ꯏꯆꯣꯛ ꯆꯣꯛꯊꯩ꯫ ꯃꯃꯥꯕꯨ ꯌꯦꯡꯕ ꯊꯣꯛꯂꯛꯏ꯫ ꯑꯗꯨꯕꯨ ꯑꯉꯛꯄꯅꯤ, ꯉꯔꯥꯡ ꯃꯃꯥꯡ ꯊꯣꯡ ꯀꯧꯈꯥꯏꯔꯛꯈꯤꯕꯗꯨ ꯀꯩꯁꯨ ꯇꯧꯗꯅ ꯊꯣꯡꯗꯨ ꯃꯆꯤ ꯂꯦꯡꯗ ꯄꯣꯅꯥ ꯊꯥꯗꯨꯅ ꯂꯩꯔꯝꯃꯤ꯫ ꯊꯝꯕꯥꯜꯁꯨ ꯅꯨꯡꯉꯥꯏꯅ ꯇꯨꯝꯗꯨꯅ ꯂꯩꯔꯝꯃꯤ꯫ ꯉꯥꯏꯍꯥꯛꯀꯤ ꯃꯇꯨꯡ ꯅꯣꯡꯉꯥꯜꯂꯛꯂꯗꯨꯅ ꯂꯤꯡꯖꯦꯜ ꯃꯕꯨꯡꯗ ꯃꯃꯥꯕꯨ ꯆꯦꯛꯁꯤꯟꯅ ꯌꯦꯡꯁꯤꯟꯕꯤꯌꯨ ꯍꯥꯏꯔꯝꯂꯒ ꯄꯥꯠ ꯇꯝꯅ ꯆꯠꯈ꯭ꯔꯦ꯫ ꯁꯨꯝ ꯑꯁꯨꯝ ꯂꯥꯛꯄꯅ ꯄꯥꯠ ꯌꯧꯔꯛꯂꯗꯨꯅ ꯂꯤꯡꯖꯦꯜ ꯂꯩꯕꯥꯛ ꯂꯩꯕꯨ ꯏꯟ ꯆꯤꯡꯂꯤꯕ ꯅꯨꯄꯤ ꯃꯌꯥꯝ ꯑꯗꯨꯒꯤ ꯃꯔꯛꯇ ꯌꯥꯎꯕ꯭ꯔꯥ ꯌꯦꯡꯉꯤ꯫ ꯑꯗꯨꯕꯨ ꯂꯩꯕꯥꯛ ꯂꯩꯗꯤ ꯌꯥꯎꯕ ꯎꯔꯝꯗꯦ꯫ ꯍꯪꯉꯨꯕꯗꯁꯨ ꯂꯩꯕꯥꯛ ꯂꯩ ꯀꯅꯥꯅꯣ ꯈꯪꯗꯦ, ꯏꯟ ꯆꯤꯡꯂꯤꯕ ꯃꯌꯥꯝ ꯃꯔꯛꯁꯤꯗꯗꯤ ꯂꯩꯕꯥꯛ ꯂꯩ ꯀꯧꯕ ꯌꯥꯎꯗꯦ ꯍꯥꯏꯔꯛꯂꯤ꯫ ꯂꯤꯡꯖꯦꯜ ꯂꯩꯕꯥꯛ ꯂꯩꯒꯤ ꯃꯌꯨꯝ ꯇꯥꯛꯂꯝꯕ ꯃꯐꯝ ꯑꯗꯨ ꯇꯝꯅ ꯂꯥꯛꯏ꯫ ꯁꯨꯝ ꯁꯨꯝ ꯂꯥꯛꯄꯅ ꯃꯤꯀꯨꯞ ꯈꯔꯒꯤ ꯃꯇꯨꯡꯗ ꯂꯩꯕꯥꯛ ꯂꯩꯒꯤ ꯃꯌꯨꯝ ꯌꯧꯔꯛꯂꯗꯨꯅ ꯆꯨꯔꯤ ꯇꯥꯐꯝꯗꯨꯗ ꯂꯦꯞꯄꯒ ꯂꯩꯕꯥꯛ ꯂꯩꯕꯨ ꯇꯥꯅꯅꯕ ꯀꯧꯏ꯫ ꯀꯅꯥꯁꯨ ꯈꯨꯝꯂꯛꯇꯦ꯫ ꯌꯨꯝꯗꯨꯒꯤ ꯑꯀꯣꯏꯕꯗ ꯀꯣꯏꯌꯦꯡ ꯌꯦꯡꯂꯛꯄ ꯃꯇꯝꯗ ꯂꯩꯕꯥꯛ ꯂꯩꯒꯤ ꯁꯛꯇꯝ ꯃꯥꯡꯒꯣꯜꯒꯤ ꯊꯣꯡꯖꯤꯟ ꯃꯄꯥꯜꯗꯨꯗ ꯊꯦꯠꯇꯨꯅ ꯂꯩꯔꯝꯕꯗꯨ ꯎꯕꯗ ꯇꯨꯡ ꯈꯪꯍꯟ ꯍꯜꯂꯤ꯫ ꯃꯁꯥꯗꯨꯁꯨ ꯍꯨꯃꯥꯡ ꯑꯅꯞꯄꯤ ꯀꯥꯡꯏ꯫ ꯂꯤꯡꯖꯦꯜ ꯑꯉꯛꯄꯒ ꯂꯣꯏꯅꯅ ꯄꯥꯈꯠꯅ ꯌꯨꯝ ꯑꯗꯨꯗꯒꯤ ꯈꯣꯡꯂꯩ ꯊꯨꯅ ꯆꯦꯟꯊꯣꯔꯛꯇꯨꯅ ꯂꯩꯕꯥꯛ ꯂꯩꯒꯤ ꯀꯣꯟꯊꯣꯡ ꯈꯔ ꯍꯦꯟꯇꯣꯔꯛꯄ ꯃꯄꯥ ꯑꯗꯨꯋꯥꯏꯗ ꯅꯨꯡ ꯑꯃꯗ ꯈꯨꯗꯤ ꯊꯤꯖꯤꯟꯗꯨꯅ ꯎꯄ꯭ꯔꯥꯡ ꯎꯞꯁꯤꯟꯗꯨꯅ ꯇꯨꯁꯜꯂꯤ꯫ ꯃꯇꯝꯗꯨꯗ ꯑꯍꯜꯒꯤ ꯃꯇꯝ ꯑꯣꯏꯔꯕꯤ ꯍꯅꯨꯕꯤ ꯑꯃꯅ ꯂꯤꯡꯖꯦꯜꯕꯨ ꯍꯧꯒꯠꯄꯤꯗꯨꯅ ꯑꯁꯪꯕꯤꯅ, "ꯀꯩꯗꯧꯕ ꯌꯥꯎꯔꯦ ꯅꯨꯄꯤ ꯃꯆꯥ? ꯑꯗꯨꯛ ꯀꯟꯅ ꯇꯨꯡ ꯍꯟ ꯍꯟꯗꯅ ꯌꯦꯡꯂꯒ ꯆꯦꯜꯂꯛꯂꯤꯕꯗꯤ? ꯅꯪꯕꯨ ꯁꯣꯛꯄ꯭ꯔꯣ?" ꯂꯤꯡꯖꯦꯜꯅ, "ꯑꯕꯣꯛ, ꯑꯩ ꯀꯩꯁꯨ ꯇꯧꯗꯦꯗ, ꯑꯩ ꯆꯠꯂꯒꯦ꯫" ꯑꯁꯪꯕꯤꯅ, "ꯉꯥꯏꯈꯣꯅꯦ ꯅꯪꯕꯣ, ꯇꯞꯊꯈꯣꯅꯦ, ꯈꯣꯡꯕꯤꯗꯨꯁꯨ ꯏ ꯂꯣꯏ ꯊꯣꯛꯂꯦ꯫ ꯑꯕꯣꯛ ꯍꯤꯗꯥꯛꯀ ꯍꯥꯞꯄꯤꯒꯦ, ꯂꯥꯛꯑꯣ, ꯑꯕꯣꯛꯀꯤ ꯌꯨꯝꯗ ꯆꯪꯉꯁꯤ꯫" ꯁꯨꯝꯅ ꯍꯅꯨꯕꯤꯗꯨꯒꯤ ꯃꯌꯨꯝ ꯇꯝꯅ ꯂꯥꯛꯄꯗ ꯉꯁꯥꯏ ꯂꯩꯄꯥꯛ ꯂꯩꯒꯤ ꯀꯣꯟꯊꯣꯡꯗꯨ ꯌꯧꯔꯛꯄꯗ ꯂꯤꯡꯖꯦꯜꯅ, "ꯑꯕꯣꯛꯀꯤ ꯌꯨꯝꯁꯦ ꯁꯤꯗ ꯑꯣꯏꯕꯤꯔꯕ꯭ꯔꯥ?" ꯑꯁꯪꯕꯤꯅ, "ꯃꯥꯅꯤ, ꯆꯪꯉꯁꯤ ꯂꯥꯛꯂꯣ꯫" ꯂꯤꯡꯖꯦꯜꯅ, "ꯑꯕꯣꯛ, ꯑꯩ ꯆꯪꯉꯔꯣꯏꯒꯦ, ꯑꯩ ꯑꯃꯨꯛ ꯆꯠꯂꯒꯦ꯫" ꯑꯁꯪꯕꯤꯅ, "ꯑꯃꯨꯛꯇ ꯉꯥꯏꯈꯣꯅꯦ ꯅꯪꯕꯣ, ꯅꯁꯥꯗꯨ ꯏꯊꯛ ꯊꯛꯀꯠꯅꯁꯨ ꯎꯏ꯫ ꯀꯩꯗꯧꯔꯒꯦꯅꯦ? ꯑꯕꯣꯛꯀꯤ ꯌꯨꯝꯗ ꯍꯥꯟꯅ ꯆꯪꯈꯤꯁꯤ ꯂꯥꯛꯑꯣ꯫" ꯂꯤꯡꯖꯦꯜ ꯑꯀꯤꯕ ꯄꯥꯈꯠꯄꯒ ꯂꯣꯏꯅꯅ ꯍꯅꯨꯕꯤꯗꯨꯒꯤ ꯃꯇꯨꯡ ꯏꯟꯅꯗꯨꯅ ꯍꯩꯅꯗ ꯍꯩꯅꯗ ꯂꯩꯄꯥꯛ ꯂꯩꯍꯣꯏꯒꯤ ꯃꯌꯨꯝꯗ ꯆꯪꯉꯛꯏ꯫ ꯑꯁꯪꯕꯤꯅ, "ꯀꯥꯈꯠꯂꯛꯎ, ꯐꯤꯗꯥꯁꯤꯗ ꯐꯝꯃꯨ꯫" ꯂꯤꯡꯖꯦꯜ ꯂꯩꯄꯥꯛꯂꯩꯒꯤ ꯊꯦꯠꯂꯤꯕ ꯐꯣꯇꯣꯗꯨꯗ ꯃꯨꯟꯅ ꯌꯦꯡꯉꯤ꯫ ꯄꯨꯛꯅꯤꯡꯗꯁꯨ ꯈꯜꯂꯤ, "ꯁꯤꯈ꯭ꯔꯕ ꯃꯤꯑꯣꯏ ꯑꯃꯕꯨ ꯃꯇꯧ ꯀꯔꯝꯅ ꯑꯩꯅ ꯊꯦꯡꯅꯔꯨꯔꯤꯕ? ꯑꯩꯒꯤ ꯄꯨꯟꯁꯤꯗ ꯊꯦꯡꯅꯔꯤꯕ ꯃꯌꯥꯝꯁꯤꯕꯨ ꯀꯔꯤꯅꯣ?" ꯑꯁꯪꯕꯤꯅ, "ꯇꯦꯔꯥ ꯄꯥꯏꯕꯤ ꯊꯣꯝꯃꯕꯅꯤꯅꯅꯦ, ꯏ ꯈꯛꯈ꯭ꯔꯒꯅꯤ꯫ ꯍꯧꯖꯤꯛꯇꯤ ꯀꯔꯤꯁꯨ ꯇꯧꯔꯔꯣꯏ꯫" ꯂꯤꯡꯖꯦꯜꯅ, "ꯑꯕꯣꯛ, ꯃꯥꯡꯒꯣꯜꯁꯤꯗ ꯊꯦꯠꯂꯤꯕ ꯐꯣꯇꯣꯁꯤꯕꯨ?" ꯑꯁꯪꯕꯤꯅ, "ꯑꯩꯒꯤ ꯏꯆꯥꯅꯨꯄꯤꯅꯤ, ꯃꯃꯤꯡꯅ ꯂꯩꯄꯥꯛꯂꯩ ꯀꯧꯏ꯫" ꯂꯤꯡꯖꯦꯜꯅ, "ꯃꯇꯧ ꯀꯔꯝꯅ ꯂꯩꯈꯤꯗꯕꯅꯣ? ꯌꯨꯝꯁꯤꯗꯗꯤ ꯀꯅꯥ ꯀꯅꯥ ꯂꯩꯒꯦ?" ꯑꯁꯪꯕꯤꯅ, "ꯌꯨꯝꯁꯤꯗꯗꯤ ꯏꯊꯟꯇꯅꯤ ꯂꯩꯔꯤꯁꯦ꯫ ꯏꯆꯥꯅꯨꯄꯤꯁꯤꯗꯤ ꯃꯌꯨꯝ ꯄꯥꯜꯂꯕ ꯃꯇꯨꯡ ꯂꯩꯈꯤꯗꯕꯅꯤ꯫" ꯂꯤꯡꯖꯦꯜꯅ, "ꯑꯕꯣꯛꯀꯤ ꯏꯆꯥꯅꯨꯄꯤ ꯂꯩꯈꯤꯗꯕꯒꯤ ꯋꯥꯔꯤꯗꯣ ꯂꯤꯕꯤꯌꯨ, ꯑꯩ ꯌꯥꯝ ꯈꯪꯅꯤꯡꯉꯤ꯫" ꯑꯁꯪꯕꯤꯅ, "ꯐꯔꯦ, ꯐꯔꯦ, ꯑꯕꯣꯛ ꯂꯤꯔꯒꯦ ꯇꯥꯔꯣ꯫ ꯃꯃꯥꯡ ꯈꯨꯜꯁꯤꯗ ꯂꯩꯕ ꯅꯤꯃꯥꯏ ꯀꯧꯕ ꯅꯤꯄꯥ ꯑꯃꯗ ꯃꯌꯨꯝ ꯄꯥꯜꯂꯕ ꯃꯇꯨꯡꯗ ꯂꯩꯄꯥꯛꯂꯩ ꯃꯃꯤꯠꯇ ꯃꯆꯥ ꯑꯃꯠꯇ ꯎꯕ ꯉꯝꯈꯤꯗꯦ꯫ ꯅꯣꯡꯃꯒꯤ ꯅꯨꯃꯤꯠꯅꯤ꯫" ꯅꯤꯃꯥꯏꯅ, "ꯂꯩꯄꯥꯛꯂꯩ, ꯅꯪꯁꯨ ꯌꯨꯝꯁꯤꯗ ꯑꯗꯨꯝ ꯂꯩ꯫ ꯂꯥꯛꯂꯤꯕꯤ ꯅꯅꯥꯎꯅꯨꯄꯤ ꯑꯁꯤꯒ ꯄꯨꯟꯅ ꯍꯔꯥꯎ ꯍꯔꯥꯎ ꯃꯤꯃꯥꯡꯗ ꯈꯠꯅ ꯆꯩꯅꯕꯗꯣ ꯑꯩ ꯄꯥꯝꯗꯦ꯫ ꯅꯪꯅ ꯂꯥꯜꯂꯦ ꯍꯥꯏꯕꯒꯤ ꯋꯥ ꯅꯠꯇꯦ꯫" ꯎꯔꯤꯔꯩꯅ, "ꯏꯆꯦꯅ ꯏꯃꯤꯠꯇ ꯏꯆꯥꯁꯨ ꯎꯕ ꯉꯝꯗ꯭ꯔꯒ ꯑꯩꯅ ꯅꯥꯎꯄꯨꯔꯛꯄꯁꯤꯗ ꯀꯜꯂꯛꯇꯅ ꯇꯥꯊꯤ ꯇꯥꯑꯣꯏꯅ ꯇꯧꯔꯤꯗꯣ ꯑꯩ ꯈꯔ ꯅꯨꯡꯉꯥꯏꯇꯦ꯫" ꯂꯩꯄꯥꯛꯂꯩꯅ, "ꯑꯗꯨꯗꯤ ꯅꯪꯒꯤ ꯑꯄꯤꯛꯄ ꯋꯥꯈꯜꯂꯣꯟꯅꯤ꯫ ꯅꯪꯅ ꯍꯦꯛ ꯂꯥꯛꯄꯗꯒꯤ ꯏꯃꯨꯡꯒꯤ ꯑꯣꯏꯕ ꯃꯀꯨꯞ ꯃꯇꯥꯏ ꯄꯨꯝꯕ ꯑꯩꯅ ꯉꯝꯅꯕ ꯇꯧꯏ꯫ ꯅꯪ ꯌꯥꯎꯍꯟꯗꯉꯩ ꯇꯧꯔꯤꯕꯁꯤꯅꯤ꯫ ꯅꯪꯕꯨ ꯏꯈꯥ ꯊꯥꯕ ꯏꯅꯥꯎꯃꯛꯅꯤ ꯈꯟꯅ ꯅꯨꯡꯁꯤꯕꯩꯅꯤ꯫" ꯅꯤꯃꯥꯏꯅ, "ꯌꯨꯝꯁꯤꯗ ꯂꯩꯔꯗꯤꯅ ꯇꯧꯐꯝ ꯊꯣꯛꯄ ꯅꯠꯇ꯭ꯔꯣ? ꯅꯪ ꯑꯃ ꯑꯔꯦꯝꯕꯗ ꯊꯥꯛꯄ ꯍꯥꯏꯕꯁꯤ ꯅꯪꯒꯤ ꯂꯥꯏꯕꯛ ꯐꯕꯅꯤ꯫ ꯅꯪꯕꯨ ꯅꯨꯄꯤꯅꯦꯅ ꯀꯩꯗꯧꯔꯨꯅꯤ? ꯁꯥꯒꯩ ꯃꯨꯠꯄꯤ ꯅꯪ ꯂꯧꯔꯨꯕꯗꯒꯤ ꯃꯤꯌꯥꯝ ꯃꯥꯡꯗ ꯅꯨꯄꯤ ꯂꯣꯟꯅꯤꯡꯕꯁꯨ ꯇꯥꯍꯜꯂꯦꯗꯅ꯫" ꯂꯩꯄꯥꯛꯂꯩꯅ, "ꯅꯪꯃꯛꯅ ꯑꯗꯨꯛ ꯍꯟꯊꯕ ꯋꯥꯉꯥꯡ ꯉꯁꯤ ꯅꯪꯅ ꯅꯨꯡꯉꯥꯏꯔꯤꯕꯗꯣ ꯑꯩꯒꯤ ꯂꯧ ꯌꯣꯜꯂꯒ ꯐꯪꯂꯛꯄ ꯁꯦꯜꯗꯨꯒꯤ ꯃꯄꯥꯜꯅꯅꯤ꯫ ꯅꯨꯄꯤꯁꯤ ꯂꯧꯕꯗ ꯁꯦꯜ ꯀꯌꯥꯝ ꯇꯤꯡꯈꯤ? ꯑꯗꯨ ꯀꯅꯥꯅ ꯄꯨꯊꯣꯛꯏ?" ꯎꯔꯤꯔꯩꯅ, "ꯃꯋꯥ ꯃꯄꯨꯔꯣꯏꯕꯗ ꯃꯇꯦꯡ ꯄꯥꯡꯕꯕꯨ ꯀꯣꯊꯣꯛ ꯀꯣꯊꯣꯛꯇꯅ ꯉꯥꯡꯕꯕꯨ ꯉꯝꯃꯤꯅꯦ꯫ ꯉꯁꯤ ꯍꯥꯏꯕ ꯅꯨꯃꯤꯠꯁꯤꯗꯒꯤ ꯐꯠꯇꯕ ꯅꯪꯗꯤ ꯇꯣꯉꯥꯟ ꯆꯥꯈꯣ꯫" ꯅꯤꯃꯥꯏꯅ, "ꯑꯩꯁꯨ ꯅꯪꯕꯨ ꯂꯥꯏꯕꯛ ꯊꯤꯔꯕꯅꯤ ꯈꯟꯅ ꯁꯨꯝ ꯌꯦꯡꯕꯤꯕꯅꯤ꯫ ꯑꯗꯨꯕꯨ ꯅꯪꯁꯨ ꯉꯁꯤꯗꯒꯤꯗꯤ ꯅꯪ ꯊꯣꯛꯄ ꯆꯠꯀꯦꯔꯥ ꯂꯩꯒꯦꯔꯥ ꯑꯄꯥꯝꯕ ꯇꯧꯔꯣ꯫" ꯂꯩꯄꯥꯛꯂꯩꯅ, "ꯑꯩꯗꯤ ꯀꯩꯗꯧꯕꯩ ꯆꯠꯇꯣꯏꯕ? ꯏꯁꯥ ꯌꯥꯎꯗ꯭ꯔꯁꯨ ꯑꯩꯒꯤ ꯌꯨꯝꯅꯤ ꯁꯤ꯫ ꯑꯩꯁꯨ ꯃꯧꯅꯤ꯫ ꯃꯤꯌꯥꯝ ꯈꯪꯅ ꯂꯨꯍꯣꯡ ꯂꯥꯛꯈꯤꯕꯅꯤ꯫ ꯏꯃꯨꯡꯁꯤꯗ ꯑꯩꯒꯤꯁꯨ ꯍꯛ ꯂꯩ꯫" ꯎꯔꯤꯔꯩꯅ, "ꯅꯪꯒꯤ ꯍꯛꯇꯣ ꯐꯪꯏ ꯐꯪꯗꯦ ꯌꯦꯡ ꯇꯥꯔꯦꯗꯅ꯫ ꯊꯔꯣꯏ ꯑꯍꯥꯟꯕꯤ ꯑꯣꯟꯁꯤꯟꯅꯕ ꯗꯥꯎ ꯌꯥꯔꯣꯏꯅꯦ꯫" ꯂꯩꯄꯥꯛꯂꯩ ꯋꯥꯍꯩꯗꯨ ꯍꯥꯏꯔꯛꯄꯗ ꯎꯔꯤꯔꯩꯗ ꯈꯨꯄꯥꯛꯅ ꯃꯃꯥꯏ ꯃꯃꯤꯠ ꯈꯪꯗꯉꯩ ꯊꯥꯖꯤꯜꯂꯤ꯫ ꯅꯤꯃꯥꯏꯅ, "ꯋꯥꯒꯤ ꯋꯥ ꯆꯨꯝꯅ ꯉꯥꯡꯅꯧꯅꯦ, ꯅꯈꯨꯠ ꯌꯥꯎꯕꯗꯨꯗꯤ ꯈꯔ ꯍꯦꯟꯃꯜꯂꯤꯅꯦ꯫" ꯎꯔꯤꯔꯩꯅ, "ꯐꯩ, ꯐꯩ, ꯑꯩꯅ ꯀꯩꯗꯧꯔꯒꯦ ꯌꯦꯡꯉꯨ꯫" ꯂꯩꯄꯥꯛꯂꯩꯅ, "ꯑꯩ ꯂꯧ ꯌꯣꯟꯈꯤꯕꯒꯤ ꯁꯦꯟꯐꯝꯗꯣ ꯍꯧꯖꯤꯛꯃꯛ ꯏꯈꯨꯠꯇ ꯁꯤꯟꯅꯧ꯫ ꯑꯩ ꯑꯃꯨꯛ ꯍꯟꯅ ꯃꯐꯝꯁꯤꯗ ꯈꯣꯡꯒꯨꯜ ꯇꯥꯔꯛꯂꯣꯏ꯫" ꯅꯤꯃꯥꯏꯅ, "ꯂꯩꯄꯥꯛꯂꯩ, ꯇꯞꯊꯈꯣꯅꯦ ꯅꯪꯕꯣ꯫ ꯂꯩꯃꯤꯟꯅꯔꯕꯗꯤ ꯈꯔꯁꯨ ꯈꯠꯅ ꯆꯩꯅꯕ ꯍꯥꯏꯕꯁꯦ ꯃꯁꯥꯅ ꯇꯥꯕꯅꯤ꯫ ꯑꯩꯁꯨ ꯅꯪꯕꯨ ꯅꯨꯡꯁꯤꯗꯕ ꯅꯠꯇꯦ꯫ ꯅꯅꯥꯎꯅꯨꯄꯤꯁꯤꯒꯤ ꯃꯃꯥꯡꯗ ꯅꯪꯒꯤ ꯃꯤꯆꯪ ꯆꯪꯉꯤ ꯍꯥꯏꯈꯤꯅꯤ ꯍꯥꯏꯕꯒꯤ ꯑꯗꯨ ꯉꯥꯡꯁꯤꯟꯅꯕꯅꯤ꯫ ꯃꯥꯗꯤ ꯁꯥꯒꯩ ꯃꯨꯠꯇꯅꯕ ꯂꯧꯈꯤꯕꯅꯤ, ꯅꯨꯡꯁꯤꯗꯅ ꯂꯧꯈꯤꯕ ꯅꯠꯇꯦ꯫ ꯅꯪ ꯑꯩꯒꯤ ꯈꯜꯂꯒ ꯆꯠꯈꯤꯕ ꯌꯥꯗꯦꯀꯣ꯫ ꯑꯩ ꯅꯅꯥꯎꯅꯨꯄꯤꯁꯦ ꯆꯩꯔꯨꯈꯤꯒꯦ꯫ ꯀꯞꯀꯅꯨ, ꯑꯩ ꯂꯩꯔꯤꯁꯤꯗꯤ꯫" ꯑꯁꯨꯝꯅ ꯂꯩꯄꯥꯛꯂꯩꯕꯨ ꯅꯤꯃꯥꯏꯅ ꯊꯦꯝꯖꯤꯟꯅꯈꯤ꯫ ꯂꯧꯒꯤ ꯁꯦꯟꯐꯝ ꯄꯜꯂꯛꯄꯗꯨꯗ ꯅꯤꯃꯥꯏꯅ, "ꯎꯔꯤꯔꯩ, ꯃꯤꯒꯤ ꯊꯋꯥꯏ ꯁꯣꯛꯄ ꯋꯥꯗꯤ ꯅꯪꯁꯨ ꯉꯥꯡꯒꯅꯨ꯫ ꯁꯦꯟꯐꯝ ꯃꯌꯥꯝꯁꯦ ꯍꯧꯖꯤꯛ ꯑꯩꯒꯤ ꯈꯨꯠꯇ ꯂꯩꯔꯤꯕꯅꯤ꯫ ꯃꯁꯤ ꯄꯤꯗ ꯌꯥꯔꯣꯏ ꯍꯥꯏꯍꯧꯏ꯫ ꯁꯦꯜ ꯈꯔꯗꯤ ꯅꯪꯒꯤ ꯁꯅꯥ ꯁꯥꯖꯤꯟꯈꯤꯕ ꯃꯌꯥꯝꯗꯣ ꯀꯥꯏꯗꯩ ꯁꯦꯜ ꯂꯧꯔꯨꯗꯨꯅ ꯍꯧꯖꯤꯛ? ꯆꯠꯂꯣ, ꯄꯪꯒꯅꯨꯀꯣ, ꯅꯆꯦꯗ ꯂꯥꯜꯂꯦ ꯍꯥꯏꯔꯨꯆꯣ꯫" ꯎꯔꯤꯔꯩꯅ, "ꯍꯣꯏ, ꯑꯗꯨꯁꯨ ꯆꯨꯝꯃꯤ꯫ ꯅꯪꯅ ꯑꯩ ꯐꯨꯕ ꯁꯥꯔꯛꯑꯣ, ꯑꯗꯨꯒ ꯑꯩꯅ ꯀꯞꯁꯤꯟꯅꯔꯒꯦ꯫ ꯏꯆꯦꯒꯤ ꯃꯃꯥꯡꯗ ꯐꯨꯖꯤꯟꯅꯔꯛꯑꯣꯕ꯫ ꯁꯦ, ꯆꯩꯁꯤ ꯄꯥꯏꯔꯒ ꯐꯨꯗꯣꯏ ꯇꯥꯟꯅꯔꯛꯑꯣ꯫ ꯑꯩ ꯏꯆꯦꯒꯤ ꯃꯅꯥꯛꯇ ꯆꯠꯂꯒꯦ꯫" ꯅꯤꯃꯥꯏꯅ, "ꯉꯥꯏꯈꯣ, ꯆꯦꯟꯈꯤꯕꯒ ꯌꯥꯔꯣꯏ꯫ ꯅꯪꯅ ꯈꯨꯠ ꯄꯦꯟꯅ ꯐꯨꯊꯔꯒ ꯑꯩ ꯄꯦꯜꯂꯅꯤ꯫ ꯅꯆꯦꯁꯤꯗ ꯅꯪꯅ ꯑꯁꯨꯛ ꯌꯥꯝꯅ ꯎꯁꯤꯠꯇꯕ꯫ ꯑꯩꯒꯤ ꯏꯃꯥꯡꯃꯛꯇꯗ ꯅꯪꯅ ꯍꯥꯠꯂꯒ ꯑꯩ ꯄꯦꯜꯂꯅꯤ꯫" ꯎꯔꯤꯔꯩꯅ, "ꯏꯆꯦ, ꯑꯩ ꯌꯥꯝ ꯂꯥꯜꯂꯦ, ꯑꯩꯕꯨ ꯑꯃꯨꯛꯇ ꯉꯥꯛꯄꯤꯌꯣ꯫ ꯑꯩ ꯃꯇꯨꯡꯗ ꯑꯃꯨꯛ ꯍꯟꯅ ꯏꯆꯦꯗ ꯆꯤꯟ ꯈꯨꯝꯖꯔꯔꯣꯏ꯫" ꯂꯩꯄꯥꯛꯂꯩꯅ, "ꯑꯃꯨꯛꯇ ꯉꯥꯏꯕꯤꯈꯣ ꯇꯥꯗ, ꯑꯉꯥꯡ ꯃꯁꯥ ꯋꯥꯏ ꯁꯪꯗꯕꯁꯤꯗ ꯑꯗꯨꯝꯅ ꯇꯧꯕꯤꯒꯅꯨ꯫ ꯐꯠꯇꯦ, ꯑꯩ ꯀꯩꯁꯨ ꯅꯨꯡꯉꯥꯏꯇꯕ ꯂꯩꯇꯦ꯫ ꯄꯣꯛꯃꯤꯟꯅꯕ ꯏꯅꯥꯎꯒꯨꯝꯅ ꯈꯜꯂꯤ꯫ ꯃꯤꯅ ꯇꯥꯔꯒ ꯌꯥꯝ ꯐꯖꯗ꯭ꯔꯦ꯫" ꯅꯤꯃꯥꯏꯅ, "ꯎꯔꯤꯔꯩ, ꯉꯁꯤꯒꯤꯗꯤ ꯉꯥꯛꯄꯤꯔꯕꯅꯤ꯫ ꯅꯆꯦꯒꯤ ꯃꯥꯏ ꯌꯦꯡꯂꯒ ꯃꯇꯨꯡꯗ ꯑꯃꯨꯛ ꯍꯟꯅ ꯅꯆꯦꯗ ꯎꯁꯤꯠ ꯊꯑꯣꯏꯗꯕ ꯇꯧꯔꯕ ꯑꯩꯕꯨ ꯐꯠꯇꯦ ꯍꯥꯏꯒꯅꯨ꯫ ꯏꯃꯨꯡꯒꯤ ꯊꯕꯛꯁꯨ ꯅꯪꯅ ꯉꯝꯕ ꯊꯕꯛꯇꯤ ꯇꯧꯅꯕ ꯍꯣꯠꯅꯧ꯫" ꯑꯁꯪꯕꯤꯅ, "ꯑꯁꯨꯝꯅ ꯅꯤꯃꯥꯏ ꯎꯔꯤꯔꯩ ꯂꯧ ꯇꯧꯗꯨꯅ ꯏꯆꯥꯅꯨꯄꯤꯕꯨ ꯑꯐꯕ ꯁꯥꯗꯨꯅ ꯂꯣꯏꯅꯈꯤ꯫ ꯂꯩꯄꯥꯛꯂꯩ ꯅꯣꯡꯃ ꯅꯣꯡꯃꯒꯤ ꯃꯌꯥꯡ ꯁꯨꯝ ꯀꯪꯁꯤꯜꯂꯛꯈꯤ꯫ ꯆꯥꯅ ꯆꯥꯅ ꯃꯁꯥ ꯃꯌꯦꯡ ꯇꯥꯔꯛꯈꯤ꯫ ꯅꯣꯡꯃꯒꯤ ꯅꯨꯃꯤꯠꯅꯤ꯫ ꯑꯩꯅ ꯃꯥꯡꯒꯣꯜꯗ ꯐꯝꯂꯤꯉꯩ ꯌꯥꯝꯅ ꯋꯥꯅ ꯑꯩꯒꯤ ꯏꯅꯥꯛꯇ ꯂꯥꯛꯈꯤ꯫" ꯂꯩꯄꯥꯛꯂꯩꯅ, "ꯏꯃꯥ, ꯅꯪꯕꯨ ꯆꯥꯛ ꯆꯥꯔꯕ꯭ꯔꯣ?" ꯑꯁꯪꯕꯤꯅ, "ꯏꯊꯟꯇ ꯑꯣꯏꯕꯁꯤꯗ ꯂꯥꯝꯂꯀꯥꯟꯗ ꯊꯣꯡꯂꯒꯦ ꯍꯥꯏꯗꯅ ꯐꯝꯗꯨꯅ ꯂꯩꯔꯤꯕꯁꯤꯅꯤꯅꯦ꯫ ꯏꯆꯥꯕꯨ ꯀꯩꯗꯧꯔꯒꯦ? ꯅꯁꯥ ꯉꯝꯗ꯭ꯔꯕ꯭ꯔꯥ? ꯀꯨꯆꯨ ꯀꯨꯃꯦꯟꯗꯨꯁꯨ ꯃꯨꯁꯤꯟꯅ ꯎꯏꯅꯦ꯫ ꯅꯃꯥꯏ ꯅꯃꯤꯠꯇꯨꯁꯨ ꯏꯃꯛ ꯃꯛꯁꯤꯜꯂꯤ꯫" ꯂꯩꯄꯥꯛꯂꯩꯅ, "ꯏꯃꯥ, ꯑꯩ ꯏꯁꯥꯁꯤ ꯌꯥꯝꯅ ꯋꯥꯏ꯫ ꯑꯍꯤꯡ ꯑꯍꯤꯡ ꯁꯣꯔ ꯐꯨꯟꯒꯠꯂꯤ꯫ ꯆꯥꯛ ꯆꯥꯕ ꯃꯇꯝꯗꯁꯨ ꯄꯨꯛꯁꯦ ꯅꯥꯕ ꯐꯥꯎꯏ꯫ ꯍꯥꯏꯐꯝ ꯈꯪꯗꯦ꯫ ꯃꯌꯦꯛ ꯁꯦꯡꯅ ꯁꯤꯃꯛꯅꯤ ꯍꯥꯏꯕ ꯉꯝꯗꯦ꯫ ꯏꯃꯥ, ꯂꯥꯏ ꯇꯤꯟꯒ ꯃꯔꯤ ꯂꯩꯅꯕ꯭ꯔꯥ ꯑꯃꯨꯛꯇ ꯌꯦꯡꯕꯤꯌꯨ꯫" ꯑꯁꯪꯕꯤꯅ, "ꯀꯗꯥꯏ ꯀꯗꯥꯏ ꯈꯨꯗꯥꯡ ꯃꯤꯍꯨꯜꯗꯣ ꯑꯃꯨꯛꯇ ꯌꯦꯡꯒꯦ꯫ ꯏꯃꯥ ꯂꯩꯁꯤꯗꯤ ꯉꯜꯂꯤꯉꯩꯗ ꯅꯥꯔꯛ ꯌꯦꯛꯂꯛꯂꯦ ꯍꯥꯏꯔꯕꯗꯤ ꯁꯤꯗ ꯀꯣꯛ ꯂꯥꯛꯄ ꯌꯥꯗ꯭ꯔꯣ? ꯀꯌꯥꯝꯗꯤ ꯀꯨꯏꯔꯦ ꯅꯪꯅ ꯁꯤꯗ ꯂꯥꯛꯈꯤꯗꯕ?" ꯁꯨꯝꯅ ꯈꯨꯗꯥꯡ ꯃꯤꯍꯨꯜꯗꯨ ꯌꯦꯡꯂꯨꯕ ꯃꯇꯝꯗ ꯈꯪꯂꯤ, ꯂꯩꯄꯥꯛꯂꯩ ꯏ ꯊꯃꯥꯏꯗꯨꯅ ꯃꯄꯨꯟꯁꯤ ꯂꯣꯝꯅꯅꯕ ꯑꯀꯟꯕ ꯃꯍꯩ ꯊꯥꯔꯦ ꯍꯥꯏꯕ꯫ ꯂꯩꯄꯥꯛꯂꯩꯅ, "ꯀꯩꯗꯧꯔꯦ ꯏꯃꯥ, ꯇꯨꯃꯤꯟ ꯂꯩꯔꯗꯤ?" ꯑꯁꯪꯕꯤꯅ, "ꯅꯪꯒꯤꯁꯦ ꯂꯥꯏ ꯈꯣꯏꯔꯝ ꯊꯣꯛꯅꯕ ꯇꯧꯁꯤ꯫" ꯂꯩꯄꯥꯛꯂꯩꯅ, "ꯏꯃꯥ, ꯑꯩ ꯉꯥꯏꯍꯥꯛꯇꯪ ꯄꯣꯊꯥꯒꯦ꯫ ꯅꯨꯡꯁꯥꯗ ꯂꯩꯕꯁꯦ ꯑꯩ ꯀꯣꯛ ꯌꯥꯝ ꯉꯥꯎꯋꯦ꯫" ꯑꯁꯪꯕꯤꯅ, "ꯅꯪꯕꯨ ꯆꯥꯛꯀ ꯆꯥꯔꯛꯂꯕ꯭ꯔꯣ?" ꯂꯩꯄꯥꯛꯂꯩꯅ, "ꯆꯥꯔꯛꯇ꯭ꯔꯤ ꯏꯃꯥ꯫ ꯑꯗꯣ ꯉꯁꯤꯗꯤ ꯏꯃꯥꯅ ꯑꯩꯕꯨ ꯆꯥꯛ ꯏꯟꯕꯤꯌꯨꯀꯣ꯫ ꯑꯉꯥꯡ ꯑꯣꯏꯔꯤꯉꯩ ꯃꯇꯝꯗ, ꯏꯁꯥ ꯉꯝꯃꯛꯇ꯭ꯔꯕ ꯃꯇꯝꯗ, ꯏꯃꯥꯅ ꯏꯅꯥꯛꯇ ꯁꯪꯗꯨꯅ ꯂꯩꯕꯤꯕꯗꯣ ꯅꯥꯕ ꯐꯔꯕꯒꯨꯝ ꯐꯥꯎꯈꯤ꯫" ꯑꯁꯪꯕꯤꯅ, "ꯏꯟꯕꯤꯅꯤ, ꯏꯃꯥ ꯂꯩꯁꯤꯗꯤ, ꯏꯆꯥ ꯅꯥꯕ ꯌꯥꯗꯦꯀꯣ꯫ ꯏꯃꯥ ꯆꯥꯛ ꯊꯣꯡꯂꯨꯈꯤꯒꯦ꯫ ꯀꯨꯏꯔꯣꯏ, ꯅꯪ ꯉꯥꯏꯍꯥꯛꯇꯪ ꯄꯣꯊꯥꯔꯝꯃꯨꯀꯣ꯫" ꯁꯣꯝꯗꯅ ꯎꯔꯤꯔꯩꯅ, "ꯃꯌꯨꯝ ꯆꯠꯈꯤꯕꯁꯤ ꯇꯥꯟ ꯆꯥꯔꯦ꯫ ꯃꯌꯨꯝꯗ ꯁꯤꯕ ꯇꯥꯔꯕꯗꯤꯅꯦ, ꯑꯩꯈꯣꯏꯗꯁꯨ ꯃꯤꯅ ꯂꯥꯟꯅ ꯎꯔꯔꯣꯏ꯫ ꯊꯕꯛ ꯊꯨꯖꯤꯟꯅꯕ ꯇꯧꯁꯤ ꯃꯣꯏ ꯇꯥꯗ꯫" ꯏꯃꯥꯏ ꯂꯥꯏꯒꯤ ꯄꯣꯠꯂꯝꯁꯤꯡꯗꯨ ꯄꯨꯊꯣꯔꯛꯇꯨꯅ ꯂꯥꯏ ꯈꯣꯏꯔꯝꯕ ꯍꯧꯔꯛꯂꯤ꯫ ꯈꯣꯏꯔꯨ ꯃꯤꯇꯝꯗꯨꯗ ꯂꯩꯄꯥꯛꯂꯩꯒꯤ ꯃꯁꯝ ꯍꯥꯞꯄꯤ꯫ ꯂꯪ ꯑꯍꯤꯡꯕꯗꯨꯅ ꯑꯃꯨꯛ ꯇꯔꯦꯠꯂꯛ ꯂꯥꯏꯁꯣꯜ ꯁꯣꯟꯗꯨꯅ ꯌꯦꯠꯁꯤꯜꯂꯤ꯫ ꯑꯗꯨ ꯍꯦꯛ ꯂꯣꯏꯕꯒ ꯁꯥꯕꯧ ꯃꯇꯨ ꯑꯗꯨ ꯆꯤꯟ ꯃꯌꯥꯗ ꯄꯨꯁꯤꯜꯂꯤ ꯍꯥꯏꯔꯒ ꯂꯥꯏꯔꯣꯜ ꯁꯣꯜꯂꯤ꯫ ꯑꯗꯨꯒ ꯈꯣꯏꯔꯨꯒꯤ ꯃꯤꯇꯝꯗꯨꯒꯤ ꯈꯣꯏꯗꯧ ꯃꯌꯥꯏ ꯆꯞ ꯆꯥꯅ ꯇꯔꯦꯠꯂꯛ ꯊꯤꯜꯂꯤ꯫ ꯂꯥꯏꯁꯣꯟ ꯁꯣꯟ ꯁꯣꯟꯗꯨꯅ ꯁꯨꯝꯅ ꯇꯧꯔꯛꯄꯗ ꯂꯩꯄꯥꯛꯂꯩ ꯂꯥꯎ ꯈꯣꯡꯗꯨꯅ ꯐꯃꯨꯡꯗꯨꯗ ꯊꯔꯣ ꯊꯔꯣ ꯑꯣꯜꯂꯤ꯫ ꯉꯥꯏꯍꯥꯛꯇꯤ ꯃꯁꯥꯗꯨ ꯐꯥꯊꯕ ꯌꯥꯗ ꯋꯥꯅ ꯂꯩꯔꯝꯂꯒ ꯃꯃꯤꯠꯇꯨ ꯇꯞꯅ ꯎꯏꯁꯟꯈ꯭ꯔꯦ꯫ ꯃꯁꯥꯗꯨ ꯄꯗ꯭ꯔꯥꯛ ꯄꯗ꯭ꯔꯥꯛ ꯇꯥꯈ꯭ꯔꯦ꯫ ꯑꯁꯪꯕꯤꯅ, "ꯑꯗꯨꯝꯅ ꯑꯩꯒꯤ ꯏꯆꯥꯅꯨꯄꯤꯗꯣ ꯌꯥꯝꯅ ꯋꯥꯅ ꯁꯤꯈꯤ꯫" ꯂꯤꯡꯖꯦꯜꯅ, "ꯑꯕꯣꯛꯁꯦ ꯑꯃꯥꯏꯕꯤꯔꯣ?" ꯑꯁꯪꯕꯤꯅ, "ꯃꯥꯅꯤ, ꯑꯩ ꯏꯁꯥꯃꯛ ꯑꯃꯥꯏꯕꯤꯅꯤ꯫" ꯂꯤꯡꯖꯦꯜꯅ, "ꯃꯇꯝꯗꯨꯗ ꯑꯕꯣꯛꯅ ꯀꯟꯕꯗꯤ ꯃꯇꯧ ꯀꯔꯝꯅ ꯉꯝꯗ꯭ꯔꯤꯕꯅꯣ?" ꯑꯁꯪꯕꯤꯅ, "ꯂꯩꯄꯥꯛ ꯂꯩ ꯉꯜꯂꯤꯉꯩ ꯃꯇꯝꯗ ꯂꯥꯛꯇꯨꯅ ꯌꯦꯡꯊꯣꯛꯂꯝꯂꯕꯗꯤ ꯀꯟꯕ ꯉꯝꯂꯝꯒꯗꯕꯅꯤ꯫ ꯑꯗꯨꯕꯨ ꯃꯁꯥꯒꯤ ꯏꯟꯗ꯭ꯔꯤ ꯄꯨꯝꯕ ꯀꯜꯂꯕ ꯄꯣꯠꯁꯦꯝꯗꯨꯒꯤ ꯃꯌꯥꯏꯅ ꯂꯥꯛꯁꯤꯟꯈ꯭ꯔꯕꯗ ꯑꯩ ꯎꯄꯥꯏ ꯂꯩꯈꯤꯗꯦ꯫ ꯑꯩꯒꯤ ꯏꯅꯥꯛꯇ ꯂꯥꯛꯄ ꯃꯇꯝꯗꯨꯗ ꯈꯨꯗꯥꯡ ꯃꯤꯍꯨꯜ ꯌꯦꯡꯕꯗ ꯑꯗꯨꯃꯛ ꯈꯪꯂꯦ, ꯀꯨꯏꯅ ꯄꯨꯟꯁꯤꯔꯔꯣꯏ ꯍꯥꯏꯕ꯫ ꯑꯗꯨꯕꯨ ꯑꯩꯅ ꯂꯥꯏꯊꯧ ꯑꯔꯨꯕ ꯑꯃ ꯄꯥꯡꯊꯣꯛꯂꯒ ꯂꯥꯏꯕꯛ ꯌꯦꯡꯒꯦ ꯈꯟꯈꯤ꯫ ꯂꯥꯏꯊꯧꯗꯨꯁꯨ ꯌꯥꯆꯪꯕ ꯃꯇꯝꯗ ꯇꯧꯒꯗꯕ ꯑꯣꯏꯕꯅ ꯂꯩꯄꯥꯛ ꯂꯩꯒꯤ ꯄꯨꯟꯁꯤ ꯀꯟꯕ ꯉꯝꯈꯤꯗꯦ꯫ ꯑꯩꯅꯁꯨ ꯑꯗꯨꯝꯅ ꯍꯤꯡꯊꯠ ꯊꯠꯈꯤꯅꯤ ꯍꯥꯏꯕꯗꯤ ꯈꯜꯂꯨꯗꯕꯅꯤ꯫ ꯃꯇꯝꯗꯨꯗ ꯑꯩꯒꯤ ꯊꯃꯣꯏ ꯃꯆꯦꯠ ꯇꯥꯅ ꯀꯥꯏꯈꯤ꯫ ꯉꯁꯤ ꯐꯥꯎꯕ ꯅꯤꯃꯥꯏ ꯀꯩ ꯂꯩꯒꯦ ꯍꯥꯏꯗꯅ ꯂꯩꯄꯥꯛ ꯂꯩꯒꯤ ꯃꯔꯝꯗ ꯍꯪꯂꯗ꯭ꯔꯦ꯫" ꯂꯤꯡꯖꯦꯜꯅ, "ꯑꯕꯣꯛꯅ ꯉꯁꯥꯏꯗꯤ ꯂꯤꯔꯤꯕ ꯋꯥꯔꯤꯗꯨꯗ ꯌꯥꯎꯔꯤꯕ ꯃꯤꯁꯛ ꯅꯤꯃꯥꯏ ꯍꯥꯏꯔꯤꯕꯗꯣ ꯑꯩꯒꯤꯗꯤ ꯃꯥꯃꯅꯤ꯫ ꯑꯕꯣꯛꯅ ꯑꯃꯥꯏꯕꯤ ꯑꯣꯏꯔꯕꯗꯤ ꯅꯁꯨꯒꯤ ꯏꯃꯨꯡꯕꯨꯁꯨ ꯑꯃꯨꯛꯇ ꯌꯦꯡꯕꯤꯌꯨ꯫ ꯍꯧꯖꯤꯛ ꯍꯧꯖꯤꯛ ꯑꯋꯥꯐꯝꯗ ꯇꯥꯗꯨꯅ ꯂꯩꯔꯤ꯫" ꯑꯁꯪꯕꯤꯅ, "ꯏꯕꯦꯝꯃ, ꯑꯕꯣꯛꯇꯤ ꯏꯆꯥꯅꯨꯄꯤ ꯂꯩꯈꯤꯗꯕ ꯅꯨꯃꯤꯠꯇꯨꯗꯒꯤ ꯑꯃꯨꯛ ꯍꯟꯅ ꯂꯥꯏꯒꯤ ꯑꯣꯏꯕ ꯊꯧꯔꯝ ꯇꯧꯔꯔꯣꯏ ꯍꯥꯏꯗꯅ ꯈꯟꯈ꯭ꯔꯦ꯫ ꯉꯁꯤ ꯐꯥꯎꯕ ꯂꯥꯏ ꯇꯤꯟ ꯈꯣꯏꯔꯝꯕꯒꯤ ꯊꯕꯛ ꯇꯧꯗꯨꯅ ꯂꯥꯛꯂꯤ꯫ ꯅꯪꯒꯤ ꯃꯇꯦꯡ ꯑꯕꯣꯛꯅ ꯄꯥꯡꯅꯤꯡꯗꯕꯒꯤ ꯍꯥꯏꯕ ꯅꯠꯇꯦꯀꯣ꯫ ꯐꯔꯦ, ꯐꯔꯦ, ꯑꯗꯨꯗꯤ ꯅꯪꯁꯨ ꯌꯨꯝꯗ ꯍꯟꯅꯕ ꯇꯧꯔꯣ꯫ ꯅꯨꯃꯤꯠ ꯇꯥꯁꯤꯜꯂꯛꯀꯗꯧꯔꯦ꯫ ꯑꯕꯣꯛ ꯑꯁ꯭ꯋꯥꯏ ꯐꯥꯎ ꯊꯤꯟꯕꯤꯔꯒꯦ꯫" ꯂꯤꯡꯖꯦꯜꯅ, "ꯑꯕꯣꯛ, ꯌꯥꯔꯅꯤ, ꯑꯩ ꯁꯨꯝ ꯆꯠꯆꯈ꯭ꯔꯒꯦ꯫" ꯁꯨꯝꯅ ꯂꯤꯡꯖꯦꯜ ꯎꯄꯥꯏ ꯂꯩꯇ ꯃꯌꯨꯝꯗ ꯑꯣꯏꯍꯧꯔꯤꯕ ꯐꯤꯕꯝꯗꯨꯒꯤ ꯈꯜꯂꯒ ꯃꯃꯤꯠꯇꯒꯤ ꯃꯄꯤ ꯇꯥꯅ ꯄꯥꯠ ꯇꯥꯕ ꯂꯝꯕꯤꯔꯣꯝꯗ ꯂꯥꯛꯂꯤ꯫ ꯅꯨꯃꯤꯠꯇꯤ ꯇꯞꯅ ꯇꯞꯅ ꯇꯥꯁꯤꯟꯈꯤꯕꯒ ꯃꯝꯁꯤꯜꯂꯛꯄ ꯃꯇꯝ ꯌꯧꯔꯛꯂꯕꯗ ꯄꯥꯠꯇꯨꯒꯤ ꯋꯥꯡꯃꯗꯣꯝꯗ ꯃꯇꯨꯡꯗ ꯃꯤꯑꯣꯏ ꯑꯃꯅ ꯏꯟꯅꯔꯛꯄꯒꯨꯝꯅꯁꯨ ꯇꯧꯏ꯫ ꯇꯨꯡ ꯑꯣꯟꯊꯣꯛꯂꯒ ꯌꯦꯡꯂꯨꯔꯕꯁꯨ ꯀꯅꯥꯁꯨ ꯂꯩꯕ ꯎꯗꯦ꯫ ꯏꯆꯤꯛ ꯆꯤꯛꯏ꯫ ꯈꯣꯡꯊꯥꯡ ꯑꯃ ꯑꯅꯤ ꯊꯥꯡꯕ ꯍꯧꯔꯛꯄꯗ ꯇꯨꯡꯂꯣꯝꯗꯒꯤ ꯂꯩꯄꯥꯛ ꯂꯩꯅ, "ꯂꯤꯡꯖꯦꯜ, ꯉꯥꯏꯈꯣ!" ꯂꯤꯡꯖꯦꯜ ꯆꯠꯂꯝꯕꯗꯨ ꯆꯞ ꯂꯦꯞꯄꯤ꯫ ꯂꯩꯄꯥꯛꯂꯩꯒꯤ ꯈꯣꯟꯖꯦꯜ ꯇꯥꯕꯗ ꯑꯀꯤꯕ ꯐꯥꯎꯔꯗꯨꯅ ꯃꯁꯥ ꯅꯤꯛꯅ ꯂꯩꯔꯤ꯫ ꯂꯩꯄꯥꯛꯂꯩ ꯂꯤꯡꯖꯦꯜꯒꯤ ꯃꯃꯥꯡꯗ ꯂꯦꯞꯇꯨꯅ, "ꯀꯤꯒꯅꯨ, ꯑꯩ ꯅꯉꯣꯟꯗ ꯀꯩꯁꯨ ꯇꯧꯔꯣꯏꯌꯦ꯫ ꯅꯪ ꯌꯨꯝꯗ ꯍꯟꯈ꯭ꯔꯅꯨ꯫ ꯈꯨꯗꯣꯡꯊꯤꯕ ꯀꯌꯥꯅ ꯉꯥꯏꯗꯨꯅ ꯂꯩꯔꯦ꯫ ꯂꯥꯛꯂꯣ, ꯑꯩꯒꯤ ꯌꯨꯝꯗ ꯆꯠꯂꯁꯤ꯫ ꯅꯪꯒꯤ ꯃꯇꯦꯡ ꯑꯩꯅ ꯄꯥꯡꯒꯅꯤ꯫ ꯑꯩꯕꯨ ꯄꯣꯛꯄꯤ ꯏꯃꯥꯗ ꯑꯩ ꯐꯖꯅ ꯍꯥꯏꯒꯦ, ꯁꯣꯏꯗꯅ ꯌꯥꯔꯛꯀꯅꯤ꯫" ꯂꯤꯡꯖꯦꯜꯅ, "ꯏꯅꯦ, ꯑꯩ ꯌꯨꯝꯗ ꯍꯜꯂꯒꯦ꯫ ꯀꯅꯥ ꯂꯩꯇ꯭ꯔꯕ ꯑꯩꯒꯤꯗꯃꯛ ꯃꯄꯨ ꯃꯥꯒꯤ ꯅꯣꯡꯗꯝ ꯉꯥꯏꯅ ꯂꯦꯟꯈ꯭ꯔꯒꯦ꯫ ꯑꯩ ꯀꯅꯥꯒꯤꯁꯨ ꯃꯇꯦꯡ ꯂꯧꯔꯔꯣꯏ ꯈꯜꯂꯤ꯫" ꯂꯩꯄꯥꯛꯂꯩꯅ, "ꯅꯪꯅ ꯂꯧꯕ ꯐꯤꯔꯦꯞꯇ ꯑꯩꯅ ꯊꯤꯡꯕꯗꯤ ꯉꯝꯗꯦ꯫ ꯑꯗꯨꯕꯨ ꯂꯤꯡꯖꯦꯜ, ꯑꯩ ꯍꯟꯇꯛꯇ ꯇꯥꯈꯤꯕ ꯑꯋꯥꯕꯗꯨꯗꯤ ꯅꯉꯣꯟꯗ ꯊꯣꯛꯍꯟꯅꯤꯡꯗꯦ꯫ ꯑꯩꯗꯤ ꯊꯋꯥꯏ ꯑꯣꯏꯔꯨꯕꯅ ꯀꯅꯥꯅ ꯀꯔꯤ ꯇꯧꯔꯤ, ꯀꯔꯤ ꯊꯧꯗꯣꯛ ꯊꯣꯛꯂꯛꯀꯅꯤ ꯍꯥꯏꯕ ꯂꯣꯏꯅ ꯈꯪꯕ ꯉꯝꯃꯤ꯫ ꯄꯥꯡꯒꯜ ꯊꯣꯛꯅ ꯂꯃꯟ ꯈꯨꯝꯕ ꯉꯝꯗꯕꯒꯤ ꯋꯥ ꯈꯛꯅꯤ꯫ ꯂꯥꯛꯑꯣ, ꯆꯠꯂꯁꯤ꯫" ꯁꯨꯝꯅ ꯂꯩꯄꯥꯛꯂꯩ ꯂꯤꯡꯖꯦꯜꯕꯨ ꯄꯨꯗꯨꯅ ꯃꯌꯨꯝ ꯇꯝꯅ ꯂꯥꯛꯂꯤ꯫ ꯂꯩꯄꯥꯛꯂꯩꯅ, "ꯑꯩꯗꯤ ꯊꯋꯥꯏ ꯑꯣꯏꯕꯅ ꯏꯃꯨꯡꯗ ꯆꯪꯕ ꯌꯥꯗꯦ꯫ ꯑꯗꯨꯅ ꯁꯪꯒꯣꯏꯁꯤꯗ ꯑꯩꯒꯤ ꯏꯃꯥꯕꯨ ꯅꯪꯅ ꯄꯨꯗꯨꯅ ꯂꯥꯛꯑꯣ꯫" ꯂꯤꯡꯖꯦꯜꯅ, "ꯑꯕꯣꯛ, ꯑꯕꯣꯛ ꯇꯥꯕ꯭ꯔꯣ? ꯑꯃꯨꯛꯇ ꯃꯄꯥꯜꯗ ꯊꯣꯛꯄꯤꯔꯛꯑꯣ꯫" ꯑꯁꯪꯕꯤ ꯃꯃꯥꯡ ꯊꯣꯡ ꯍꯥꯡꯗꯣꯛꯇꯨꯅ, "ꯀꯩꯗꯧꯔꯦ ꯏꯕꯦꯝꯃ? ꯅꯪꯗꯤ ꯑꯕꯣꯛꯅ ꯀꯧꯕꯁꯨ ꯇꯥꯗ ꯑꯗꯨꯝ ꯆꯠꯈ꯭ꯔꯦ꯫ ꯊꯥꯎꯃꯩ ꯑꯃ ꯄꯨꯈꯣ ꯍꯥꯏꯗꯅ ꯀꯧꯈꯤꯕꯅꯤꯅꯦ꯫" ꯂꯤꯡꯖꯦꯜꯅ, "ꯑꯕꯣꯛꯀꯤ ꯃꯃꯥꯡ ꯁꯪꯒꯣꯏ ꯂꯩꯔꯤꯕꯁꯤꯗꯅꯦ, ꯑꯃꯨꯛꯇ ꯂꯥꯛꯄꯤꯌꯨ꯫" ꯁꯨꯝꯅ ꯑꯁꯪꯕꯤ ꯂꯤꯡꯖꯦꯜꯒꯤ ꯃꯇꯨꯡ ꯏꯟꯅꯗꯨꯅ ꯂꯥꯛꯂꯤ꯫ ꯑꯁꯪꯕꯤ ꯁꯪꯒꯣꯏ ꯇꯝꯅ ꯂꯥꯛꯄꯗ ꯎꯔꯦ ꯃꯆꯥꯅꯨꯄꯤ ꯂꯩꯄꯥꯛꯂꯩ ꯑꯉꯧꯕ ꯐꯤꯖꯣꯜꯅ ꯂꯩꯇꯦꯡ ꯑꯣꯏ ꯂꯦꯞꯇꯨꯅ ꯂꯩꯔꯝꯂꯤꯕꯗꯨ꯫ ꯑꯁꯪꯕꯤ ꯏꯃꯥꯒꯤ ꯏꯕꯦꯝꯃ ꯍꯥꯏꯕ ꯋꯥꯍꯩꯁꯤ ꯍꯥꯏꯔꯒ ꯄꯦꯟꯅ ꯀꯞꯆꯩ꯫ ꯂꯩꯄꯥꯛꯂꯩꯁꯨ ꯃꯃꯥꯕꯨ ꯎꯕꯗ ꯊꯃꯣꯏ ꯄꯦꯟꯅ ꯀꯞꯂꯤ꯫ ꯑꯁꯪꯕꯤꯅ, "ꯀꯔꯤ ꯅꯅꯤꯡ ꯊꯨꯡꯗꯕ ꯂꯩꯔꯒꯦ? ꯏꯃꯥꯗ ꯍꯥꯏꯌꯨ꯫ ꯏꯆꯥꯅ ꯅꯤꯡꯉꯝꯗꯕ ꯃꯥꯏꯊꯣꯡ ꯄꯨꯗꯨꯅ ꯏꯃꯥꯒꯤ ꯅꯥꯛꯇ ꯂꯥꯛꯄꯗꯤ ꯏꯃꯥ ꯀꯩꯗꯧ ꯍꯥꯏꯕꯅꯣ?" ꯂꯩꯄꯥꯛꯂꯩꯅ, "ꯏꯃꯥ, ꯂꯥꯛꯂꯤꯕ ꯅꯨꯄꯤ ꯃꯆꯥꯁꯤꯒꯤ ꯃꯇꯦꯡ ꯄꯥꯡꯕꯤꯌꯨ꯫ ꯐꯠꯇ꯭ꯔꯕ ꯅꯤꯃꯥꯏꯒꯤ ꯃꯇꯩ ꯃꯅꯥꯎꯕꯨ ꯂꯦꯝꯅ ꯊꯥꯕꯤꯒꯅꯨ꯫ ꯅꯆꯥꯒꯤ ꯊꯃꯣꯏꯗ ꯆꯥꯛꯂꯤꯕ ꯃꯩꯆꯥꯛꯁꯤꯅ ꯂꯥꯏꯔꯝꯂꯦꯟꯗ ꯇꯤꯟꯕ ꯉꯝꯗ ꯑꯣꯂꯥꯡ ꯑꯣꯟꯁꯥꯎꯅꯗꯨꯅ ꯂꯩꯔꯤ꯫ ꯏꯃꯥꯒꯤ ꯐꯤꯔꯦꯞ ꯑꯗꯨ ꯍꯟꯇꯣꯛꯇꯨꯅ ꯅꯨꯄꯤ ꯃꯆꯥꯁꯤꯒꯤ ꯃꯇꯦꯡ ꯄꯥꯡꯕꯤꯌꯨ꯫" ꯑꯁꯪꯕꯤꯅ, "ꯐꯔꯦ, ꯏꯃꯥ ꯅꯪꯅ ꯍꯥꯏꯕ ꯌꯥꯔꯒꯦ꯫" ꯂꯩꯄꯥꯛꯂꯩꯅ, "ꯂꯤꯡꯖꯦꯜ, ꯌꯨꯝꯁꯤ ꯉꯁꯤꯗꯒꯤ ꯅꯪꯒꯤ ꯌꯨꯝ ꯑꯣꯏꯔꯕꯅꯤ꯫ ꯅꯪꯅ ꯌꯨꯝꯁꯤꯗ ꯑꯩ ꯁꯪ ꯁꯣꯜꯂꯕꯤ ꯅꯕꯣꯛꯁꯤꯒꯤ ꯊꯧꯒꯜ ꯇꯧꯗꯨꯅ ꯂꯩꯔꯛꯎꯀꯣ꯫ ꯑꯩ ꯅꯉꯣꯟꯗ ꯍꯥꯏꯅꯤꯡꯕ ꯋꯥ ꯀꯌꯥꯁꯨ ꯂꯩ꯫ ꯐꯔꯦ, ꯅꯪꯁꯨ ꯄꯣꯊꯥꯔꯨꯔꯣ ꯉꯥꯏꯍꯥꯛ꯫ ꯍꯣꯔꯦꯟ ꯑꯍꯤꯡꯒꯤ ꯃꯇꯝꯗ ꯑꯃꯨꯛ ꯎꯅꯗꯨꯅ ꯋꯥꯔꯤ ꯁꯥꯔꯁꯤ꯫" ꯑꯁꯣꯝꯗꯅ ꯅꯤꯃꯥꯏꯅ, "ꯅꯨꯄꯤ, ꯉꯁꯤꯗꯤ ꯂꯤꯡꯖꯦꯜ ꯂꯩꯕ ꯃꯈꯣꯜ ꯇꯥꯗꯦꯅ, ꯍꯜꯂꯛꯇ꯭ꯔꯤꯕ ꯖꯥꯠꯂꯣ?" ꯎꯔꯤꯔꯩꯅ, "ꯈꯪꯗꯦ, ꯀꯥꯏ ꯆꯠꯈ꯭ꯔꯕꯅꯣ? ꯃꯕꯨꯡꯁꯤꯕꯨꯗꯤ ꯑꯩꯈꯣꯏꯅ ꯃꯊ꯭ꯋꯥꯏ ꯃꯃꯤ ꯀꯧꯗꯨꯅ ꯃꯪꯂꯥꯛꯅꯍꯜꯂꯒ ꯍꯥꯠꯇꯣꯛꯈ꯭ꯔꯦꯗꯅ꯫ ꯂꯩꯍꯧꯔꯤꯕ ꯍꯥꯏꯕꯕꯨ ꯋꯥꯈꯜ ꯆꯣꯏꯔꯕꯤ ꯏꯅꯝꯃꯁꯦ ꯃꯉꯥꯏꯔꯦ꯫ ꯃꯥꯕꯨꯗꯤ ꯐꯠꯇ꯭ꯔꯕ ꯊꯋꯥꯏꯁꯤꯅ ꯃꯥꯏ ꯍꯥꯠꯆꯈ꯭ꯔꯁꯅꯤ꯫ ꯋꯥꯅꯤꯡꯉꯥꯏ ꯑꯣꯏꯗ꯭ꯔꯦ꯫" ꯃꯇꯝꯗꯨꯗ ꯑꯆꯧꯕ ꯏꯉꯣꯕꯤ ꯃꯃꯥꯡ ꯊꯣꯡꯗꯨ ꯍꯥꯡꯗꯣꯛꯇꯨꯅ ꯃꯌꯥꯏ ꯀꯥꯗ ꯆꯪꯂꯛꯂꯤ꯫ ꯎꯔꯤꯔꯩꯅ, "ꯀꯃꯥꯏ ꯇꯧꯔꯦ?" ꯑꯆꯧꯕꯅ, "ꯏꯃꯥ, ꯀꯩꯊꯦꯜꯗꯁꯨ ꯉꯁꯤꯒꯤ ꯂꯥꯛꯇꯦ ꯍꯥꯏꯔꯛꯏ꯫" ꯏꯉꯣꯕꯤꯅ, "ꯄꯥꯠꯇ ꯏꯃꯥꯟꯅꯕꯒ ꯊꯤꯕ ꯌꯥꯕ ꯊꯤꯔꯨꯔꯦ, ꯀꯅꯥꯅꯁꯨ ꯈꯪꯗꯦ ꯎꯗꯦ ꯍꯥꯏꯔꯛꯏ꯫" ꯅꯤꯃꯥꯏꯅ, "ꯃꯣꯏ ꯑꯅꯤꯗꯤ ꯂꯤꯡꯖꯦꯜ ꯊꯤꯕ ꯆꯠꯂꯨꯔꯤꯕ ꯑꯣꯏꯔꯦ꯫" ꯎꯔꯤꯔꯩꯅ, "ꯃꯥ ꯈꯛꯇ ꯉꯥꯏꯔꯦ ꯑꯩꯈꯣꯏꯒꯤ ꯈꯨꯠꯇ ꯊꯋꯥꯏ ꯊꯥꯒꯗꯕ, ꯑꯗꯨꯒ ꯃꯥꯅ ꯀꯥꯏ ꯌꯧꯅ ꯆꯠꯈ꯭ꯔꯕ?" ꯅꯤꯃꯥꯏꯅ, "ꯂꯝꯍꯥꯡ ꯇꯨꯝꯍꯥꯡꯗꯒ ꯇꯥꯔꯒ ꯂꯩꯔꯕ ꯖꯥꯠꯂꯣ? ꯑꯩꯗꯤ ꯅꯍꯥꯟꯅ ꯍꯥꯏꯖꯕꯅꯤ, ꯅꯨꯄꯤ ꯃꯆꯥꯗꯨ ꯌꯥꯝꯅ ꯍꯩꯁꯤꯡꯉꯤ, ꯃꯥ ꯍꯥꯟꯅ ꯍꯥꯠꯁꯤ ꯍꯥꯏꯗꯅ꯫" ꯎꯔꯤꯔꯩꯅ, "ꯃꯥꯒꯤ ꯃꯤ ꯎꯁꯤꯠꯇꯕ ꯃꯇꯧꯗꯨꯗꯅꯦ, ꯑꯣꯠꯄ ꯌꯥꯕ ꯑꯣꯠꯂꯒ ꯍꯥꯠꯀꯦ ꯈꯟꯕꯒꯤꯅꯤ꯫ ꯑꯗꯨꯕꯨꯗꯤ ꯐꯔꯦ, ꯍꯟꯗꯤ ꯍꯜꯂꯛꯈꯤꯅꯤꯗꯅ, ꯋꯥꯔꯛꯄꯤꯅꯕ ꯂꯩꯇ꯭ꯔꯕꯅꯤꯅ ꯁꯥ ꯊꯣꯛꯀꯩ ꯆꯠ ꯂꯩꯔꯕꯅꯤ꯫" ꯏꯉꯣꯕꯤꯅ, "ꯃꯥꯕꯨꯗꯤ ꯑꯩꯅ ꯍꯦꯛ ꯐꯪꯕ ꯃꯐꯝꯗ ꯁꯣꯏꯗꯅ ꯍꯥꯠꯀꯅꯤ꯫" ꯑꯆꯧꯕꯅ, "ꯑꯗꯨꯗꯤ ꯑꯩꯁꯨ ꯁꯣꯏꯗ꯭ꯔꯕꯅꯤ, ꯂꯦꯝꯅ ꯊꯥꯔꯣꯏ꯫" ꯅꯤꯃꯥꯏꯅ, "ꯅꯨꯡꯉꯥꯏꯍꯩ, ꯏꯆꯥ ꯑꯅꯤꯒꯤ ꯋꯥꯁꯦ ꯇꯥꯕꯗ ꯏꯆꯥ ꯄꯣꯛꯆꯕꯩ ꯃꯍꯩ ꯌꯥꯜꯂꯦ꯫" ꯎꯔꯤꯔꯩꯅ, "ꯑꯗꯨꯅꯤꯗꯅ, ꯏꯆꯥ ꯆꯥꯎꯅꯕ ꯍꯣꯠꯅꯔꯨꯕꯒꯤ ꯃꯍꯩ ꯌꯥꯜꯂꯦ ꯉꯁꯤꯗꯤ꯫" ꯑꯆꯧꯕꯅ, "ꯏꯃꯥ, ꯁꯣꯏꯅꯥꯏꯕꯗꯨꯗꯤ ꯂꯥꯟꯕꯤꯈ꯭ꯔꯕ ꯅꯠꯇ꯭ꯔꯣ?" ꯎꯔꯤꯔꯩꯅ, "ꯃꯥꯕꯨꯗꯤ ꯉꯁꯥꯏꯅ ꯂꯥꯏꯔꯝꯂꯦꯅ ꯇꯤꯟꯈ꯭ꯔꯕꯅꯤ꯫" ꯏꯉꯣꯕꯤꯅ, "ꯏꯃꯥ, ꯋꯥꯔꯤꯁꯨ ꯅꯨꯡꯉꯥꯏꯔꯤ, ꯆꯥꯛ ꯊꯣꯡꯉꯨꯔꯣ, ꯑꯩ ꯆꯥꯛ ꯌꯥꯝ ꯂꯥꯝꯃꯤ꯫" ꯎꯔꯤꯔꯩꯅ, "ꯍꯣꯏ, ꯍꯣꯏ, ꯀꯨꯏꯔꯣꯏ, ꯉꯥꯏꯍꯥꯛ ꯄꯣꯊꯥꯔꯒ ꯂꯩꯌꯨ, ꯆꯥꯛ ꯂꯣꯏꯕꯒ ꯀꯧꯔꯛꯂꯒꯦ, ꯏꯆꯥ ꯑꯅꯤ ꯋꯥꯔꯝꯂꯅꯤ꯫" ꯏꯉꯣꯕꯤ ꯃꯥꯒꯤ ꯀꯥꯗ ꯆꯪꯂꯛꯇꯨꯅ ꯐꯃꯨꯡꯗꯨꯗ ꯂꯣꯡꯅ ꯍꯤꯞꯇꯨꯅ ꯃꯄꯨꯛꯅꯤꯡꯗ ꯈꯜꯂꯤ, "ꯑꯩꯁꯦ ꯅꯍꯥꯟꯃꯨꯛꯀꯤ ꯃꯄꯣꯛꯇ ꯀꯔꯤ ꯄꯥꯞ ꯂꯪꯁꯤꯟꯈꯤꯕꯒꯤꯅꯣ ꯍꯟꯗꯛ ꯃꯄꯣꯛꯁꯤꯗ ꯑꯁꯨꯛ ꯐꯠꯇꯕ ꯏꯃꯨꯡꯁꯤꯗ ꯄꯣꯛꯏꯁꯤꯕꯣ? ꯇꯥꯗ ꯃꯥꯂꯦꯝ, ꯅꯅꯥꯎꯕꯨ ꯋꯥꯔꯧꯒꯅꯨꯀꯣ꯫ ꯏꯌꯥꯝꯕꯕꯨ ꯄꯥꯡꯒꯜ ꯊꯣꯛꯅ ꯀꯟꯕ ꯉꯝꯈꯤꯗ꯭ꯔꯦ꯫ ꯑꯗꯨꯕꯨ ꯏꯆꯜ ꯂꯤꯡꯖꯦꯜꯒꯤꯗꯃꯛ ꯃꯕꯨꯡ ꯑꯩ ꯂꯩꯔꯤ꯫ ꯄꯥꯟ ꯊꯣꯡꯗ ꯐꯠꯇꯕꯒꯤ ꯁꯛꯂꯣꯟ ꯂꯧꯔꯁꯨ, ꯅꯨꯡꯂꯣꯟꯗꯗꯤ ꯑꯩꯒꯤ ꯑꯍꯣꯡꯕ ꯀꯔꯤꯁꯨ ꯂꯩꯇꯦ꯫ ꯃꯈꯣꯏꯅ ꯑꯩꯕꯨ ꯄꯣꯛꯄꯤꯔꯕꯁꯨ, ꯑꯃꯣꯠꯄ ꯏꯗꯨꯗꯤ ꯑꯩꯉꯣꯟꯗ ꯆꯦꯟꯗꯦ꯫ ꯑꯩꯁꯨ ꯂꯥꯏ ꯇꯤꯟꯒꯤ ꯃꯔꯝꯗ ꯃꯃꯨꯠ ꯇꯥꯅ ꯈꯪ ꯍꯩ꯫ ꯑꯩꯅ ꯏꯄꯨ ꯀꯨꯜꯂꯒꯤ ꯃꯅꯥꯛꯇ ꯆꯠꯇꯨꯅ ꯏꯃꯥ ꯏꯄꯥꯕꯨ ꯄꯔꯥ ꯑꯃ ꯇꯝꯕꯤꯒꯦ ꯈꯟꯅ ꯇꯝꯈꯤꯕ ꯃꯍꯩꯅꯤ꯫ ꯃꯁꯤꯒꯤ ꯑꯔꯣꯟꯕ ꯃꯐꯝꯁꯤ ꯏꯃꯨꯡꯁꯤꯗ ꯂꯩꯔꯤꯕ ꯀꯅꯥꯅꯁꯨ ꯈꯪꯗꯦ꯫ ꯍꯦꯛ ꯑꯄꯣꯛꯄ ꯃꯆꯥ ꯑꯩꯉꯣꯟꯗ ꯄꯣꯠꯁꯦꯝ ꯇꯧꯕ ꯉꯝꯃꯤ꯫ ꯍꯧꯖꯤꯛꯇꯤ ꯅꯣꯏꯒꯤ ꯄꯣꯠꯁꯦꯝꯗꯨꯁꯨ ꯑꯩꯅ ꯂꯥꯏꯔꯣꯜ ꯇꯧꯗꯨꯅ ꯀꯛꯈ꯭ꯔꯦꯗꯅ꯫ ꯃꯣꯏꯅ ꯍꯥꯏꯕ ꯏꯟꯕ ꯁꯥꯔꯒ ꯂꯩꯕꯁꯤꯅ ꯃꯣꯏꯒꯤ ꯃꯃꯤꯠꯇꯗꯤ ꯑꯩꯁꯦ ꯇꯦꯡꯕꯥꯜꯂꯦ ꯍꯥꯏꯗꯨꯅ ꯈꯜꯂꯤꯕꯅꯤ꯫" ꯁꯨꯝꯅ ꯃꯇꯝꯗꯤ ꯍꯧꯖꯤꯟꯈꯤꯕ ꯈꯪꯍꯧꯗꯦ꯫ ꯆꯥꯛ ꯇꯣꯛꯂꯕ ꯃꯇꯨꯡ ꯁꯪꯒꯣꯏ ꯂꯩꯔꯤꯕ ꯀꯥꯗꯨꯗ ꯊꯥꯎꯃꯩ ꯉꯥꯟꯅ ꯊꯥꯜꯂꯦ ꯍꯥꯏꯔꯒ ꯀꯧꯅꯥ ꯐꯛ ꯊꯥꯗꯨꯅ ꯐꯝꯂꯤ꯫ ꯂꯩꯄꯥꯛꯂꯩꯒꯤ ꯊꯋꯥꯏꯅ, "ꯂꯤꯡꯖꯦꯜ, ꯅꯪ ꯅꯨꯡꯉꯥꯏꯇꯕꯗꯤ ꯇꯧꯒꯅꯨ꯫ ꯅꯪꯒꯤ ꯅꯕꯨꯡ ꯃꯥꯂꯦꯝ ꯉꯁꯤ ꯂꯩꯈꯤꯗ꯭ꯔꯤ꯫ ꯅꯪꯕꯨ ꯄꯣꯛꯄ ꯄꯥꯕꯁꯨ ꯅꯤꯃꯥꯏ ꯎꯔꯤꯔꯩ ꯃꯈꯣꯏ ꯑꯅꯤꯅ ꯍꯥꯠꯈꯤꯕꯅꯤ꯫ ꯅꯪꯒꯤ ꯏꯃꯥꯗꯤ ꯃꯈꯣꯏꯅ ꯋꯥꯈꯜ ꯆꯣꯏꯍꯟꯗꯨꯅ ꯊꯝꯈꯤꯕꯅꯤ꯫ ꯌꯨꯝꯗꯨꯗ ꯍꯧꯖꯤꯛ ꯂꯩꯔꯤꯕ ꯍꯥꯏꯕꯕꯨ ꯅꯪꯕꯨ ꯄꯣꯛꯄꯤ ꯏꯃꯥꯗꯨ ꯈꯛꯇꯅꯤ꯫ ꯅꯪꯕꯨ ꯃꯈꯣꯏꯅ ꯊꯤꯔꯤ ꯍꯥꯠꯅꯕꯒꯤꯗꯃꯛ꯫" ꯑꯁꯪꯕꯤꯅ, "ꯁꯤꯕꯗ ꯄꯨꯕ ꯌꯥꯔꯣꯏꯗꯕ ꯂꯟ ꯊꯨꯝ ꯑꯁꯤꯒꯤꯗꯃꯛ ꯇꯥꯟꯅꯕꯗ ꯃꯤꯑꯣꯏꯕꯒꯤ ꯃꯔꯛꯇ ꯅꯨꯡꯁꯤꯅꯗꯕꯒꯤ ꯃꯔꯤ ꯁꯥꯒꯠꯂꯤ꯫" ꯂꯤꯡꯖꯦꯜ ꯃꯃꯤꯠ ꯉꯥꯡꯁꯪ ꯉꯥꯡꯅ ꯃꯌꯥ ꯀ꯭ꯔꯛ ꯀ꯭ꯔꯛ ꯁꯤꯛꯅ ꯈꯥꯡꯉꯤ꯫ ꯃꯤꯃꯥꯟꯅꯗ꯭ꯔꯕ, ꯁꯦꯠꯄ ꯆꯥꯕ ꯃꯅꯤꯡ ꯊꯨꯡꯖꯗ꯭ꯔꯕ ꯃꯕꯨꯡꯗꯨꯒꯤ ꯈꯜꯂꯒ ꯊꯃꯣꯏ ꯀꯨꯇꯨꯝ ꯁꯨꯗꯨꯅ ꯁꯥꯎꯅ ꯑꯌꯦꯡꯕ ꯑꯃꯗꯨꯝ ꯌꯦꯡꯂꯒ ꯂꯩꯔꯤ꯫ ꯇꯨꯃꯤꯟꯅ ꯐꯝꯂꯝꯕꯗꯒꯤ ꯐꯨꯛ ꯍꯧꯒꯠꯂꯛꯇꯨꯅ ꯆꯠꯈ꯭ꯔꯤ꯫ ꯑꯁꯪꯕꯤ ꯂꯤꯡꯖꯦꯜꯒꯤ ꯃꯇꯨꯡ ꯏꯟꯅꯗꯨꯅ ꯀꯧ ꯀꯧꯗꯨꯅ ꯇꯥꯟꯅꯔꯛꯂꯤ꯫ ꯂꯤꯡꯖꯦꯜ ꯈꯣꯡꯂꯩ ꯊꯨꯅ ꯆꯥꯛꯈꯨꯝꯗ ꯆꯪꯂꯦ ꯍꯥꯏꯔꯒ ꯑꯦꯟꯁꯥꯡ ꯁꯦꯝꯕꯒꯤ ꯂꯩꯔꯤꯕ ꯍꯩꯖ꯭ꯔꯥꯡꯗꯨ ꯇꯥꯞ ꯄꯥꯏꯔꯒ ꯂꯥꯏꯅꯤꯡꯊꯧ ꯀꯥꯗꯨꯗ ꯆꯪꯈꯤ꯫ ꯈꯨꯔꯨ ꯈꯨꯗꯛ ꯈꯨꯟ ꯃꯈꯨꯠꯇꯨꯗ ꯊꯧꯔꯕ ꯊꯥꯡꯗꯨꯅ ꯂꯦꯜꯂꯤ꯫ ꯃꯈꯨꯠꯀꯤ ꯏꯈꯦꯡ ꯀꯌꯥ ꯂꯦꯞꯄ ꯂꯩꯇ ꯇꯥꯔꯛꯂꯤ꯫ ꯂꯤꯡꯖꯦꯜ ꯃꯃꯤꯠꯇ ꯃꯄꯤ ꯇꯥꯅ, "ꯅꯅꯥꯏ ꯑꯣꯏꯕꯤꯅ ꯂꯥꯏꯅꯤꯡꯊꯧꯒꯤ ꯃꯐꯝꯗ ꯏꯈꯦꯡ ꯀꯠꯇꯨꯅ ꯊꯃꯣꯏ ꯁꯣꯛꯅ ꯍꯥꯏꯖꯔꯤ꯫ ꯉꯁꯤ ꯑꯩꯒꯤ ꯏꯃꯨꯡꯗ ꯀꯥꯡꯈꯣꯡ ꯆꯥꯏꯅꯕ ꯁꯤꯜꯂꯤꯕ ꯅꯤꯃꯥꯏ ꯑꯃꯗꯤ ꯎꯔꯤꯔꯩ, ꯃꯈꯣꯏ ꯑꯅꯤꯅ ꯃꯈꯥ ꯇꯥꯅ ꯇꯧꯔꯛꯄ ꯄꯣꯠꯁꯦꯝ ꯐꯠꯇꯕ ꯄꯨꯝꯕ ꯃꯍꯤ ꯃꯌꯥꯏ ꯆꯝꯕ ꯑꯣꯏꯔꯁꯅꯨ꯫ ꯁꯤꯡꯉꯨ ꯂꯥꯏꯅꯤꯡꯊꯧ ꯂꯥꯏꯔꯦꯝꯕꯤ ꯂꯩ ꯍꯥꯏꯕꯒꯤ ꯈꯨꯗꯝ ꯆꯥꯡꯗꯝ ꯄꯤꯕꯤꯌꯨ꯫ ꯑꯩꯒꯤ ꯏꯕꯨꯡꯒꯤ ꯊꯋꯥꯏꯅ ꯃꯈꯣꯏꯒꯤ ꯃꯇꯩ ꯃꯅꯥꯎ ꯑꯅꯤꯕꯨ ꯃꯈꯨꯠ ꯄꯦꯟꯅ ꯂꯃꯜ ꯈꯨꯝꯕꯒꯤ ꯑꯌꯥꯕ ꯄꯤꯕꯤꯌꯨ꯫ ꯅꯤꯃꯥꯏ ꯎꯔꯤꯔꯩ ꯃꯈꯣꯏ ꯑꯅꯤꯒꯤ ꯊꯋꯥꯏ ꯂꯧꯔꯕ ꯃꯇꯝꯗ ꯑꯩꯒꯤ ꯏꯕꯨꯡꯒꯤ ꯊꯋꯥꯏꯅ ꯏꯪꯅ ꯆꯤꯛꯅ ꯂꯥꯏꯔꯝꯂꯦꯟ ꯇꯤꯟꯕ ꯑꯣꯏꯔꯁꯅꯨ꯫" ꯋꯥꯍꯩꯁꯤ ꯍꯥꯏꯔꯝꯂꯒ ꯂꯤꯡꯖꯦꯜ ꯋꯥꯈꯜ ꯇꯥꯗ ꯂꯩꯃꯥꯏꯗ ꯍꯥꯏꯊꯔꯛꯏ꯫ ꯑꯁꯪꯕꯤ ꯆꯪꯁꯤꯟꯗꯨꯅ ꯂꯤꯡꯖꯦꯜꯒꯤ ꯃꯁꯥꯕꯨ ꯉꯥꯈꯠꯄꯤ꯫ ꯑꯍꯤꯡ ꯑꯗꯨꯃ ꯍꯧꯈ꯭ꯔꯦ꯫ ꯅꯣꯡꯅ ꯃꯄꯨꯡ ꯐꯥꯅ ꯉꯥꯜꯂꯛꯂꯕꯗ ꯃꯥꯡꯒꯣꯜꯗꯨꯗ ꯃꯈꯣꯏ ꯄꯨꯟꯁꯤꯟꯅꯗꯨꯅ ꯋꯥ ꯇꯥꯟꯅꯔꯤ꯫ ꯅꯤꯃꯥꯏꯅ, "ꯀꯃꯥꯏ ꯇꯧꯁꯤ ꯍꯥꯏꯕꯅꯣ ꯃꯃꯥ? ꯑꯁꯤꯕ ꯍꯛꯆꯥꯡꯁꯦ ꯈꯨꯜꯒꯤ ꯃꯤꯌꯥꯝ ꯇꯥꯛꯂꯒ ꯄꯣꯠꯂꯣꯏꯈꯤꯕꯅ ꯐꯔꯣꯏꯗ꯭ꯔꯣ?" ꯎꯔꯤꯔꯩꯅ, "ꯈꯨꯜꯒꯤ ꯃꯤꯌꯥꯝ ꯇꯥꯛꯎꯔꯗꯤ ꯂꯤꯡꯖꯦꯜ ꯀꯥꯏ ꯂꯩꯒꯦꯅ ꯊꯤꯒꯠꯂꯛꯀꯅꯤꯅꯦ꯫ ꯃꯅꯦꯅꯤ ꯃꯥꯃꯅꯤ ꯍꯥꯏꯗꯨꯅ ꯀꯩꯝ ꯌꯦꯡꯁꯤꯟꯅꯗꯦ ꯍꯥꯏꯕ ꯋꯥꯁꯤꯃꯁꯨ ꯍꯥꯏꯔꯛꯀꯅꯤ꯫" ꯉꯥꯏꯍꯥꯛ ꯉꯥꯏꯍꯥꯛ ꯇꯨꯃꯤꯟꯅ ꯂꯩꯅꯩ꯫ ꯀꯔꯤ ꯇꯧꯁꯤꯒꯦ ꯍꯥꯏꯗꯅ ꯀꯣꯛ ꯊꯥꯗꯅꯔꯤ꯫ ꯅꯤꯃꯥꯏꯅ, "ꯁꯨꯝꯗꯧꯔꯁꯤ, ꯃꯥꯂꯦꯝ ꯁꯤꯕꯒꯤ ꯋꯥꯁꯦ ꯈꯨꯜꯒꯤ ꯃꯤꯌꯥꯝꯗ ꯈꯪꯍꯜꯂꯒꯨꯝꯁꯤ꯫ ꯂꯤꯡꯖꯦꯜꯁꯨ ꯉꯔꯥꯡ ꯂꯥꯏꯃꯤꯠ ꯊꯥꯜꯂꯒ ꯌꯦꯡꯕꯗ ꯎꯕ ꯐꯪꯗ꯭ꯔꯦ꯫ ꯂꯤꯡꯖꯦꯜꯒꯤ ꯋꯥꯁꯤꯅ ꯇꯣꯈꯥꯏꯅ ꯊꯝꯈ꯭ꯔꯁꯤ꯫ ꯁꯤꯕ ꯍꯛꯆꯥꯡꯁꯤꯗꯤ ꯃꯈꯣꯏꯒꯤ ꯃꯅꯤꯡꯒꯤ ꯌꯦꯟꯊꯧ ꯍꯧꯔꯤꯕ ꯃꯈꯣꯡꯗꯨꯗꯅꯦ ꯐꯨꯝꯖꯤꯜꯂꯁꯤ꯫" ꯎꯔꯤꯔꯩꯅ, "ꯍꯥꯏꯒꯨꯝꯗꯅ ꯑꯗꯨꯅ ꯐꯔꯅꯤ ꯅꯤꯄꯥ꯫ ꯃꯃꯥ ꯑꯉꯥꯎꯕꯤꯁꯤꯅ ꯑꯩꯈꯣꯏꯒꯤ ꯃꯅꯤꯡ ꯊꯪꯕ ꯀꯥ ꯑꯍꯥꯡꯕ ꯑꯃ ꯂꯩꯔꯤꯕꯁꯤꯗ ꯐꯥꯠꯆꯤꯜꯂꯒ ꯊꯝꯃꯁꯤ꯫" ꯑꯆꯧꯕꯅ, "ꯀꯔꯤꯒꯨꯝꯕ ꯈꯨꯜꯒꯤ ꯃꯤꯑꯣꯏꯅ ꯍꯪꯅꯔꯛꯑꯁꯨ ꯏꯅꯦ ꯊꯝꯕꯥꯜ ꯂꯥꯌꯦꯡꯕ ꯏꯝꯐꯥꯜꯗ ꯆꯠꯈꯤ ꯍꯥꯏꯗꯨꯅ ꯈꯨꯝꯂꯁꯤ꯫" ꯏꯉꯣꯕꯤꯅ, "ꯐꯔꯦ, ꯑꯗꯨꯗꯤ ꯋꯥ ꯈꯟꯅꯕꯁꯨ ꯂꯣꯏꯔꯕꯅꯤꯅ ꯑꯩ ꯑꯁ꯭ꯋꯥꯏ ꯐꯥꯎꯗꯪ ꯂꯤꯡꯖꯦꯜ ꯍꯜꯂꯛꯄ꯭ꯔꯥ ꯍꯥꯏꯕꯗꯨ ꯌꯦꯡꯂꯨꯈꯤꯒꯦ꯫ ꯄꯥꯕꯒ ꯇꯥꯆꯧꯒ ꯇꯧꯔꯒꯅꯅꯦ ꯀꯩꯅ ꯐꯅꯤ ꯍꯥꯏꯕꯗꯨ ꯈꯟꯅꯕꯤꯔꯝꯃꯨ꯫" ꯑꯆꯧꯕꯅ, "ꯅꯪꯅ ꯆꯠꯄꯗ ꯄꯥꯠꯇꯒ ꯁꯤꯔꯒ ꯇꯥꯕ꯭ꯔꯥ ꯍꯥꯏꯗꯅ ꯌꯦꯡꯉꯧꯀꯣ꯫" ꯎꯔꯤꯔꯩꯅ, "ꯑꯗꯨꯗꯤ ꯑꯁꯤꯕ ꯍꯛꯆꯥꯡꯁꯦ ꯐꯨꯝꯅꯕ ꯅꯄꯥ ꯅꯆꯥ ꯆꯠꯂꯒ ꯂꯩꯕꯥꯛ ꯇꯧꯊꯣꯛꯅꯕ ꯊꯧꯔꯥꯡ ꯇꯧꯔꯨꯔꯣ꯫ ꯀꯨꯏꯅ ꯊꯝꯃꯗꯤ ꯃꯅꯝ ꯆꯦꯜꯂꯛꯀꯅꯤ꯫" ꯅꯤꯃꯥꯏꯅ, ꯑꯩꯗꯤ ꯆꯥꯛ ꯇꯣꯛꯂꯒ ꯅꯨꯡꯊꯤꯟ ꯋꯥꯏꯔꯝ ꯁ꯭ꯋꯥꯏꯗ ꯊꯕꯛꯁꯦ ꯄꯥꯡꯊꯣꯛꯄꯅ ꯐꯒꯗ꯭ꯔꯥ ꯈꯜꯂꯤꯅꯦ꯫" ꯎꯔꯤꯔꯩꯅ, "ꯊꯕꯛꯁꯦ ꯌꯥꯔꯤꯉꯩ ꯊꯨꯖꯤꯟꯈꯤꯅꯕ ꯇꯧꯁꯤ꯫ ꯑꯁꯤꯕ ꯍꯛꯆꯥꯡ ꯊꯝꯕ ꯍꯥꯏꯕꯁꯦ ꯑꯐꯕ ꯊꯕꯛ ꯅꯠꯇꯦ꯫" ꯑꯁꯨꯝꯅ ꯏꯉꯣꯕꯤ ꯃꯥꯒꯤ ꯑꯣꯖꯥ ꯀꯨꯜꯂꯒꯤ ꯃꯅꯥꯛ ꯇꯝꯅ ꯂꯥꯛꯄꯅ ꯃꯤꯀꯨꯞ ꯈꯔꯒꯤ ꯃꯇꯨꯡꯗ ꯌꯧꯔꯗꯨꯅ ꯃꯌꯥꯏ ꯀꯥꯗꯨꯗ ꯐꯝꯅ ꯋꯥ ꯇꯥꯟꯅꯔꯤ꯫ ꯋꯥꯔꯤ ꯄꯨꯝꯕ ꯏꯉꯣꯕꯤꯅ ꯇꯝꯂꯕꯗ ꯃꯥꯒꯤ ꯑꯣꯖꯥ ꯀꯨꯜꯂꯅ, "ꯑꯉꯛꯄꯅꯤꯀꯣ ꯏꯉꯣꯕꯤ, ꯅꯣꯏꯒꯤ ꯏꯃꯥ ꯄꯥꯕꯒꯤ ꯋꯥꯈꯜꯂꯣꯟꯁꯦ ꯃꯤꯕꯨ ꯀꯩꯁꯨ ꯂꯩꯇꯅ ꯈꯟꯕ ꯉꯝꯃꯤ꯫ ꯍꯧꯖꯤꯛꯇꯤ ꯈꯨꯗꯣꯡꯊꯤꯕ ꯇꯥꯒꯗꯣꯏꯗ ꯉꯥꯏꯔꯦ꯫ ꯅꯪꯁꯨ ꯏꯃꯨꯡꯗꯨꯒꯤ ꯃꯤꯑꯣꯏꯅꯤ ꯍꯥꯏꯕꯗꯨ ꯑꯣꯏꯔꯨꯔꯕꯅꯤꯅ ꯅꯪꯁꯨ ꯌꯥꯎꯅ ꯁꯣꯛꯂꯛꯀꯗꯧꯔꯤ꯫ ꯅꯪꯅ ꯍꯧꯖꯤꯛ ꯄꯥꯝꯃꯤꯁꯤꯅ ꯀꯩꯅꯣ?" ꯏꯉꯣꯕꯤꯅ, "ꯑꯣꯖꯥ, ꯋꯥꯈꯜ ꯇꯥꯗ꯭ꯔꯕ ꯑꯩꯒꯤ ꯏꯅꯦꯕꯨ ꯑꯉꯥꯎꯕ ꯑꯣꯏꯅ ꯂꯩꯕꯁꯤꯗꯒꯤ ꯀꯟꯕꯤꯌꯨ꯫" ꯃꯥꯒꯤ ꯑꯣꯖꯥꯗꯨꯅ, "ꯀꯨꯏꯁꯜꯂꯛꯂꯤꯗꯤ ꯂꯥꯌꯦꯡꯕ ꯉꯝꯂꯣꯏꯅ, ꯅꯧꯔꯤꯕ ꯑꯣꯏꯔꯕꯗꯤ ꯑꯩꯒꯤ ꯑꯉꯝꯕ ꯊꯥꯛꯇ ꯍꯣꯠꯅꯗꯨꯅ ꯀꯟꯅꯕ ꯇꯧꯒꯦ꯫" ꯏꯉꯣꯕꯤꯅ, "ꯑꯗꯨꯗꯤ ꯀꯃꯥꯏ ꯇꯧꯁꯤꯒꯦ ꯑꯣꯖꯥ? ꯃꯇꯧ ꯀꯔꯝꯅ ꯀꯟꯒꯅꯤ?" ꯀꯨꯜꯂꯅ, "ꯑꯗꯨꯁꯨ ꯆꯨꯝꯃꯤ꯫ ꯅꯪꯅ ꯁꯤꯒꯤ ꯂꯝꯁꯤꯗꯗꯤ ꯍꯩꯔꯔꯣꯏ꯫ ꯑꯩꯅꯁꯨ ꯅꯉꯣꯟꯗ ꯑꯉꯥꯎꯕ ꯂꯥꯌꯦꯡꯕꯒꯤ ꯃꯍꯩꯁꯦ ꯇꯥꯛꯄꯤꯕ ꯌꯥꯎꯗ꯭ꯔꯤ꯫ ꯅꯪꯅ ꯐꯣꯡꯅ ꯄꯨꯔꯛꯄꯁꯨ ꯌꯥꯔꯣꯏ ꯅꯈꯣꯏ ꯅꯅꯦꯗꯤ꯫ ꯑꯗꯨꯅ ꯃꯁꯥ ꯑꯣꯏꯅ ꯃꯤꯀꯧ ꯊꯥꯀꯧꯔꯁꯤ꯫ ꯅꯅꯦ ꯊꯝꯕꯥꯜꯅ ꯏꯜꯂꯤꯕ ꯏꯅꯐꯤ ꯑꯗꯨꯗꯒꯤ ꯐꯤ ꯃꯆꯦꯠ ꯑꯃ ꯄꯨꯔꯛꯎ꯫ ꯇꯥꯟꯖꯥ ꯌꯦꯡꯂꯒ ꯑꯇꯩꯗꯤ ꯑꯩꯅ ꯐꯅꯕ ꯂꯣꯏꯁꯤꯜꯂꯒꯦ꯫" ꯁꯣꯝꯗꯅ ꯅꯤꯃꯥꯏ ꯑꯆꯧꯕ ꯃꯈꯣꯏ ꯑꯅꯤꯗꯨ ꯍꯨꯃꯥꯡ ꯑꯅꯞꯄꯤ ꯀꯥꯡꯈꯩ ꯉꯁꯥꯏꯗꯒꯤ ꯂꯩꯄꯥꯛ ꯇꯧꯔꯤꯕꯗꯨ ꯃꯁꯤ ꯂꯦꯡꯉꯝꯗ꯭ꯔꯤ꯫ ꯂꯩꯄꯥꯛꯇꯨꯁꯨ ꯅꯨꯡꯒꯨꯝꯅ ꯀꯟꯁꯤꯜꯂꯤ꯫ ꯑꯆꯧꯕꯅ, "ꯑꯁꯤ ꯏꯁꯥꯁꯤ ꯋꯥꯕꯅ ꯂꯣꯏꯔꯦꯗ, ꯀꯔꯤ ꯂꯩꯕꯥꯛꯅꯣ ꯁꯤꯕꯣ?" ꯅꯤꯃꯥꯏꯅ, "ꯍꯥꯏꯒꯨꯝꯗꯅ ꯂꯩꯕꯥꯛꯁꯤ ꯅꯨꯡꯒꯨꯝ ꯀꯜꯂꯤꯅꯦ, ꯇꯧꯔꯤꯈꯩ ꯆꯪꯗꯕ ꯍꯥꯏꯕꯗꯣ ꯑꯣꯏꯔꯦ꯫" ꯎꯔꯤꯔꯩꯅ, "ꯀꯩꯗꯧꯔꯦ ꯅꯄꯥ ꯅꯆꯥꯗꯤ? ꯂꯩꯕꯥꯛ ꯇꯧꯔꯤꯅꯤ ꯇꯧꯔꯤꯁꯤꯕꯨ ꯃꯆꯤ ꯂꯦꯡꯗꯦ, ꯐꯅꯗꯤ ꯃꯀꯨꯏꯔꯦ꯫ ꯍꯨꯃꯥꯡꯒ ꯇꯥꯗꯅ ꯂꯩꯔꯝꯕꯁꯤꯗꯗꯤ ꯑꯩꯗꯤ ꯊꯕꯛ ꯂꯣꯏꯔꯕꯣꯏ ꯈꯜꯂꯨꯔꯦ꯫" ꯅꯤꯃꯥꯏꯅ, "ꯅꯪꯅ ꯀꯩꯗꯧꯕ ꯌꯥꯎꯔꯦ? ꯅꯈꯨꯠ ꯅꯁꯥꯗꯨꯅ ꯈꯨꯖꯤꯟꯅ ꯈꯣꯠꯈꯤꯕꯒꯨꯝ ꯃꯔꯝ ꯁꯥꯡꯅ ꯁꯥꯡꯅ ꯂꯩꯔꯤꯗꯨꯅ?" ꯎꯔꯤꯔꯩꯅ, "ꯑꯣ, ꯑꯉꯥꯎꯕꯤꯗꯣ ꯆꯥꯛ ꯍꯨꯔꯥꯜꯂꯒ ꯆꯥ ꯂꯩꯔꯝꯃꯦ꯫ ꯑꯗꯨꯗ ꯑꯩꯅ ꯎꯇꯨꯞꯅ ꯃꯀꯣꯛꯇ ꯊꯣꯝꯕꯅꯤ꯫ ꯋꯥꯈꯜ ꯇꯥꯗ ꯂꯦꯛꯊꯔꯒ ꯂꯩꯔꯤꯉꯩꯗ ꯃꯅꯤꯡꯒꯤ ꯀꯥꯗꯨꯗ ꯁꯣꯔꯣ ꯁꯣꯔꯣ ꯆꯤꯡꯁꯜꯂꯒ ꯊꯝꯂꯝꯂꯕꯅꯤ꯫" ꯑꯗꯨꯝꯅ ꯂꯩꯔꯤꯉꯩ ꯇꯥꯟꯖꯥꯗꯨꯗ ꯏꯉꯣꯕꯤꯅ, "ꯑꯩꯗꯤ ꯀꯥꯏ ꯀꯥꯏ ꯆꯠꯅꯈ꯭ꯔꯒꯦ ꯈꯜꯂꯨꯔꯦ꯫ ꯁꯤꯗ ꯂꯣꯏ ꯂꯩꯔꯝꯂꯦꯗꯅ꯫ ꯄꯥꯕ, ꯂꯩꯄꯥꯛ ꯇꯧꯕ ꯂꯣꯏꯔꯕ꯭ꯔꯣ?" ꯅꯤꯃꯥꯏꯅ, "ꯀꯥꯏꯗꯩ ꯂꯣꯏꯕꯅꯣꯗ, ꯂꯩꯄꯥꯛꯁꯤ ꯌꯥꯝ ꯀꯜꯂꯤ꯫ ꯅꯪ ꯑꯃꯨꯛ ꯇꯧꯔꯒ ꯌꯦꯡꯉꯨ꯫" ꯁꯨꯝꯅ ꯃꯐꯝ ꯍꯣꯡ ꯍꯣꯡꯗꯅ ꯃꯄꯥ ꯃꯆꯥ ꯃꯈꯣꯏ ꯑꯍꯨꯝꯅ ꯏꯪꯈꯣꯜ ꯁꯤꯟꯕ ꯊꯨꯡꯅ ꯇꯧꯕꯗ ꯂꯩꯄꯥꯛꯁꯤꯡꯅ ꯅꯨꯡꯒꯨꯝ ꯀꯟꯁꯤꯟꯈꯤꯕꯅ ꯇꯧꯕ ꯉꯝꯗ ꯅꯨꯃꯤꯠꯁꯨ ꯃꯄꯨꯡ ꯐꯥꯅ ꯇꯥꯁꯤꯟꯈ꯭ꯔꯦ꯫ ꯅꯤꯃꯥꯏꯅ, "ꯌꯨꯝ ꯆꯪꯉꯁꯤ, ꯀꯩꯗꯧꯕ ꯌꯥꯏ ꯍꯥꯏꯕꯗꯨ ꯈꯟꯅꯔꯨꯔꯁꯤ꯫" ꯁꯨꯝꯅ ꯃꯌꯥꯏ ꯀꯥꯗꯨꯗ ꯄꯨꯟꯅ ꯐꯝꯗꯨꯅ ꯋꯥꯔꯤ ꯁꯥꯔꯤ꯫ ꯑꯆꯧꯕꯅ, "ꯑꯣꯏꯗꯧ ꯃꯥꯟꯗꯦꯗ, ꯃꯈꯣꯏꯒꯤ ꯏꯪꯈꯣꯜꯁꯤ ꯕꯦꯔꯥꯅꯤ꯫ ꯑꯉꯛꯄ ꯑꯃ ꯐꯥꯎꯏ ꯉꯁꯤꯒꯤ ꯅꯨꯃꯤꯠꯁꯤ ꯑꯩꯗꯤ꯫" ꯏꯉꯧꯕꯤꯅ, "ꯏꯄꯨꯝ ꯊꯤꯜꯂ ꯇꯣꯛꯑꯦ꯫" ꯅꯤꯃꯥꯏꯅ, "ꯂꯨꯔꯤꯕꯗꯤ ꯑꯁꯤꯕꯁꯤ ꯀꯗꯥꯏꯗ ꯐꯨꯝꯗꯣꯏꯅꯣ? ꯃꯈꯣꯏꯒꯤ ꯏꯪꯈꯣꯜꯁꯤꯗꯗꯤ ꯐꯨꯝꯕ ꯌꯥꯔꯔꯣꯏ꯫" ꯎꯔꯤꯔꯩꯅ, "ꯐꯔꯦ, ꯑꯗꯨꯗꯤ ꯑꯩꯈꯣꯏꯒꯤ ꯃꯃꯥꯡꯒꯤ ꯏꯪꯈꯣꯜꯁꯤꯗꯅꯦ ꯐꯨꯝꯂꯁꯤ꯫" ꯑꯗꯨꯝꯅ ꯋꯥꯔꯤ ꯁꯥꯟꯅꯔꯤꯉꯩ ꯃꯅꯤꯡꯒꯤ ꯂꯩꯔꯤꯕ ꯀꯥꯗꯨꯗꯒꯤ ꯊꯝꯕꯥꯜꯅ, "ꯃꯥꯂꯦꯝ, ꯀꯥꯏꯗꯅꯣ? ꯆꯠꯈꯤꯅꯨꯑꯣ꯫ ꯏꯃꯥꯕꯨ ꯑꯃꯨꯛꯇ ꯊꯥꯗꯣꯛꯑꯝꯃꯣ꯫ ꯊꯣꯡꯁꯤ ꯑꯃꯨꯛꯇ ꯍꯥꯡꯉꯣ꯫" ꯊꯣꯡꯗꯨ ꯀꯟꯅ ꯀꯟꯅ ꯊꯤꯜꯂꯛꯂꯤ꯫ ꯊꯝꯕꯥꯜ ꯀꯞ ꯀꯞꯇꯨꯅ꯫ ꯏꯉꯧꯕꯤꯅ, "ꯏꯃꯥ, ꯏꯅꯦ ꯊꯝꯕꯥꯜꯁꯤ ꯃꯅꯤꯡ ꯀꯥꯁꯤꯗ ꯊꯝꯂꯕ꯭ꯔꯥ?" ꯎꯔꯤꯔꯩꯅ, "ꯑꯁ, ꯑꯩꯗꯤ ꯃꯊꯥ ꯌꯥꯝ ꯁꯥꯗꯧꯔꯤꯗ ꯏꯉꯧꯕꯤ꯫ ꯆꯠꯂꯨ, ꯊꯥꯎꯃꯩꯁꯤ ꯃꯥꯒꯤ ꯀꯥꯗ ꯊꯝꯃꯝꯃꯣ꯫ ꯑꯗꯨꯒ ꯃꯆꯤꯜꯁꯤ ꯃꯦꯟꯁꯤꯜꯂꯝꯃꯣ꯫ ꯑꯩ ꯌꯥꯝ ꯇꯥꯅꯤꯡꯗꯦ꯫ ꯃꯈꯣꯜ ꯊꯣꯛꯍꯜꯂꯛꯀꯅꯨ꯫" ꯏꯉꯧꯕꯤ ꯊꯥꯎꯃꯩꯗꯣ ꯄꯥꯏꯗꯨꯅ ꯊꯝꯕꯥꯜ ꯀꯥ ꯂꯩꯔꯤꯕꯗꯨꯗ ꯂꯥꯛꯏ꯫ ꯊꯣꯡꯗꯨ ꯍꯥꯡꯗꯣꯛꯇꯨꯅ ꯆꯪꯂꯛꯄꯗ ꯀꯞꯇꯨꯅ ꯂꯩꯔꯝꯃꯤ꯫ ꯏꯉꯧꯕꯤ ꯎꯕꯗ ꯊꯝꯕꯥꯜꯅ, "ꯏꯉꯧꯕꯤ, ꯑꯩ ꯌꯥꯝ ꯋꯥꯔꯦ꯫ ꯏꯁꯤꯡ ꯈꯛꯇ ꯊꯛꯀꯦ꯫ ꯑꯃꯝꯕ ꯀꯥ ꯑꯁꯤꯗ ꯑꯩ ꯌꯥꯝ ꯀꯤꯔꯦ꯫ ꯏꯆꯥ ꯅꯤꯄꯥ ꯃꯥꯂꯦꯝꯗꯣ ꯃꯃꯥꯏ ꯃꯃꯤꯠꯇꯨ ꯏꯈꯦꯡ ꯉꯥꯛꯇ ꯇꯩ꯫ ꯃꯃꯤꯠꯇꯨꯁꯨ ꯆꯣꯡꯊꯣꯛꯈꯩ ꯄꯥꯜꯂꯤ꯫ ꯃꯁꯥꯗꯨꯅ ꯃꯩ ꯆꯥꯛꯄꯒꯨꯝ ꯉꯥꯡꯁꯪ ꯉꯥꯡꯅ ꯆꯥꯛꯏ꯫" ꯏꯉꯧꯕꯤꯅ, "ꯏꯅꯦꯒꯤ ꯋꯥꯈꯜꯅ ꯑꯣꯏꯔꯝꯒꯅꯤꯗ꯫ ꯉꯁꯤꯗꯩ ꯑꯩꯈꯣꯏꯗ ꯅꯨꯡꯉꯥꯏꯅ ꯂꯩꯔꯒꯗꯕꯅꯤ꯫ ꯑꯩ ꯏꯁꯤꯡ ꯂꯧꯔꯨꯈꯤꯒꯦꯀꯣ ꯏꯅꯦ꯫" ꯏꯉꯧꯕꯤ ꯆꯥꯛꯈꯨꯝꯗꯒꯤ ꯏꯁꯤꯡ ꯂꯧꯔꯨꯔꯦ ꯍꯥꯏꯔꯒ ꯊꯝꯕꯥꯜꯗ ꯄꯤꯔꯤ꯫ ꯊꯝꯕꯥꯜꯁꯨ ꯏꯁꯤꯡ ꯈꯧꯔꯥꯡꯕ ꯃꯌꯥꯏꯅ ꯍꯥꯊꯨ ꯍꯥꯊꯨ ꯊꯛꯄꯗꯨꯗ ꯍꯥꯔꯗꯨꯅ ꯂꯣꯛ ꯀꯥꯡꯈꯨ ꯀꯥꯡꯈꯨ ꯈꯨꯔꯤ꯫ ꯏꯉꯧꯕꯤ ꯇꯥꯟ ꯆꯥꯔꯦ ꯈꯟꯅ ꯊꯝꯕꯥꯜꯒꯤ ꯏꯜꯂꯤꯕ ꯏꯟꯅꯐꯤ ꯑꯗꯨꯒꯤ ꯇꯪꯈꯥꯏ ꯑꯃ ꯁꯦꯠꯇꯨꯅ ꯐꯨꯔꯤꯠ ꯈꯥꯎꯗ ꯍꯥꯞꯆꯤꯜꯂꯤ꯫ ꯊꯝꯕꯥꯜꯒꯤ ꯂꯋꯥꯏꯗꯨꯗ ꯂꯥꯏꯁꯣꯜ ꯁꯣꯟꯗꯨꯅ ꯑꯍꯨꯝꯂꯛ ꯀꯥꯝꯃꯤ ꯍꯥꯏꯔꯒ ꯀꯥꯗꯨꯗꯒꯤ ꯊꯣꯛꯂꯛꯇꯨꯅ ꯊꯣꯡ ꯉꯥꯁꯤꯜꯂꯝꯃꯤ꯫ ꯆꯥꯛꯈꯨꯝ ꯌꯧꯔꯛꯄ ꯃꯇꯝꯗꯗꯤ ꯎꯔꯤꯔꯩ ꯆꯥꯛ ꯃꯩ ꯊꯥꯒꯠꯇꯨꯅ ꯂꯩꯔꯤꯕꯗꯨꯒꯤ ꯃꯅꯥꯛ ꯆꯪꯗꯨꯅ ꯏꯉꯧꯕꯤꯅ, "ꯀꯩꯗꯧꯔꯤ ꯏꯃꯥ? ꯃꯩꯈꯣꯡ ꯉꯥꯛꯇ ꯑꯩ ꯊꯥꯒꯠꯄꯤꯒꯦꯁꯦ꯫" ꯎꯔꯤꯔꯩꯅ, "ꯃꯩꯁꯥ ꯐꯪꯕꯗ ꯏꯁꯥꯁꯦ ꯏꯁꯥ ꯁꯥꯒꯠꯂꯤ꯫" ꯉꯁꯤꯗꯤ ꯆꯥꯛꯇꯨ ꯅꯪ ꯈꯔ ꯂꯣꯏꯁꯤꯜꯂꯨ꯫ ꯏꯃꯥ ꯅꯄꯥ ꯍꯣꯏꯅ ꯂꯩꯕꯥꯛ ꯇꯧꯔꯤꯕꯁꯦ ꯈꯔ ꯌꯦꯡꯁꯤꯜꯂꯨꯈꯤꯒꯦ꯫" ꯉꯥꯏꯍꯥꯛꯀꯤ ꯃꯇꯨꯡ ꯂꯩꯕꯥꯛ ꯇꯧꯗꯨ ꯃꯄꯨꯡ ꯐꯥꯅ ꯂꯣꯏꯁꯤꯜꯂꯝꯂꯒ ꯏꯃꯨꯡꯗ ꯃꯈꯣꯏ ꯄꯨꯟꯅ ꯆꯪꯉꯛꯏ꯫ ꯎꯔꯤꯔꯩꯅ, "ꯏꯉꯣꯕꯤ, ꯅꯪꯕꯨ ꯆꯥꯛꯇꯣ ꯂꯣꯏꯗ꯭ꯔꯤꯕ꯭ꯔꯣ? ꯀꯨꯏꯃꯟꯈ꯭ꯔꯦꯅꯦ꯫" ꯆꯥꯛꯈꯨꯝ ꯌꯧꯔꯛꯄꯗꯗꯤ ꯏꯉꯣꯕꯤ ꯂꯩꯔꯝꯗ꯭ꯔꯤ꯫ ꯆꯥꯛꯇꯨꯁꯨ ꯆꯐꯨ ꯊꯥꯡꯒꯠꯂꯒ ꯁꯤꯡꯗꯣ ꯃꯩ ꯏꯟꯁꯤꯟꯗꯕꯒꯤ ꯃꯩꯈꯨ ꯀꯥꯅ ꯂꯩꯔꯝꯂꯤꯕꯗꯨ ꯎꯕꯗ ꯎꯔꯤꯔꯩꯅ, "ꯑꯆꯧꯕ, ꯅꯅꯥꯎ ꯅꯨꯄꯥ ꯂꯩꯔꯝꯗ꯭ꯔꯦꯅꯦ꯫" ꯏꯉꯣꯕꯤ ꯂꯩꯔꯝꯗ꯭ꯔꯕꯗꯨꯗ ꯀꯣꯏꯌꯦꯡ ꯌꯦꯡꯉꯤ꯫ ꯃꯅꯤꯡ ꯊꯣꯡꯂꯣꯝꯗ ꯂꯩꯕ ꯀꯥꯗꯨꯗ ꯌꯦꯡꯂꯨꯕꯗꯁꯨ ꯊꯝꯕꯥꯜꯁꯨ ꯂꯩꯔꯝꯗ꯭ꯔꯤ꯫ ꯅꯤꯃꯥꯏꯅ, "ꯑꯉꯥꯎꯕꯤꯗꯨ ꯅꯥꯟꯊꯣꯛꯂꯒ ꯆꯦꯜꯂꯝꯂꯅꯤ, ꯑꯗꯨꯒꯤ ꯊꯤꯕ ꯆꯠꯈꯤꯕ ꯑꯣꯏꯔꯝꯅꯤꯅꯦ꯫ ꯃꯅꯤꯡ ꯊꯣꯡꯁꯤꯁꯨ ꯍꯥꯡꯗꯣꯛꯂꯒ ꯂꯩꯔꯝꯃꯤꯁꯦ꯫ ꯀꯥꯟꯅꯗꯦ ꯃꯃꯥ, ꯅꯪ ꯈꯔ ꯆꯥꯛꯁꯦ ꯂꯣꯏꯁꯤꯟꯅꯕ ꯇꯧꯔꯣ꯫ ꯍꯣꯔꯦꯜ ꯆꯥꯛꯆꯥ ꯇꯣꯛꯂꯒ ꯁꯤꯕ ꯍꯛꯆꯥꯡꯗꯣ ꯐꯨꯝꯅꯕ ꯇꯧꯔꯁꯤ꯫" ꯁꯨꯝꯅ ꯅꯨꯃꯤꯠ ꯇꯥꯈꯤꯕꯒ ꯂꯩꯀꯥꯏꯗꯨ ꯃꯤ ꯆꯠꯅꯗꯕ ꯑꯣꯏꯕꯅ ꯏꯉꯣꯕꯤ ꯊꯝꯕꯥꯜꯕꯨ ꯋꯥꯅ ꯄꯨꯗꯨꯅ ꯄꯨꯗꯨꯅ ꯃꯥꯒꯤ ꯑꯣꯖꯥ ꯀꯨꯜꯂꯒꯤ ꯃꯅꯥꯛ ꯇꯝꯅ ꯂꯥꯛꯄꯗ ꯃꯤꯀꯨꯞ ꯈꯔꯒꯤ ꯃꯇꯨꯡꯗ ꯃꯥꯒꯤ ꯑꯣꯖꯥꯒꯤ ꯃꯌꯨꯝ ꯌꯧꯔꯛꯇꯨꯅ ꯀꯨꯜꯂꯅ, "ꯏꯉꯣꯕꯤꯌꯥ, ꯅꯪꯅ ꯇꯧꯔꯤꯁꯤꯅ ꯍꯦꯟꯅ ꯁꯝꯃꯦ꯫ ꯐꯔꯦ ꯑꯗꯨꯗꯤ, ꯍꯧꯕ ꯍꯥꯎꯕ ꯍꯥꯎꯇꯕ ꯆꯥꯛ ꯍꯥꯟꯅ ꯆꯥꯔꯨꯈꯤꯁꯤ꯫ ꯅꯅꯦꯁꯤꯗꯤ ꯃꯌꯥꯏ ꯀꯥꯁꯤꯗ ꯉꯥꯏꯍꯥꯛ ꯄꯣꯊꯥꯖꯔꯁꯅꯨ꯫" ꯏꯉꯣꯕꯤꯅ, "ꯑꯣꯖꯥ, ꯋꯥꯈꯜ ꯇꯥꯔꯛꯂꯒ ꯑꯃꯨꯛ ꯆꯦꯟꯈꯤꯗꯣꯏ ꯖꯥꯠꯂꯥ?" ꯀꯨꯜꯂꯅ, "ꯅꯪꯅ ꯁꯣꯟꯈꯤꯕ ꯂꯥꯏꯁꯣꯟꯗꯣ ꯍꯟꯗꯣꯛꯇ꯭ꯔꯤ ꯐꯥꯎꯕꯗꯤ ꯃꯤꯀꯞ ꯊꯣꯛꯂꯛꯈꯤꯔꯣꯏꯅꯦ꯫" ꯁꯣꯝꯗꯅ ꯆꯥꯛ ꯇꯣꯛꯂꯕ ꯃꯇꯨꯡ ꯉꯥꯏꯍꯥꯛ ꯄꯣꯊꯥꯕ ꯑꯣꯏꯅ ꯐꯝꯗꯨꯅ ꯂꯩꯔꯤꯉꯩ ꯃꯇꯝꯗꯨꯗ ꯃꯅꯤꯡ ꯊꯣꯡꯗꯣ ꯁꯞꯇ꯭ꯔꯀꯥꯏꯅ ꯊꯤꯜꯂꯛꯂꯤ꯫ ꯅꯤꯃꯥꯏꯅ, "ꯆꯧꯕ, ꯅꯅꯥꯎ ꯅꯤꯄꯥ ꯍꯜꯂꯛꯂ ꯖꯥꯠꯂꯥ? ꯊꯣꯡꯁꯤ ꯑꯃꯨꯛꯇ ꯍꯥꯡꯗꯣꯛꯎꯆꯣ꯫" ꯆꯧꯕ ꯐꯨꯛ ꯍꯧꯒꯠꯇꯨꯅ ꯃꯅꯤꯡ ꯊꯣꯡꯂꯣꯝꯗ ꯂꯥꯛꯏ꯫ ꯆꯥꯛꯈꯨꯝꯗꯨꯗ ꯁꯦꯞꯊꯔꯒ ꯌꯦꯡꯕꯗ ꯃꯅꯤꯡ ꯊꯣꯡꯗꯨ ꯀꯩꯁꯨ ꯇꯧꯗꯅ ꯂꯩꯕꯗꯨ ꯎꯕꯗ ꯑꯆꯧ, "ꯀꯅꯥꯁꯨ ꯅꯠꯇꯦꯗ ꯄꯥꯕ꯫" ꯎꯔꯤꯔꯩꯅ, "ꯊꯣꯡꯗꯣ ꯍꯥꯡꯇꯣꯛꯑꯒ ꯌꯦꯡꯉꯨ ꯌꯥꯗ꯭ꯔꯣ?" ꯃꯅꯤꯡ ꯊꯣꯡꯂꯣꯝꯗ ꯑꯃꯨꯛ ꯂꯥꯛꯂꯤ ꯍꯥꯏꯔꯒ ꯊꯣꯡꯗꯣ ꯍꯥꯡꯇꯣꯛꯇꯨꯅ ꯃꯄꯥꯟꯂꯣꯝꯗ ꯊꯣꯛꯂꯛꯏ꯫ ꯆꯧꯕꯅ ꯀꯅꯥ ꯂꯩꯒꯦꯗꯅ ꯀꯣꯏꯌꯦꯡ ꯌꯦꯡꯉꯤ꯫ ꯃꯇꯝꯗꯨꯗ ꯑꯆꯧꯕꯒꯤ ꯃꯁꯥ ꯃꯨꯁꯤꯟ ꯃꯨꯕ ꯃꯩꯀꯣꯏ ꯃꯅꯤꯜꯑꯣꯏ ꯇꯧꯕ ꯑꯃ ꯁꯥꯐꯨ ꯀꯟꯅ ꯊꯣꯝꯖꯤꯜꯂꯛꯏ꯫ ꯑꯆꯧꯕ ꯃꯁꯥꯗꯨ ꯈꯪꯄꯥꯏ ꯄꯥꯏꯊꯣꯔꯛꯂꯒ ꯃꯅꯤꯡ ꯊꯣꯡꯗꯨꯗ ꯁꯨꯞꯆꯤꯜꯂꯒ ꯇꯥꯏ꯫ ꯑꯗꯨꯝꯅ ꯍꯦꯛ ꯇꯧꯈꯤꯕꯗꯒꯤ ꯑꯆꯧꯕꯒꯤ ꯃꯃꯤꯠꯇꯣ ꯃꯨꯁꯤꯟ ꯃꯨꯅ ꯄꯥꯡꯊꯣꯔꯛꯏ꯫ ꯐꯨꯛ ꯂꯥꯎꯅ ꯍꯧꯒꯠꯂꯛꯇꯨꯅ ꯃꯅꯤꯡ ꯊꯣꯡꯗꯣ ꯂꯣꯟꯁꯤꯜꯂꯝꯂꯒ ꯍꯥꯟꯅꯒꯤ ꯃꯇꯧꯒꯨꯝ ꯃꯃꯥ ꯃꯄꯥ ꯑꯅꯤꯒꯤ ꯃꯅꯥꯛꯇ ꯑꯃꯨꯛ ꯂꯥꯛꯏ꯫ ꯑꯆꯧꯕꯅ, "ꯀꯅꯥꯁꯨ ꯂꯩꯍꯧꯗꯦꯗ ꯄꯥꯕ꯫" ꯎꯔꯤꯔꯩꯅ, "ꯑꯆꯧꯕ, ꯍꯧꯖꯤꯛꯇꯤ ꯂꯩꯕꯥꯛꯁꯨ ꯇꯧꯊꯣꯛꯄ ꯂꯣꯏꯔꯕꯅꯤꯅ ꯑꯁꯤꯕ ꯍꯛꯆꯥꯡꯗꯣ ꯂꯩꯔꯣꯜ ꯆꯟꯅꯕ ꯇꯧꯔꯣ꯫ ꯑꯩ ꯄꯣꯊꯥꯔꯨꯈꯤꯒꯦ꯫ ꯉꯁꯤꯗꯤ ꯏꯁꯥꯁꯤ ꯄ꯭ꯔꯣꯛ ꯄ꯭ꯔꯣꯛ ꯆꯥꯛꯏ꯫" ꯅꯤꯃꯥꯏꯅ, "ꯑꯏꯪ ꯑꯁꯥ ꯑꯣꯟꯅꯔꯛꯄꯁꯤꯗ ꯂꯥꯏꯍꯧ ꯇꯧꯗꯣꯏꯒꯦ? ꯅꯁꯥ ꯅꯨꯡꯉꯥꯏꯇꯕ ꯑꯣꯏꯔꯝꯕꯁꯨ ꯌꯥꯏꯅ꯫ ꯑꯩꯗꯤ ꯅꯆꯥꯅꯤꯄꯥ ꯍꯜꯂꯛꯇꯕꯗꯨ ꯌꯦꯡꯉꯨꯆꯣ ꯍꯥꯏꯒꯦ ꯇꯧꯕꯅꯤꯅ꯫" ꯎꯔꯤꯔꯩꯅ, "ꯃꯥꯏ ꯍꯟꯖꯤꯟꯖꯔꯛꯁꯅꯤꯗ, ꯉꯝꯖꯄꯣꯠꯇꯦ꯫ ꯀꯥꯏꯗꯩ ꯏꯁꯥꯒ ꯅꯨꯡꯉꯥꯏꯇꯕꯁꯤꯗ ꯑꯩ ꯇꯨꯝꯃꯨꯔꯒꯦ꯫" ꯅꯤꯃꯥꯏꯅ, "ꯐꯔꯦ, ꯐꯔꯦ, ꯑꯗꯨꯗꯤ ꯆꯧꯕ, ꯑꯁꯤꯕ ꯍꯛꯆꯥꯡꯗꯣ ꯏꯄꯥ ꯏꯆꯥ ꯂꯧꯊꯣꯛꯎꯔꯁꯤ꯫ ꯅꯪꯅ ꯃꯥꯂꯦꯝꯒꯤ ꯍꯛꯆꯥꯡꯗꯣ ꯊꯥꯡꯗꯣꯔꯛꯑꯣ, ꯏꯄꯥꯅ ꯊꯧꯃꯩ ꯄꯥꯏꯔꯛꯂꯒꯦ꯫" ꯁꯨꯝꯅ ꯅꯤꯃꯥꯏꯅ ꯃꯥꯡ ꯊꯥꯔꯒ ꯑꯆꯧꯕꯅ ꯇꯨꯡ ꯊꯪꯅ ꯂꯥꯛꯂꯤ꯫ ꯃꯥꯂꯦꯝꯒꯤ ꯌꯨꯝꯒꯤ ꯀꯥ ꯍꯦꯛ ꯌꯧꯔꯛꯄꯒ ꯃꯃꯥꯡ ꯊꯣꯡꯗꯨ ꯁꯥꯐꯨ ꯀꯟꯅ ꯂꯣꯟꯁꯤꯟꯈꯤ꯫ ꯅꯤꯃꯥꯏ ꯈꯪꯄ꯭ꯔꯦꯛ ꯈꯪꯅ ꯇꯨꯡ ꯑꯣꯟꯊꯣꯛꯇꯨꯅ ꯌꯦꯡꯏ꯫ ꯑꯆꯧꯕ ꯋꯥꯈꯜ ꯇꯥꯗ ꯂꯩꯃꯥꯏꯗ ꯂꯦꯛꯊꯈ꯭ꯔꯦ꯫ ꯅꯤꯃꯥꯏ ꯃꯆꯥꯅꯤꯄꯥꯕꯨ ꯋꯥꯈꯜ ꯇꯥꯅꯕ ꯃꯁꯥ ꯅꯣꯝꯗꯨꯅ ꯍꯧꯗꯣꯛꯂꯤꯉꯩ ꯃꯇꯝꯗꯨꯗ ꯃꯥꯂꯦꯝꯒꯤ ꯀꯥꯗꯨꯗꯒꯤ ꯑꯀꯤꯕ ꯈꯣꯟꯖꯦꯜ ꯑꯃꯗ ꯈꯥꯡꯅ ꯈꯥꯡꯅ ꯅꯣꯛꯂꯤ꯫ ꯅꯤꯃꯥꯏ ꯇꯨꯡ ꯑꯣꯟꯊꯣꯔꯛꯄ ꯃꯇꯝꯗꯗꯤ ꯃꯥꯂꯦꯝ ꯈꯣꯡ ꯆꯤꯡ ꯆꯤꯡꯗꯨꯅ ꯑꯀꯤꯕ ꯁꯛꯐꯝ ꯑꯃꯗ ꯅꯤꯃꯥꯏꯒꯤ ꯃꯅꯥꯛ ꯇꯝꯅ ꯆꯪꯉꯛꯂꯤ꯫ ꯃꯇꯝꯗꯨꯗ ꯅꯤꯃꯥꯏ ꯃꯃꯥꯡ ꯊꯣꯡꯗꯨ ꯍꯥꯡꯗꯣꯛꯀꯦ ꯇꯧꯕꯗ ꯊꯣꯡꯗꯨ ꯁꯦꯠꯅ ꯂꯣꯟꯁꯤꯟꯈꯤꯕꯅ ꯍꯥꯡꯗꯣꯛꯄ ꯉꯝꯗ ꯃꯅꯤꯡ ꯊꯣꯡꯂꯣꯝꯗ ꯑꯃꯨꯛ ꯍꯥꯡꯗꯣꯛꯅꯕ ꯂꯥꯛꯏ꯫ ꯃꯅꯤꯡ ꯊꯣꯡꯗꯨꯁꯨ ꯁꯦꯠꯅ ꯂꯣꯟꯁꯤꯟꯈꯤꯕꯅ ꯍꯥꯡꯕ ꯉꯝꯗ ꯂꯩꯔꯤꯉꯩ ꯃꯥꯂꯦꯝ ꯈꯥꯡꯅ ꯈꯥꯡꯅ ꯅꯣꯛꯇꯨꯅ ꯅꯤꯃꯥꯏꯒꯤ ꯃꯅꯥꯛ ꯇꯝꯅ ꯆꯪꯁꯤꯜꯂꯛꯂꯤ꯫ ꯅꯤꯃꯥꯏ ꯃꯆꯤꯜꯗ ꯂꯥꯏꯔꯣꯜ ꯁꯣꯟꯗꯨꯅ ꯃꯥꯂꯦꯝ ꯇꯝꯅ ꯆꯪꯁꯤꯜꯂꯛꯂꯤ꯫ ꯅꯤꯃꯥꯏ ꯃꯆꯤꯜꯗ ꯂꯥꯏꯔꯣꯜ ꯁꯣꯟꯗꯨꯅ ꯃꯥꯂꯦꯝ ꯇꯝꯅ ꯂꯪꯁꯤꯜꯂꯛꯂꯤ꯫ ꯑꯗꯨꯝꯅ ꯇꯧꯔꯛꯄꯗꯨꯗ ꯅꯤꯃꯥꯏꯒꯤ ꯃꯈꯨꯠꯇꯨ ꯃꯁꯥ ꯃꯊꯟꯇ ꯂꯩꯊꯦꯛꯆꯗꯨꯅ ꯆꯩꯅꯥꯗꯨ ꯈꯪꯉꯝꯗ꯭ꯔꯗꯨꯅ ꯀꯟꯅ ꯀꯟꯅ ꯂꯥꯎꯔꯤꯕ ꯈꯣꯟꯖꯦꯜꯗꯨꯁꯨ ꯃꯈꯣꯜ ꯑꯃꯗ ꯊꯣꯛꯇꯦ꯫ ꯅꯤꯃꯥꯏꯒꯤ ꯃꯈꯣꯡ ꯅꯥꯝꯃꯗꯨꯁꯨ ꯃꯁꯥ ꯃꯊꯟꯇ ꯂꯩꯊꯦꯛꯆꯔꯛꯏ꯫ ꯅꯤꯃꯥꯏ ꯋꯥꯈꯜ ꯇꯥꯗ ꯂꯩꯃꯥꯏꯗ ꯂꯦꯛꯊꯔꯛꯂꯤ꯫ ꯅꯤꯃꯥꯏꯅ ꯄꯨꯔꯛꯂꯤꯕ ꯊꯥꯎꯃꯩꯗꯨꯅ ꯁꯤꯡ ꯂꯩꯔꯤꯕ ꯆꯥꯛꯈꯨꯝꯒꯤ ꯂꯩꯔꯪ ꯃꯐꯝ ꯑꯣꯏꯕꯅ ꯊꯥꯎꯃꯩꯗꯨꯒꯤ ꯊꯥꯎꯅ ꯁꯤꯡꯖꯥ ꯑꯀꯪꯕꯗꯨꯗ ꯇꯥꯁꯤꯟꯈꯤꯕ ꯑꯣꯏꯕꯅ ꯂꯩꯔꯤꯕꯁꯤꯡꯗꯨ ꯃꯩꯆꯥꯛ ꯀꯟꯈꯠꯂꯛꯏ꯫ ꯃꯩꯆꯥꯛ ꯐꯅ ꯑꯁꯨꯝ ꯑꯁꯨꯝ ꯆꯥꯛꯂꯛꯄꯅ ꯌꯨꯝꯗꯨ ꯃꯩꯅ ꯋꯥꯏꯅ ꯆꯥꯛꯂꯛꯂꯤ꯫ ꯉꯥꯏꯍꯥꯛꯀꯤ ꯃꯇꯨꯡꯗꯗꯤ ꯃꯥꯂꯦꯝꯒꯤ ꯃꯌꯨꯝꯗꯨ ꯃꯩꯅ ꯃꯄꯨꯡ ꯐꯥꯅ ꯆꯥꯛꯂꯛꯂꯤ꯫ ꯑꯆꯧ ꯋꯥꯈꯜ ꯇꯥꯔꯛꯇꯨꯅ "ꯃꯩ ꯆꯥꯛꯂꯦ, ꯀꯟꯕꯤꯌꯨ" ꯍꯥꯏꯗꯨꯅ ꯍꯧꯅ ꯍꯧꯅ ꯂꯥꯎꯔꯤ꯫ ꯑꯗꯨꯕꯨ ꯈꯣꯟꯖꯦꯜꯗꯨꯗꯤ ꯀꯅꯥꯁꯨ ꯇꯥꯕ ꯐꯪꯂꯝꯗꯦ꯫ ꯁꯨꯝꯅ ꯑꯍꯤꯡꯗꯨꯗ ꯌꯨꯝꯗꯨꯒꯤ ꯃꯅꯨꯡꯗ ꯁꯤꯕ ꯃꯥꯂꯦꯝꯒꯤ ꯍꯛꯆꯥꯡ ꯌꯥꯎꯅ ꯃꯈꯣꯏ ꯃꯄꯥ ꯃꯆꯥ ꯃꯩꯅ ꯇꯨꯝꯅ ꯆꯥꯛꯇꯨꯅ ꯁꯤꯈꯤ꯫ ꯅꯣꯡ ꯃꯄꯨꯡ ꯐꯥꯅ ꯉꯥꯜꯂꯛꯂꯕꯗ ꯂꯩꯔꯛꯇꯨꯗ ꯍꯛꯆꯥꯡ ꯁꯥꯖꯦꯜ ꯇꯧꯕ ꯊꯣꯛꯅꯔꯛꯄ ꯃꯤꯑꯣꯏ ꯈꯔꯅ ꯌꯨꯝ ꯃꯩ ꯆꯥꯛꯈꯤꯕꯒꯤ ꯃꯩꯈꯨ ꯀꯥꯗꯨꯅ ꯂꯩꯕꯗꯨ ꯎꯕꯗ ꯎꯔꯤꯔꯩꯒꯤ ꯃꯌꯨꯝ ꯇꯝꯅ ꯈꯨꯟꯖꯥ ꯃꯤꯌꯥꯝ ꯂꯥꯛꯇꯨꯅ ꯃꯥꯡꯒꯣꯜꯗ ꯂꯦꯞꯇꯨꯅ ꯀꯧꯔꯤ꯫ ꯎꯔꯤꯔꯩ ꯃꯈꯣꯡ ꯅꯥꯝꯃ ꯁꯤꯡ ꯁꯤꯡꯗꯨꯅ ꯊꯣꯛꯂꯛꯂꯤ꯫ "ꯃꯌꯥꯝ ꯀꯩꯗꯧꯕ ꯌꯥꯎꯔꯒꯦ?" ꯑꯍꯜ ꯑꯃꯅ, "ꯏꯕꯦꯝꯃ, ꯅꯪꯗꯤ ꯈꯪꯗꯕ꯭ꯔꯥ? ꯅꯣꯏꯒꯤ ꯌꯨꯝꯊꯪꯅꯕ ꯅꯕꯨꯡꯒꯤ ꯌꯨꯝ ꯃꯩ ꯆꯥꯛꯂꯤꯕꯁꯦ꯫ ꯑꯗꯨꯒ ꯑꯩꯈꯣꯏꯅ ꯆꯪꯂꯛꯄꯗ ꯅꯣꯏꯒꯤ ꯏꯪꯈꯣꯜ ꯃꯇꯣꯟꯁꯤꯗ ꯃꯤ ꯑꯁꯤꯕ ꯍꯥꯞꯄ ꯌꯥꯕ ꯀꯨ ꯆꯜꯂꯒ ꯂꯩꯔꯤꯕꯁꯤꯅ ꯀꯩꯒꯤꯅꯣ? ꯀꯅꯥ ꯂꯩꯇꯕ ꯌꯥꯎꯔꯒꯦꯅꯦ? ꯅꯅꯝꯃ ꯊꯝꯕꯥꯜ ꯑꯃꯗꯤ ꯃꯆꯥꯁꯤꯡꯗꯨꯅ ꯀꯔꯥꯏ ꯆꯠꯈ꯭ꯔꯕ? ꯅꯄꯨꯔꯣꯏꯕ ꯅꯤꯃꯥꯏ ꯀꯧꯊꯣꯔꯛꯎ, ꯋꯥꯔꯤ ꯁꯥꯒꯦ꯫" ꯎꯔꯤꯔꯩ ꯉꯥꯏꯍꯥꯛꯇꯤ ꯈꯨꯝꯐꯝ ꯈꯪꯗꯦ꯫ ꯋꯥ ꯑꯃꯠꯇ ꯀꯥꯡꯗ ꯂꯩꯔꯤ꯫ ꯑꯍꯜꯗꯨꯅ, "ꯎꯔꯤꯔꯩ, ꯅꯪꯉꯣꯟꯗꯅꯤ ꯑꯩꯅ ꯍꯥꯏꯁꯦ꯫ ꯀꯩꯗꯧꯔꯦ ꯇꯨꯃꯤꯟ ꯂꯩꯔꯕꯗꯤ?" ꯎꯔꯤꯔꯩ ꯋꯥ ꯑꯃꯠꯇ ꯍꯥꯏꯔꯝꯗ ꯂꯤꯡꯖꯦꯜ ꯍꯣꯏꯒꯤ ꯌꯨꯝ ꯃꯩ ꯆꯥꯛꯐꯝ ꯑꯗꯨ ꯇꯝꯅ ꯂꯥꯛꯇꯨꯅ ꯌꯦꯡꯂꯤ꯫ ꯑꯁꯤꯕ ꯍꯛꯆꯥꯡ ꯑꯍꯨꯝ ꯇꯣꯉꯥꯟ ꯇꯣꯉꯥꯟ ꯃꯩꯅ ꯆꯥꯛꯈꯤꯕꯒꯤ ꯀꯥꯔꯒ ꯂꯩꯔꯤꯕꯗꯨ ꯌꯦꯡꯂꯒ ꯍꯤꯛꯅ ꯍꯤꯛꯅ ꯀꯞꯂꯤ꯫ ꯎꯔꯤꯔꯩ ꯃꯄꯨꯛꯅꯤꯡꯗ ꯈꯜꯂꯤ, "ꯑꯩꯅ ꯈꯨꯝꯗꯣꯏ ꯄꯥꯎꯈꯨꯝꯁꯤ ꯀꯩꯅꯣ? ꯈꯨꯝꯐꯝ ꯂꯩꯇ꯭ꯔꯦ꯫ ꯑꯗꯨꯅ ꯑꯩ ꯋꯥꯟꯊ ꯁꯤꯟꯅꯔꯒꯦ꯫" ꯁꯨꯝꯅ ꯎꯔꯤꯔꯩ ꯋꯥꯟꯊꯔꯛꯄꯗꯒꯤ ꯈꯨꯜꯗꯨꯒꯤ ꯅꯨꯄꯤ ꯅꯍꯥ ꯈꯔ ꯆꯪꯗꯨꯅ ꯃꯌꯨꯝ ꯇꯝꯅ ꯎꯔꯤꯔꯩꯕꯨ ꯁꯥꯎꯗꯨꯅ ꯄꯨꯔꯒ ꯆꯪꯈꯤ꯫ ꯑꯍꯜꯗꯨꯅ, "ꯐꯔꯦ, ꯃꯈꯣꯏꯒꯤꯁꯦ ꯃꯅꯨꯡꯗ ꯋꯥ ꯑꯃꯗꯤ ꯂꯩꯔꯝꯒꯅꯤ ꯈꯜꯂꯤ꯫ ꯃꯇꯧ ꯀꯔꯝꯅ ꯁꯤꯈꯤꯕ ꯍꯥꯏꯕꯗꯨ ꯑꯁꯤꯕ ꯑꯍꯨꯝꯁꯦ ꯃꯤꯌꯥꯝ ꯆꯪꯗꯨꯅ ꯄꯣꯠꯂꯣꯏꯅꯕ ꯇꯧꯁꯤ꯫ ꯎꯔꯤꯔꯩ ꯋꯥꯈꯜ ꯇꯥꯔꯛꯂꯒ ꯋꯥ ꯍꯪꯂꯁꯤ꯫" ꯁꯨꯝꯅ ꯅꯨꯃꯤꯠꯇꯨꯗ ꯃꯤꯌꯥꯝ ꯆꯪꯗꯨꯅ ꯁꯤꯕ ꯍꯛꯆꯥꯡ ꯑꯍꯨꯝꯗꯨ ꯃꯄꯨꯡ ꯃꯔꯩ ꯐꯥꯅ ꯄꯣꯠꯂꯣꯏꯈꯤ꯫ ꯃꯇꯝꯗꯤ ꯍꯧꯖꯤꯟꯈꯤꯕ ꯈꯪꯍꯧꯗꯦ꯫ ꯄꯣꯠꯂꯣꯏꯕ ꯂꯣꯏꯔꯛꯄꯗ ꯅꯨꯡꯊꯤꯜꯒꯤ ꯃꯇꯝ ꯑꯣꯏꯈꯤꯕ꯫ ꯎꯔꯤꯔꯩ ꯋꯥꯈꯜ ꯇꯥꯔꯛꯇꯨꯅ ꯃꯥꯡꯒꯣꯜꯗꯨꯗ ꯈꯨꯜꯒꯤ ꯃꯤꯑꯣꯏꯁꯤꯡꯗꯨꯒ ꯄꯨꯟꯅ ꯐꯝꯂꯤ꯫ ꯑꯍꯜꯗꯨꯅ, "ꯏꯕꯦꯝꯃ, ꯅꯪ ꯀꯩꯁꯨ ꯇꯧꯗ꯭ꯔꯦꯀꯣ? ꯈꯨꯔꯥ, ꯅꯪꯉꯣꯟꯗ ꯋꯥ ꯍꯪꯒꯦ꯫ ꯃꯇꯧ ꯀꯔꯝꯅ ꯌꯨꯝꯁꯦ ꯃꯩꯅ ꯆꯥꯛꯈꯤꯕꯅꯣ? ꯂꯩꯈꯤꯗꯕ ꯃꯤꯑꯣꯏꯁꯤꯡꯁꯤꯗꯤ ꯅꯤꯄꯥꯒꯤ ꯁꯕꯥꯟ ꯃꯥꯜꯂꯤ꯫ ꯅꯪꯅ ꯈꯪꯕ ꯈꯔ ꯃꯌꯦꯛ ꯁꯦꯡꯅ ꯍꯥꯏꯌꯨ꯫" ꯎꯔꯤꯔꯩꯅ, "ꯆꯨꯝꯃꯤ ꯈꯨꯔꯥ, ꯂꯩꯈꯤꯗꯕ ꯅꯤꯄꯥ ꯑꯍꯨꯝꯁꯦ ꯑꯩꯒꯤ ꯏꯄꯨꯔꯣꯏꯕ ꯑꯃꯗꯤ ꯏꯆꯥ ꯅꯤꯄꯥ ꯑꯆꯧꯕ ꯃꯥꯂꯦꯝ, ꯃꯈꯣꯏ ꯑꯍꯨꯝꯅꯤ꯫ ꯃꯥꯂꯦꯝ ꯃꯁꯥ ꯉꯝꯗꯅ ꯂꯩꯔꯛꯄ ꯀꯨꯏꯔꯦ꯫ ꯃꯔꯥꯏꯕꯛ ꯊꯤꯔꯕꯤ ꯑꯩꯒꯤ ꯏꯃꯧ ꯂꯤꯡꯖꯦꯜꯅ ꯏꯟ ꯑꯃ ꯊꯤꯕ ꯆꯠꯈꯤꯕꯗꯒꯤ ꯍꯜꯂꯛꯇꯕ ꯍꯞꯇꯥ ꯑꯃ ꯐꯥꯔꯦ꯫" ꯑꯍꯜꯗꯨꯅ, "ꯅꯪꯒꯤ ꯅꯆꯥꯅꯤꯄꯥ ꯏꯉꯣꯕꯤꯅ ꯀꯔꯥꯏ ꯆꯠꯈ꯭ꯔꯕ? ꯃꯥꯗꯤ ꯂꯩꯐꯝ ꯊꯣꯛꯏ, ꯂꯩꯕ ꯎꯗꯦ꯫" ꯎꯔꯤꯔꯩꯅ, "ꯏꯉꯣꯕꯤꯁꯨ ꯀꯨꯏꯔꯦ ꯂꯪꯐꯩꯗ ꯊꯕꯛ ꯁꯨꯕ ꯆꯠꯈꯤꯕ꯫" ꯑꯍꯜꯅ, "ꯐꯔꯦ, ꯐꯔꯦ, ꯍꯧꯖꯤꯛꯇꯤ ꯄꯣꯠꯂꯣꯏꯕꯁꯨ ꯃꯄꯨꯡ ꯐꯥꯅ ꯂꯣꯏꯔꯕꯅꯤꯅ ꯅꯨꯄꯤ ꯅꯍꯥ ꯅꯈꯣꯏ ꯈꯔ ꯏꯕꯦꯝꯃ ꯎꯔꯤꯔꯩ ꯍꯣꯏꯗ ꯀꯩꯅꯣ ꯇꯥꯊꯣꯛ ꯇꯥꯁꯤꯟ ꯇꯧꯗꯅ ꯆꯣꯔꯥ ꯂꯣꯏꯗ꯭ꯔꯤ ꯐꯥꯎꯕꯗꯤ ꯂꯩꯃꯤꯟꯅꯔꯣ꯫ ꯁꯨꯝꯅ ꯊꯥꯕꯨꯝ ꯑꯃꯒꯤ ꯃꯇꯨꯡꯗ ꯅꯣꯡꯃ ꯀꯨꯜꯂꯅ ꯂꯥꯏꯃꯤꯠ ꯊꯥꯗꯨꯅ ꯀꯨꯞꯊꯅ ꯌꯦꯡꯂꯛꯄ ꯃꯇꯝꯗ ꯂꯤꯡꯖꯦꯜꯒꯤ ꯂꯩꯐꯝ ꯈꯪꯕ ꯉꯝꯂꯛꯄꯗꯒꯤ ꯏꯉꯣꯕꯤ ꯊꯝꯕꯥꯜꯕꯨ ꯄꯨꯗꯨꯅ ꯂꯤꯡꯖꯦꯜꯒꯤ ꯂꯩꯐꯝ ꯇꯝꯅ ꯂꯥꯛꯏ꯫ ꯊꯝꯕꯥꯜꯁꯨ ꯍꯧꯖꯤꯛꯇꯤ ꯋꯥꯈꯜ ꯃꯄꯨꯡ ꯐꯥꯅ ꯇꯥꯕ ꯍꯥꯏꯕꯗꯨ ꯑꯣꯏꯔꯤ꯫ ꯁꯨꯝ ꯁꯨꯝ ꯂꯥꯛꯄꯅ ꯄꯨꯡ ꯈꯔꯒꯤ ꯃꯇꯨꯡꯗ ꯂꯤꯡꯖꯦꯜꯒꯤ ꯂꯩꯐꯝ ꯌꯧꯔꯛꯇꯨꯅ ꯃꯥꯡꯒꯣꯜꯗꯨꯗ ꯐꯝꯂꯤꯕꯤ ꯑꯍꯜꯒꯤ ꯃꯇꯝ ꯑꯣꯏꯔꯕꯤ ꯑꯁꯪꯕꯤ ꯌꯦꯡꯅ ꯊꯝꯕꯥꯜꯅ, "ꯏꯆꯦ, ꯀꯩꯅꯣꯝꯇ ꯍꯪꯖꯒꯦ꯫ ꯌꯨꯝꯁꯤꯗ ꯂꯤꯡꯖꯦꯜ ꯀꯧꯕꯤ ꯅꯨꯄꯤ ꯃꯆꯥ ꯑꯃꯒ ꯂꯩꯕ꯭ꯔꯥ?" ꯑꯁꯪꯕꯤꯅ, "ꯂꯥꯛꯂꯤꯕ ꯅꯪꯕꯨ ꯀꯅꯥꯅꯣ? ꯀꯥꯈꯠꯂꯛꯎ꯫ ꯃꯥꯡꯒꯣꯜꯁꯤꯗ, ꯐꯤꯗꯥꯁꯤꯗ ꯐꯝꯃꯨ꯫" ꯊꯝꯕꯥꯜꯅ, "ꯏꯆꯦ, ꯑꯩ ꯂꯤꯡꯖꯦꯜꯒꯤ ꯃꯃꯥꯅꯤ꯫" ꯃꯇꯝꯗꯨꯗ ꯂꯤꯡꯖꯦꯜ ꯏꯃꯨꯡꯗꯒꯤ ꯊꯣꯛꯂꯛꯄꯗ ꯇꯥꯟ ꯆꯥꯅ ꯃꯃꯥ ꯑꯃꯗꯤ ꯏꯉꯣꯕꯤ ꯂꯥꯛꯄ ꯎꯕꯗ ꯑꯉꯛꯄ ꯐꯥꯎꯏ꯫ ꯂꯤꯡꯖꯦꯜ ꯃꯃꯥꯒꯤ ꯍꯣꯡꯂꯝꯂꯤꯕ ꯐꯤꯕꯝꯗꯨ ꯎꯕꯗ ꯃꯃꯥꯕꯨ ꯀꯣꯟꯁꯤꯟꯗꯨꯅ ꯀꯞꯂꯤ꯫ ꯊꯝꯕꯥꯜꯅ, "ꯀꯞꯀꯅꯨ ꯏꯆꯥ ꯇꯣꯝꯕꯤ, ꯍꯧꯖꯤꯛꯇꯤ ꯅꯕꯨꯡ ꯏꯉꯣꯕꯤꯒꯤ ꯃꯄꯥꯜꯗꯒꯤ ꯏꯃꯥ ꯋꯥꯈꯜ ꯇꯥꯔꯦ꯫ ꯃꯇꯝ ꯆꯪꯅ ꯅꯕꯨꯡꯁꯤꯅ ꯑꯩꯕꯨ ꯑꯃꯥꯏꯕ ꯀꯨꯜꯂꯒꯤ ꯃꯌꯨꯝꯗ ꯊꯝꯗꯨꯅ ꯂꯥꯌꯦꯡꯕꯤꯕꯗꯒꯤ ꯁꯤꯒꯤ ꯐꯤꯕꯝꯁꯤ ꯌꯧꯔꯛꯂꯤꯕꯅꯤ꯫" ꯑꯁꯪꯕꯤꯅ, "ꯉꯁꯤꯒꯤ ꯅꯨꯃꯤꯠꯁꯦ ꯌꯥꯝꯅ ꯅꯨꯡꯉꯥꯏꯕ ꯅꯨꯃꯤꯠ ꯑꯃ ꯑꯣꯏꯔꯦ꯫ ꯏꯁꯨꯒꯤ ꯑꯋꯥꯕ ꯂꯥꯏꯅꯤꯡꯊꯧ ꯃꯥꯅ ꯎꯕꯤꯗꯨꯅ ꯅꯃꯥ ꯅꯆꯥ ꯑꯃꯨꯛ ꯊꯦꯡꯅꯍꯜꯂꯤ꯫" ꯏꯉꯣꯕꯤꯅ, "ꯑꯗꯨꯗꯤ ꯏꯅꯦ, ꯂꯤꯡꯖꯦꯜꯒ ꯄꯨꯟꯅ ꯂꯩꯕꯤꯍꯧꯈꯣ꯫ ꯑꯩ ꯌꯨꯝꯗ ꯍꯟꯖꯤꯟꯗꯕꯁꯨ ꯀꯨꯏꯔꯦ꯫ ꯌꯨꯝ ꯐꯥꯎꯕꯗꯪ ꯌꯧꯖꯔꯨꯈꯤꯒꯦ꯫" ꯊꯝꯕꯥꯜꯅ, "ꯏꯉꯣꯕꯤ, ꯏꯅꯦꯒꯤ ꯌꯨꯝꯗꯣ ꯅꯪꯅ ꯈꯔ ꯁꯤꯠ ꯁꯦꯡꯉꯝꯃꯨꯀꯣ꯫" ꯏꯉꯣꯕꯤꯅ, "ꯍꯣꯏ ꯏꯅꯦ꯫ ꯂꯤꯡꯖꯦꯜ, ꯅꯕꯨꯡ ꯑꯃꯨꯛ ꯆꯠꯂꯒꯦꯀꯣ꯫ ꯑꯕꯣ, ꯑꯩ ꯑꯃꯨꯛ ꯌꯧꯔꯨꯈꯤꯒꯦ꯫" ꯑꯁꯪꯕꯤꯅ, "ꯆꯠꯂꯣ, ꯆꯠꯂꯣ꯫" ꯁꯨꯝꯅ ꯏꯉꯣꯕꯤ ꯉꯥꯏꯍꯥꯛꯀꯤ ꯃꯇꯨꯡ ꯃꯌꯨꯝ ꯌꯧꯔꯛꯂꯤ꯫ ꯂꯤꯡꯖꯦꯜ ꯍꯣꯏꯒꯤ ꯌꯨꯝ ꯏꯍꯥꯡ ꯍꯥꯡꯅ ꯂꯩꯔꯝꯂꯤꯕꯗꯨ ꯎꯕꯗ ꯉꯛꯅ ꯌꯦꯡꯂꯝꯂꯒ ꯏꯃꯨꯡꯗ ꯃꯃꯥꯕꯨ ꯀꯧ ꯀꯧꯗꯨꯅ ꯆꯪꯉꯛꯂꯤ꯫ ꯃꯃꯥꯒꯤ ꯀꯥ ꯌꯧꯔꯛꯄꯗ ꯃꯃꯥ ꯍꯤꯞꯇꯨꯅ ꯂꯩꯔꯝꯂꯤꯕꯗꯨ ꯎꯕꯗ ꯑꯀꯤꯕ ꯐꯥꯎꯅ ꯏꯉꯣꯕꯤꯅ, "ꯏꯃꯥ, ꯀꯩꯗꯧꯔꯦ? ꯅꯃꯥꯏ ꯅꯃꯤꯠꯇꯨ ꯏꯁꯤꯡ ꯍꯥꯜꯂꯤꯁꯤꯕꯣ?" ꯎꯔꯤꯔꯩꯅ, "ꯅꯪ ꯍꯜꯂꯛꯄ ꯏꯃꯥ ꯋꯥꯅ ꯉꯥꯏꯔꯝꯂꯤꯕꯅꯤ꯫ ꯃꯁꯤꯅꯤ ꯑꯩꯅ ꯇꯧꯖꯔꯨꯕ ꯐꯠꯇꯕ ꯊꯕꯛꯁꯤꯡꯗꯨꯒꯤ ꯃꯍꯩ꯫" ꯏꯉꯣꯕꯤꯅ, "ꯇꯥꯆꯧꯒ ꯄꯥꯕꯒꯗꯤ ꯀꯗꯥꯏ ꯆꯠꯈ꯭ꯔꯕꯣ?" ꯎꯔꯤꯔꯩꯅ, "ꯆꯠꯈ꯭ꯔꯦ ꯃꯈꯣꯏ ꯑꯅꯤꯁꯨ꯫ ꯃꯤꯒꯤ ꯃꯥꯡꯅꯕ ꯇꯧꯔꯕꯗꯤ ꯏꯁꯥꯁꯨ ꯂꯩꯈꯥ ꯇꯥꯅ ꯃꯥꯡꯏ ꯍꯥꯏꯕ ꯄꯔꯥ ꯑꯃꯗꯤ ꯇꯝꯕꯤꯔꯝꯂꯦ꯫" ꯏꯉꯣꯕꯤꯅ, "ꯏꯃꯥ, ꯑꯩ ꯋꯥꯈꯜ ꯇꯥꯕ ꯉꯝꯗ꯭ꯔꯦ꯫" ꯎꯔꯤꯔꯩꯅ, "ꯃꯥꯂꯦꯝꯒꯤ ꯍꯛꯆꯥꯡ ꯊꯨꯝꯖꯤꯟꯅꯕ ꯑꯍꯤꯡꯒꯤ ꯃꯇꯝꯗꯨꯗ ꯅꯪꯒꯤ ꯇꯥꯆꯧꯒ ꯅꯪꯒꯤ ꯄꯥꯕꯒꯅ ꯂꯤꯡꯖꯦꯜ ꯍꯣꯏꯒꯤ ꯃꯌꯨꯝꯗ ꯆꯠꯈꯤꯕꯅꯤ꯫ ꯑꯩꯗꯤ ꯏꯁꯥ ꯅꯨꯡꯉꯥꯏꯇꯦ ꯍꯥꯏꯗꯨꯅ ꯇꯨꯝꯕ ꯑꯗꯨꯝ ꯆꯪꯉꯤ꯫ ꯅꯣꯡꯉꯥꯜꯂꯛꯄꯗ ꯌꯨꯝ ꯃꯩ ꯆꯥꯛꯇꯨꯅ ꯂꯩꯔꯝꯃꯤ꯫ ꯃꯩ ꯆꯥꯛꯄꯗꯨꯗ ꯅꯪꯒꯤ ꯄꯥꯕ ꯑꯃꯗꯤ ꯇꯥꯆꯧ ꯃꯥꯂꯦꯝ ꯃꯈꯣꯏ ꯑꯍꯨꯝ ꯌꯥꯎꯔꯒ ꯂꯩꯔꯝꯃꯤ꯫ ꯍꯧꯖꯤꯛꯇꯤ ꯏꯃꯥꯒꯤꯁꯨ ꯃꯇꯝ ꯂꯣꯏꯔꯦ꯫ ꯀꯩꯗꯧꯅꯨꯡꯗ ꯃꯤꯒꯤ ꯃꯥꯡꯅꯕ ꯇꯧꯒꯦ ꯈꯜꯂꯨꯅꯨ꯫ ꯉꯥꯏꯍꯥꯛꯀꯤ ꯅꯨꯡꯉꯥꯏꯕꯗꯤ ꯌꯥꯏ, ꯄꯣꯠꯂꯣꯏꯗꯗꯤ ꯑꯋꯥꯕ ꯃꯥꯌꯣꯛꯅꯒꯦꯇꯅꯤ꯫ ꯃꯥꯂꯦꯝ ꯑꯉꯥꯡ ꯑꯣꯏꯔꯤꯉꯩꯗ ꯅꯦꯆꯥꯎꯕꯤ ꯍꯥꯏꯗꯨꯅ ꯑꯩꯒꯤ ꯅꯥꯛꯇ ꯂꯩꯔꯛꯈꯤ꯫ ꯑꯩꯒꯤ ꯏꯕꯨꯡꯕꯨꯁꯨ ꯑꯩꯅ ꯄꯣꯠꯁꯦꯝ ꯇꯧꯗꯨꯅ ꯊꯋꯥꯏ ꯁꯠꯅ ꯍꯥꯠꯈꯤ꯫ ꯅꯣꯡꯃ ꯏꯕꯨꯡ ꯁꯤꯕꯒꯤ ꯃꯔꯝꯗ ꯅꯄꯥꯒ ꯑꯩꯒ ꯂꯣꯟꯅ ꯋꯥꯔꯤ ꯁꯥꯟꯅꯈꯤ꯫ ꯃꯇꯝꯗꯨꯗ ꯃꯥꯂꯦꯝ ꯂꯥꯛꯄꯗꯨ ꯈꯪꯍꯧꯗ꯭ꯔꯦ꯫ ꯃꯥꯂꯦꯝꯅ ꯑꯔꯣꯟꯕ ꯋꯥꯔꯤ ꯇꯥꯈ꯭ꯔꯦ ꯈꯪꯂꯛꯄꯗꯒꯤ ꯃꯥꯂꯦꯝꯒꯤ ꯂꯥꯌꯦꯡ ꯄꯨꯝꯕ ꯐꯥꯖꯤꯟꯅꯕ ꯑꯀꯟꯕ ꯃꯍꯩ ꯇꯧꯈꯤ꯫ ꯃꯥꯕꯨ ꯁꯣꯏꯅꯥꯏꯍꯟꯈꯤ꯫ ꯑꯗꯨꯗꯁꯨ ꯄꯦꯜꯂꯛꯇ꯭ꯔꯗꯅ ꯑꯩꯒꯤ ꯏꯅꯝꯃꯕꯨ ꯑꯃꯨꯛ ꯉꯥꯎꯍꯟꯈꯤ꯫ ꯂꯣꯏꯕ ꯅꯥꯏꯗꯕ ꯑꯋꯥꯕ ꯀꯌꯥ ꯄꯤꯗꯨꯅ ꯑꯩꯅ ꯀꯂꯛ ꯄꯦꯟꯅ ꯍꯔꯥꯎꯖꯈꯤ꯫ ꯃꯗꯨꯒꯤ ꯃꯍꯩꯅꯤ ꯉꯁꯤ ꯑꯩꯅ ꯐꯪꯂꯤꯕ꯫ ꯏꯉꯣꯕꯤ, ꯏꯃꯥ ꯏꯁꯤꯡ ꯌꯥꯝꯅ ꯈꯧꯔꯥꯡꯉꯤ, ꯏꯁꯤꯡ ꯈꯤꯇ ꯊꯛꯀꯦ꯫ ꯏꯉꯣꯕꯤ ꯆꯥꯛꯈꯨꯝ ꯆꯪꯂꯦ ꯍꯥꯏꯔꯒ ꯏꯁꯤꯡ ꯄꯨꯔꯛꯇꯨꯅ ꯃꯃꯥꯗ ꯏꯜꯂꯤ꯫ ꯃꯇꯝ ꯀꯨꯏꯅ ꯆꯥꯗ ꯊꯛꯇꯅ ꯂꯩꯔꯛꯄꯒꯤ ꯏꯁꯤꯡ ꯊꯛꯄꯗ ꯍꯥꯒꯠꯂꯛꯇꯨꯅ ꯂꯣꯛ ꯀꯥꯡꯈꯨ ꯀꯥꯡꯈꯨ ꯈꯨꯔꯤ꯫ ꯃꯃꯤꯠꯇꯒꯤ ꯃꯄꯤ ꯇꯥꯅ ꯉꯥꯏꯍꯥꯛ ꯑꯗꯨꯝꯅ ꯋꯥꯅ ꯂꯣꯛ ꯈꯨꯔꯝꯂꯒ ꯃꯁꯥꯗꯨ ꯂꯣꯡꯅ ꯍꯥꯏꯊꯔꯛꯏ꯫ ꯏꯉꯣꯕꯤ ꯃꯃꯥꯅ ꯑꯗꯨꯝꯅ ꯇꯧꯈꯤꯕꯗꯨꯗ ꯈꯨꯗꯥꯡ ꯃꯤꯍꯨꯜ ꯌꯦꯡꯂꯨꯕ ꯃꯇꯝꯗꯗꯤ ꯑꯔꯣꯏꯕ ꯑꯗꯨꯝ ꯑꯣꯏꯈ꯭ꯔꯦ ꯍꯥꯏꯕꯗꯨ ꯈꯪꯂꯦ꯫ ꯏꯉꯣꯕꯤꯅ, "ꯏꯃꯥꯅꯤ ꯍꯥꯏꯕꯒꯤ ꯅꯨꯡꯉꯥꯏꯇꯕꯗꯤ ꯐꯥꯎꯏ, ꯑꯗꯨꯕꯨ ꯅꯪꯅ ꯇꯧꯕ ꯅꯪꯅ ꯐꯪꯖꯕꯅꯤ꯫ ꯃꯁꯤꯗꯤ ꯀꯅꯥꯅꯁꯨ ꯀꯟꯕ ꯉꯝꯂꯣꯏ꯫ ꯁꯨꯝꯅ ꯎꯔꯤꯔꯩ ꯑꯔꯣꯏꯕꯗꯨꯃꯛ ꯑꯣꯏꯈ꯭ꯔꯦ꯫ ꯈꯨꯜꯒꯤ ꯃꯤꯌꯥꯝ ꯆꯪꯗꯨꯅ ꯁꯣꯔꯥꯠꯇꯨꯁꯨ ꯃꯄꯨꯡ ꯐꯥꯅ ꯂꯣꯏꯁꯤꯟꯈꯤ꯫ ꯃꯃꯥ ꯃꯄꯥꯅ ꯍꯤꯡꯂꯤꯉꯩ ꯃꯇꯝꯗ ꯁꯤꯖꯤꯟꯅꯔꯝꯕ ꯂꯥꯏꯒꯤ ꯑꯣꯏꯕ ꯄꯣꯠꯂꯝꯁꯤꯡꯗꯨꯁꯨ ꯃꯈꯣꯏꯒꯤ ꯏꯪꯈꯣꯜ ꯃꯇꯣꯟꯗ ꯃꯥꯂꯦꯝ ꯐꯨꯝꯅꯕ ꯇꯧꯔꯝꯕ ꯀꯣꯝꯗꯨꯗ ꯄꯣꯠꯂꯝꯁꯤꯡꯗꯨ ꯊꯥꯗꯗꯨꯅ ꯐꯨꯝꯖꯤꯜꯂꯤ꯫ ꯃꯇꯝ ꯈꯔꯒꯤ ꯃꯇꯨꯡꯗ ꯂꯤꯡꯖꯦꯜ ꯊꯝꯕꯥꯜ ꯃꯌꯨꯝ ꯍꯜꯂꯛꯄꯗ ꯌꯨꯝꯗꯨ ꯏꯍꯥꯡ ꯍꯥꯡꯅ ꯂꯩꯔꯝꯕꯗꯨ ꯎꯕꯗ ꯏꯉꯣꯕꯤ ꯀꯧꯗꯨꯅ ꯍꯪꯉꯤ꯫ ꯏꯉꯣꯕꯤ ꯊꯣꯛꯈꯤꯕ ꯑꯣꯏꯈꯤꯕ ꯊꯧꯗꯣꯛ ꯄꯨꯝꯕ ꯃꯌꯦꯛ ꯁꯦꯡꯅ ꯇꯝꯂꯤ꯫ ꯏꯉꯣꯕꯤꯅ, "ꯏꯅꯦ, ꯍꯧꯖꯤꯛꯇꯤ ꯏꯆꯟꯒ ꯄꯨꯟꯅ ꯑꯩꯒꯤ ꯌꯨꯝꯗ ꯂꯩꯔꯁꯤ꯫ ꯑꯩꯒꯤꯅꯤ ꯍꯥꯏꯕꯗ ꯀꯅꯥꯁꯨ ꯂꯩꯇ꯭ꯔꯤ꯫ ꯏꯅꯦꯅ ꯏꯃꯥ ꯁꯛꯅ ꯅꯥꯎꯀꯣꯟꯕꯤꯌꯨ꯫" ꯊꯝꯕꯥꯜꯅ, "ꯏꯉꯣꯕꯤ, ꯍꯧꯈꯤꯕꯅ ꯍꯧꯈ꯭ꯔꯕꯁꯨ ꯍꯧꯖꯤꯛꯇꯤ ꯏꯆꯥ ꯁꯛꯅ ꯏꯅꯦ ꯅꯪꯕꯨ ꯉꯁꯤꯗꯒꯤ ꯏꯆꯥ ꯁꯛꯅ ꯏꯅꯦꯅ ꯅꯪ ꯑꯃꯗꯤ ꯅꯆꯟꯕꯨ ꯉꯁꯤꯗꯒꯤ ꯄꯨꯟꯅ ꯌꯨꯝꯁꯤꯗ ꯅꯨꯡꯉꯥꯏꯅ ꯂꯩꯊꯣꯛꯄ ꯍꯥꯏꯕꯗꯨꯅꯤꯀꯣ ꯏꯕꯨꯡꯉꯣ꯫" ꯁꯨꯝꯅ ꯃꯈꯣꯏ ꯌꯨꯝ ꯑꯗꯨꯗ ꯄꯨꯟꯅ ꯂꯩꯃꯤꯟꯅꯗꯨꯅ ꯂꯤꯡꯖꯦꯜꯕꯨ ꯃꯆꯜ ꯁꯛꯅ, ꯊꯝꯕꯥꯜꯕꯨ ꯃꯃꯥꯃꯛꯅꯤ ꯁꯛꯅ ꯏꯉꯣꯕꯤꯅ ꯀꯣꯟꯕꯤꯗꯨꯅ ꯂꯩꯈꯤ꯫ ꯅꯨꯡꯉꯥꯏꯅꯁꯨ ꯄꯥꯟꯈꯤ꯫ ꯃꯇꯥꯡ ꯑꯁꯤꯗ ꯃꯤꯔꯦꯜ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯋꯥꯔꯤꯁꯤ ꯇꯥꯕꯤꯔꯕ ꯃꯇꯨꯡꯗ ꯑꯗꯣꯝꯒꯤ ꯃꯣꯠ ꯀꯃꯦꯟꯗ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫